ꯄ꯭ꯔꯚꯨ ꯖꯤꯁꯨ ꯈ꯭ꯔꯤꯁꯇꯒꯤ ꯃꯤꯡꯗ, ꯃꯤꯡꯂꯦꯟꯗ ꯏꯀꯥꯏ ꯈꯨꯝꯅꯖꯔꯤ꯫ ꯂꯣꯏꯅꯅ ꯌꯥꯏꯐ ꯃꯪꯒꯣꯜꯁꯨ ꯅꯤꯖꯔꯤ ꯑꯗꯣꯝꯁꯤꯡꯒꯤꯗꯃꯛꯇ꯫ ꯑꯗꯣꯝ ꯄꯨꯝꯅꯃꯛꯄꯨ, ꯌꯦꯡꯕꯤꯔꯤꯕ ꯑꯗꯣꯝ ꯄꯨꯝꯅꯃꯛꯄꯨ ꯐꯠꯇꯕꯗꯒꯤ, ꯃꯅꯨꯡ ꯃꯇꯝ ꯆꯥꯗꯅ ꯑꯁꯤ ꯑꯅꯥꯕ ꯊꯣꯛꯀꯗꯧꯕꯗꯒꯤ, ꯑꯊꯦꯝꯕꯗꯒꯤ, ꯗꯤꯌꯥꯕꯣꯜꯒꯤ, ꯁꯩꯇꯥꯟꯒꯤ ꯈꯨꯖꯤꯟ ꯊꯧꯔꯥꯡꯗꯒꯤ ꯀꯟꯕꯤꯕ ꯃꯄꯨꯅ, ꯍꯥꯏꯕꯗꯤ ꯄ꯭ꯔꯚꯨ ꯖꯤꯁꯨꯅ ꯑꯗꯣꯝꯕꯨ ꯀꯟꯕꯤꯕ ꯑꯣꯏꯁꯅꯨ꯫ ꯖꯤꯁꯨ ꯈ꯭ꯔꯤꯁꯇꯒꯤ ꯊꯧꯖꯥꯜ ꯑꯗꯣꯝꯁꯤꯡꯒ ꯃꯔꯥꯡ ꯀꯥꯏꯅ ꯂꯣꯏꯅꯕꯤꯕ ꯑꯣꯏꯁꯅꯨ꯫ ꯃꯌꯥꯝ, ꯑꯩ ꯉꯔꯥꯡꯁꯦ ꯂꯥꯏꯚ ꯊꯥꯖꯔꯛꯀꯦ ꯍꯥꯏꯅ ꯇꯧꯖꯕꯅꯤ, ꯑꯗꯣ ꯉꯔꯥꯡꯁꯦ ꯑꯩꯈꯣꯏꯒꯤ ꯐꯦꯂꯣꯁꯤꯞ ꯇꯧꯕ, ꯐꯦꯂꯣꯁꯤꯞꯁꯦ ꯇꯧꯕꯗꯒꯤ ꯈꯔꯁꯨ ꯊꯦꯡꯗꯣꯛꯈ꯭ꯔꯦ꯫ ꯑꯗꯨꯒ ꯃꯌꯥꯝ ꯉꯔꯥꯡꯁꯦ ꯑꯩꯈꯣꯏꯒꯤ ꯄꯨꯡ 4-5ꯗꯒꯤ, ꯄꯨꯡ 4ꯃꯨꯛꯇꯒꯤ ꯍꯧꯔꯒ ꯅꯣꯡꯁꯦ ꯇꯥꯔꯒ, ꯑꯗꯨ ꯌꯥꯝ ꯀꯟꯅ ꯇꯥꯕ, ꯅꯨꯡꯁꯤꯠ ꯌꯥꯝ ꯀꯟꯅ ꯁꯤꯠꯄ, ꯑꯗꯨꯗꯒꯤꯗꯤ ꯑꯩꯈꯣꯏꯒꯤ ꯃꯣꯕꯥꯏꯜꯒꯤ ꯕꯦꯇ꯭ꯔꯤꯁꯤꯁꯨ ꯗꯥꯎꯟ ꯑꯣꯏꯕꯒꯤ ꯃꯔꯝꯅ ꯃꯌꯥꯝ ꯅꯣꯡ ꯇꯥꯕꯗꯒꯤ ꯃꯩ ꯂꯥꯛꯇꯕꯗꯣ, ꯑꯗꯨꯅ ꯂꯥꯏꯚ ꯊꯥꯖꯔꯛꯇꯕꯅꯤ꯫ ꯀꯣꯅꯤ ꯑꯌꯦꯛꯄꯝ, "ꯍꯥꯏ ꯀꯀꯥ" ꯍꯥꯏꯅ ꯍꯥꯏꯕꯤꯔꯛꯏ꯫ ꯍꯦꯜꯂꯣ, ꯍꯦꯜꯂꯣ ꯀꯣꯅꯤ ꯑꯌꯦꯛꯄꯝ, ꯄ꯭ꯔꯚꯨ ꯖꯤꯁꯨꯒꯤ ꯃꯤꯡꯗ ꯑꯗꯣꯝꯕꯨ ꯌꯥꯏꯐ ꯃꯪꯒꯣꯜ ꯄꯤꯖꯔꯤ ꯑꯃꯁꯨꯡ ꯏꯀꯥꯏ ꯈꯨꯝꯅꯖꯔꯤ꯫ ꯑꯗꯨꯒ KH baby, "ꯍꯥꯏ ꯑꯣꯖꯥ"꯫ ꯍꯦꯜꯂꯣ ꯁꯤꯁꯇꯔ, ꯄ꯭ꯔꯚꯨ ꯖꯤꯁꯨꯒꯤ ꯃꯤꯡꯗ ꯏꯀꯥꯏ ꯈꯨꯝꯅꯖꯔꯤ꯫ ꯃꯌꯥꯝ, ꯑꯩ ꯍꯣꯂꯤ ꯕꯥꯏꯕꯜꯗꯒꯤ ꯏꯁꯣꯔꯒꯤ ꯋꯥꯍꯩ ꯑꯃꯈꯛꯇꯪ ꯄꯥꯊꯣꯛꯆꯔꯛꯀꯦ꯫ ꯍꯥꯏꯔꯤꯕ ꯕꯥꯏꯕꯜꯒꯤ ꯋꯥꯍꯩ ꯑꯁꯦ ꯃꯌꯥꯝ ꯑꯁꯤꯅ ꯑꯩꯉꯣꯟꯗ ꯊꯧꯅꯥ ꯌꯥꯝ ꯍꯥꯞꯈꯤꯕ, ꯑꯁꯤꯅ ꯑꯩꯉꯣꯟꯗ ꯄꯥꯡꯒꯜ ꯌꯥꯝ ꯍꯥꯞꯄꯤꯈꯤꯕ, ꯑꯗꯨꯒ ꯑꯩꯅ ꯃꯔꯨ ꯑꯣꯏꯅ ꯑꯩꯅ ꯄ꯭ꯔꯚꯨ ꯖꯤꯁꯨꯒꯤ ꯃꯤꯡꯗ ꯄ꯭ꯔꯦꯌꯔ ꯇꯧꯕꯁꯦ ꯃꯌꯥꯝ, ꯍꯥꯏꯔꯤꯕ ꯕꯥꯏꯕꯜꯒꯤ ꯋꯥꯍꯩꯁꯤꯅ ꯑꯩꯉꯣꯟꯗ ꯄꯥꯡꯒꯜ ꯍꯥꯞꯈꯤꯕꯅꯤ꯫ ꯍꯥꯏꯔꯤꯕ ꯕꯥꯏꯕꯜꯒꯤ ꯋꯥꯍꯩꯁꯦ ꯑꯩ ꯄꯥꯊꯣꯛꯆꯔꯛꯀꯦ, ꯑꯃꯁꯨꯡ ꯍꯥꯏꯔꯤꯕ ꯋꯥꯍꯩꯁꯦ ꯑꯗꯣꯝꯗꯁꯨꯅꯤ, ꯑꯗꯣꯝꯁꯨ ꯌꯥꯝꯅ ꯑꯊꯣꯏꯕ ꯃꯤꯁꯛꯅꯤ ꯍꯥꯏꯕꯁꯦ ꯑꯗꯣꯝꯗꯁꯨ ꯄꯥꯋꯔ ꯏꯁꯣꯔꯅ ꯍꯥꯞꯄꯤꯔꯤꯕꯅꯤ꯫ ꯑꯅꯥꯕ ꯐꯍꯟꯅꯕꯒꯤ, ꯑꯗꯨꯒꯗꯤ ꯐꯠꯇꯕ ꯊꯋꯥꯏꯁꯤꯡ ꯆꯪꯕ ꯐꯠꯇꯕ ꯊꯋꯥꯏ ꯇꯥꯟꯊꯣꯛꯅꯕꯒꯤ, ꯑꯗꯨꯒ ꯑꯗꯣꯝꯗ ꯃꯇꯤꯛ ꯃꯉꯥꯜ, ꯑꯐꯕ ꯋꯥꯄꯥꯎ ꯁꯟꯗꯣꯛꯅꯕꯒꯤꯁꯨ ꯃꯇꯤꯛ ꯃꯉꯥꯜ ꯏꯁꯣꯔꯅ ꯄꯤꯅꯕꯤꯔꯤꯕꯅꯤꯀꯣ꯫ ꯃꯌꯥꯝ, ꯑꯩ ꯄꯥꯊꯣꯛꯆꯔꯛꯀꯦ꯫ ꯑꯩꯉꯣꯟꯗ ꯄ꯭ꯔꯦꯌꯔ ꯇꯧꯅꯤꯡꯕꯒꯤ, ꯑꯩꯅ ꯄ꯭ꯔꯦꯌꯔ ꯇꯧꯕꯗ ꯏꯄꯥꯅ ꯐꯍꯟꯒꯅꯤ ꯍꯥꯏꯕꯒꯤ ꯑꯩꯉꯣꯟꯗ ꯑꯩꯈꯣꯏꯒꯤ ꯋꯥꯈꯜꯁꯦ ꯍꯥꯏꯔꯤꯕ ꯕꯥꯏꯕꯜꯒꯤ ꯚꯔꯁꯁꯤꯅ ꯂꯥꯛꯍꯟꯈꯤ꯫ ꯃꯥꯔꯛ ꯍꯥꯏꯔꯤꯕ ꯂꯥꯏꯔꯤꯛ ꯑꯗꯨꯒꯤ ꯃꯌꯥꯝ, ꯃꯥꯔꯛ ꯄꯟꯗꯨꯞ 16ꯀꯤ ꯄꯗ 15, 16, 17 ꯑꯃꯁꯨꯡ 18 ꯑꯁꯤꯅꯤ꯫ ꯃꯌꯥꯝ, ꯑꯩ ꯄꯥꯊꯣꯛꯆꯔꯛꯀꯦꯀꯣ꯫ ꯃꯍꯥꯛꯅ ꯃꯈꯣꯏꯗ ꯍꯥꯏꯈꯤ, ꯇꯥꯏꯕꯪꯄꯥꯟ ꯄꯨꯝꯅꯃꯛꯇ ꯆꯠꯇꯨꯅ ꯇꯥꯏꯕꯪ ꯃꯤ ꯄꯨꯝꯅꯃꯛꯇ ꯑꯐꯕ ꯋꯥꯄꯥꯎ ꯁꯟꯗꯣꯛꯎ꯫ ꯇꯥꯏꯕꯪꯄꯥꯟ ꯄꯨꯝꯅꯃꯛꯇ ꯆꯠꯇꯨꯅ ꯇꯥꯏꯕꯪ ꯃꯤ ꯄꯨꯝꯅꯃꯛꯇ ꯑꯐꯕ ꯋꯥꯄꯥꯎ ꯁꯟꯗꯣꯛꯎ꯫ ꯊꯥꯖꯔꯕ ꯑꯃꯁꯨꯡ ꯕꯥꯞꯇꯥꯏꯖ ꯂꯧꯔꯕ ꯃꯍꯥꯛꯄꯨ ꯀꯟꯕꯤꯒꯅꯤ꯫ ꯊꯥꯖꯔꯕ ꯑꯃꯁꯨꯡ ꯕꯥꯞꯇꯥꯏꯖ ꯂꯧꯔꯕ ꯃꯍꯥꯛꯄꯨ ꯀꯟꯕꯤꯒꯅꯤ꯫ ꯑꯗꯨꯕꯨ ꯊꯥꯖꯗꯕ ꯑꯗꯨꯕꯨ ꯑꯔꯥꯟꯕ ꯇꯥꯍꯟꯒꯅꯤ꯫ ꯈꯨꯗꯝꯁꯤꯡ ꯑꯁꯤ ꯊꯥꯖꯕ ꯃꯤꯁꯤꯡꯒ ꯂꯣꯏꯅꯒꯅꯤ꯫ ꯀꯔꯤ ꯀꯔꯤ ꯈꯨꯗꯝꯅꯣ ꯍꯥꯏꯕꯗꯨ ꯌꯦꯡꯃꯤꯟꯅꯔꯁꯤ꯫ ꯃꯈꯣꯏꯅ ꯑꯩꯒꯤ ꯃꯤꯡꯗ ꯚꯨꯠꯁꯤꯡ ꯇꯥꯟꯊꯣꯛꯀꯅꯤ꯫ ꯖꯤꯁꯨ ꯈ꯭ꯔꯤꯁꯇ ꯏꯄꯥꯒꯤ ꯃꯤꯡꯗ ꯚꯨꯠꯁꯤꯡ ꯇꯥꯟꯊꯣꯛꯀꯅꯤ ꯍꯥꯏꯕ꯫ ꯐꯠꯇꯕ ꯊꯋꯥꯏ ꯆꯪꯕ ꯂꯩꯕꯗꯣ ꯖꯤꯁꯨꯒꯤ ꯃꯤꯡꯗ ꯇꯥꯟꯊꯣꯛꯀꯅꯤ꯫ ꯑꯗꯨꯒ ꯃꯈꯣꯏꯅ ꯑꯅꯧꯕ ꯂꯣꯟꯁꯤꯡ ꯉꯥꯡꯒꯅꯤ, ꯑꯅꯧꯕ ꯁꯔꯒꯒꯤ ꯑꯣꯏꯕ ꯂꯣꯟ ꯉꯥꯡꯒꯅꯤ꯫ ꯑꯗꯨꯒ ꯃꯈꯣꯏꯅ ꯂꯤꯟꯁꯤꯡ ꯄꯥꯏꯈꯠꯀꯅꯤ, ꯃꯌꯥꯝ ꯀꯣ, ꯃꯈꯣꯏꯅ ꯂꯤꯟꯁꯤꯡ ꯄꯥꯏꯈꯠꯀꯅꯤ꯫ ꯃꯈꯣꯏꯅ ꯍꯨ ꯊꯛꯂꯕꯁꯨ ꯃꯗꯨꯅ ꯃꯈꯣꯏꯕꯨ ꯀꯔꯤꯁꯨ ꯑꯃꯥꯡꯕ ꯊꯣꯛꯍꯜꯂꯣꯏ꯫ ꯌꯦꯡꯕꯤꯌꯨ, ꯀꯌꯥꯗ ꯃꯇꯤꯛ ꯄꯥꯋꯔ ꯍꯥꯞꯄꯤꯔꯤꯕꯅꯣ꯫ ꯍꯨ ꯊꯛꯂꯕꯁꯨ ꯀꯔꯤꯁꯨ ꯑꯃꯥꯡꯕ ꯊꯣꯛꯍꯜꯂꯣꯏ, ꯃꯈꯣꯏꯅ ꯑꯅꯥꯕꯁꯤꯡꯒꯤ ꯃꯊꯛꯇ ꯈꯨꯠ ꯊꯝꯕꯗ ꯐꯒꯅꯤ ꯍꯥꯏꯔꯤꯕ, ꯑꯃꯦꯟ ꯍꯥꯏꯔꯤꯕ ꯕꯥꯏꯕꯜꯒꯤ ꯋꯥꯍꯩꯁꯤꯅ ꯑꯩꯉꯣꯟꯗ ꯏꯄꯥꯅ ꯊꯕꯛ ꯁꯨꯕꯤꯔꯒ ꯑꯩꯅ ꯄ꯭ꯔꯦꯌꯔ ꯇꯧꯅꯤꯡꯕꯒꯤ ꯋꯥꯈꯜꯁꯦ ꯑꯩꯉꯣꯟꯗ ꯂꯥꯛꯈꯤꯕꯅꯤ꯫ ꯑꯃꯁꯨꯡ ꯏꯄꯥꯒꯤ ꯑꯐꯕ ꯋꯥꯄꯥꯎꯁꯦ ꯇꯥꯏꯕꯪ ꯃꯥꯂꯦꯝ ꯄꯨꯝꯅꯃꯛꯇ ꯁꯟꯗꯣꯛꯎ ꯍꯥꯏꯗꯨꯅ ꯍꯥꯏꯕꯤꯔꯤ꯫ ꯊꯥꯖꯕ ꯑꯃꯁꯨꯡ ꯕꯥꯞꯇꯥꯏꯖ ꯂꯧꯔꯕ ꯏꯄꯥꯗ ꯂꯥꯛꯆꯕ ꯃꯍꯥꯛ ꯑꯗꯣ ꯃꯍꯥꯛꯄꯨ ꯀꯟꯕꯤꯒꯅꯤ ꯍꯥꯏꯕꯁꯤ ꯏꯁꯣꯔꯒꯤ ꯋꯥꯍꯩꯅꯤ꯫ ꯊꯥꯒꯠꯆꯔꯤ ꯃꯌꯥꯝ꯫ ꯀꯃꯦꯟ ꯈꯔꯗꯪ ꯄꯥꯊꯣꯛꯆꯔꯛꯀꯦ꯫ ꯑꯩꯈꯣꯏꯒꯤ ꯀꯣꯅꯤ ꯑꯌꯦꯛꯄꯝ, "ꯀꯀꯥ ꯑꯩ ꯅꯥꯔ ꯄ꯭ꯔꯥꯊꯅꯥꯗ ꯅꯥꯔꯦ" ꯍꯥꯏꯕꯅꯤꯀꯣ, "ꯄ꯭ꯔꯥꯊꯅꯥꯗ ꯍꯥꯞꯄꯤꯌꯣ꯫" ꯁꯣꯏꯗꯅ ꯑꯗꯣꯝꯒꯤꯗꯃꯛꯇ ꯍꯥꯏꯖꯔꯤ, ꯑꯗꯣꯝꯒꯤ ꯑꯅꯥꯕꯗꯣ ꯀꯟꯕꯤꯕꯒꯤ ꯃꯄꯨ, ꯑꯁꯤꯕꯅ ꯈꯨꯗꯨꯝ ꯆꯟꯕ ꯉꯝꯗꯕ, ꯑꯁꯤꯕꯕꯨ ꯃꯥꯏꯊꯤꯕ ꯄꯤꯗꯨꯅ ꯍꯤꯡꯒꯠꯈꯤꯕ ꯑꯃꯁꯨꯡ ꯅꯨꯃꯤꯠ 4ꯅꯤ ꯁꯤꯗꯨꯅ ꯃꯣꯡꯐꯝꯗ ꯐꯨꯝꯂꯕ ꯂꯥꯖꯔꯁꯄꯨ ꯍꯤꯡꯒꯠꯍꯟꯈꯤꯕ ꯄ꯭ꯔꯚꯨ ꯖꯤꯁꯨ ꯈ꯭ꯔꯤꯁꯇ ꯅꯥꯖꯔꯦꯠꯀꯤ ꯏꯄꯥꯅ ꯑꯗꯣꯝꯒꯤ ꯑꯅꯥꯕ ꯑꯌꯦꯛꯄꯗꯣ ꯐꯍꯟꯕ ꯑꯣꯏꯁꯅꯨ꯫ ꯑꯗꯣꯝ ꯐꯔꯕꯅꯤ꯫ ꯑꯗꯣꯝꯒꯤ ꯑꯅꯥꯕ ꯖꯤꯁꯨꯅ ꯂꯧꯊꯣꯛꯄꯤꯕ ꯑꯣꯏꯁꯅꯨ꯫ ꯖꯤꯁꯨꯒꯤ ꯃꯤꯡꯗ ꯐꯕ ꯑꯣꯏꯁꯅꯨ꯫ ꯑꯃꯦꯟ꯫ ꯑꯗꯨꯒ ꯔꯣꯕꯔꯠꯁꯟ ꯋꯥꯌꯦꯛꯄꯝ, "ꯒꯨꯗ ꯏꯚꯤꯅꯤꯡ ꯑꯣꯖꯥ, ꯒꯨꯗ ꯏꯚꯤꯅꯤꯡ ꯑꯣꯖꯥ꯫" ꯑꯣꯖꯥꯕꯨꯁꯨ ꯄ꯭ꯔꯚꯨ ꯖꯤꯁꯨ ꯈ꯭ꯔꯤꯁꯇꯒꯤ ꯃꯤꯡꯗ ꯏꯀꯥꯏ ꯈꯨꯝꯅꯕ, ꯑꯗꯨꯒ ꯑꯣꯖꯥꯒꯤ ꯃꯊꯛꯇꯁꯨ ꯍꯦꯟꯅ ꯍꯦꯟꯅ ꯊꯧꯖꯥꯜ, ꯕ꯭ꯂꯦꯁꯤꯡ ꯑꯣꯖꯥꯒꯤ ꯐꯦꯃꯤꯂꯤ ꯑꯄꯨꯟꯕꯗ ꯂꯥꯛꯄ ꯑꯣꯏꯁꯅꯨ ꯍꯥꯏꯗꯨꯅ ꯍꯥꯏꯖꯒꯦ ꯑꯣꯖꯥ꯫ ꯑꯗꯨꯒ ꯊꯥꯖ ꯕ꯭ꯂꯣꯛ, "ꯃꯥꯃꯣ ꯅꯨꯡꯉꯥꯏꯔꯤꯕꯣ?" ꯍꯥꯏꯅ ꯍꯥꯏꯕꯤꯔꯛꯏ꯫ ꯍꯣꯏ, ꯅꯨꯡꯉꯥꯏꯖꯔꯤ ꯁꯤꯁꯇꯔ꯫ ꯁꯤꯁꯇꯔ ꯑꯩꯅ ꯑꯗꯨꯝ ꯍꯥꯏꯖꯒꯦꯀꯣ, ꯅꯨꯡꯉꯥꯏꯖꯔꯤ, ꯅꯨꯡꯉꯥꯏꯖꯔꯤ, ꯖꯤꯁꯨ ꯈ꯭ꯔꯤꯁꯇꯅ ꯊꯝꯕꯤꯔꯤ ꯅꯨꯡꯉꯥꯏꯅ꯫ ꯑꯋꯥ ꯑꯅꯥ ꯀꯌꯥ ꯂꯥꯛꯄ ꯇꯥꯔꯒꯁꯨ ꯏꯄꯥꯅ ꯐꯠꯇꯕꯗꯒꯤ ꯉꯥꯛꯊꯣꯛꯄꯤ꯫ ꯑꯗꯣꯝꯕꯨꯁꯨ ꯉꯥꯛꯊꯣꯛꯄꯤꯕ ꯑꯣꯏꯁꯅꯨ꯫ ꯌꯦꯡꯕꯤꯔꯤꯕ ꯄꯨꯝꯅꯃꯛꯄꯨꯁꯨ ꯏꯄꯥꯅ ꯀꯣꯟꯕꯤꯕ, ꯀꯣꯟꯁꯤꯟꯕꯤꯕ ꯑꯣꯏꯁꯅꯨ꯫ ꯑꯗꯨꯒ ꯃꯊꯪꯒꯤ ꯀꯃꯦꯟ ꯑꯁꯦ ꯒꯤꯗꯤꯌꯣꯟ ꯀꯥꯃꯩ, ꯀꯟꯕꯤꯌꯨ ꯃꯄꯨ ꯖꯤꯁꯨ ꯈ꯭ꯔꯤꯁꯇꯅ ꯌꯥꯏꯐꯔꯦ, ꯑꯣꯖꯥꯁꯨ ꯕꯣꯔ ꯄꯤꯅꯕꯤꯕ ꯑꯣꯏꯁꯅꯨ꯫ ꯊꯥꯒꯠꯆꯔꯤ, ꯑꯥꯃꯦꯟ꯫ ꯑꯩꯈꯣꯏꯒꯤ ꯒꯣꯜꯗꯤꯌꯣꯟ ꯀꯥꯃꯩ ꯑꯣꯖꯥꯕꯨ ꯌꯥꯝ ꯊꯥꯒꯠꯆꯔꯤ꯫ ꯑꯣꯖꯥꯅ ꯃꯃꯜ ꯌꯥꯝꯂꯕ ꯀꯃꯦꯟ ꯇꯧꯕꯤꯔꯛꯄꯒꯤꯗꯃꯛꯇ꯫ ꯑꯣꯖꯥꯒꯤ ꯏꯃꯨꯡꯗꯁꯨ ꯏꯁꯣꯔꯅ ꯌꯥꯏꯐꯕ, ꯋꯥꯠꯇ ꯄꯥꯗꯕ, ꯍꯤꯔꯝ ꯄꯨꯝꯅꯃꯛꯇ, ꯁꯦꯜ ꯊꯨꯝꯒꯤ ꯑꯣꯏꯕꯗꯁꯨ, ꯍꯛꯆꯥꯡꯒꯤ ꯑꯣꯏꯕꯗꯁꯨ, ꯊꯋꯥꯏꯒꯤ ꯑꯣꯏꯕꯗꯁꯨ, ꯍꯤꯔꯝ ꯄꯨꯝꯅꯃꯛꯇ ꯁꯔꯒꯒꯤ ꯑꯣꯏꯕ ꯕ꯭ꯂꯦꯁꯤꯡꯅ ꯑꯣꯖꯥꯕꯨ, ꯑꯣꯖꯥꯒꯤ ꯃꯊꯛꯇ, ꯑꯣꯖꯥꯒꯤ ꯐꯦꯃꯤꯂꯤꯒꯤ ꯃꯊꯛꯇ ꯂꯥꯛꯄ ꯑꯣꯏꯁꯅꯨ ꯍꯥꯏꯗꯨꯅ ꯖꯤꯁꯨ ꯈ꯭ꯔꯤꯁꯇ ꯏꯄꯥꯒꯤ ꯃꯐꯝꯗ ꯈꯨꯔꯨꯝꯖꯔꯤ꯫ ꯑꯗꯨꯒ ꯃꯊꯪ ꯑꯁꯤꯗꯤ ꯃꯌꯥꯝ, ꯀꯣꯅꯤ ꯑꯌꯦꯛꯄꯝ ꯑꯥꯃꯦꯟ ꯍꯥꯏꯗꯨꯅ ꯍꯥꯏꯕꯤꯔꯤ, ꯊꯥꯒꯠꯆꯔꯤ, ꯑꯥꯃꯦꯟ꯫ ꯑꯗꯨꯒ ꯃꯊꯪ ꯑꯁꯦ ꯔꯣꯃꯦꯁ ꯃꯩꯁꯅꯥꯝ, "Praise the Lord, ꯑꯩꯒꯤ ꯅꯨꯄꯤꯒꯤ ꯑꯅꯥꯕ ꯑꯃ ꯂꯩ, ꯑꯗꯨꯒꯤ ꯄ꯭ꯔꯦꯌꯔꯗ ꯌꯥꯎꯕꯤꯌꯨ" ꯍꯥꯏ꯫ ꯍꯣꯏ ꯑꯣꯖꯥ, ꯁꯣꯏꯗꯅ ꯑꯩ ꯍꯥꯞꯆꯒꯦ꯫ ꯁꯣꯏꯗꯅ ꯑꯗꯣꯝꯒꯤ ꯀꯩꯅꯣꯒꯤ ꯅꯨꯄꯤꯒꯤ ꯑꯅꯥꯕꯗꯣ ꯄ꯭ꯔꯚꯨ ꯖꯤꯁꯨ ꯈ꯭ꯔꯤꯁꯇꯅ ꯐꯍꯟꯕꯤꯕ ꯑꯣꯏꯁꯅꯨ꯫ ꯑꯗꯨꯒ ꯑꯗꯣꯝ ꯖꯤꯁꯨ ꯈ꯭ꯔꯤꯁꯇꯕꯨ ꯊꯥꯖꯕꯤꯌꯨ, ꯑꯗꯣꯝ ꯖꯤꯁꯨ ꯈ꯭ꯔꯤꯁꯇꯗ ꯍꯥꯏꯗꯣꯛꯄꯤꯌꯨ ꯑꯗꯣꯝꯒꯤ ꯑꯅꯥꯕ ꯑꯋꯥꯕ ꯄꯨꯝꯅꯃꯛ, ꯑꯃꯁꯨꯡ ꯁꯣꯏꯗꯅ ꯃꯍꯥꯛꯅ ꯐꯍꯟꯕ ꯉꯝꯃꯤ꯫ ꯃꯍꯥꯛꯀꯤ ꯃꯃꯤꯡꯁꯦ ꯏꯃꯥꯅꯨꯑꯦꯜ ꯍꯥꯏꯕꯅꯤ, ꯑꯩꯈꯣꯏꯒ ꯂꯣꯏꯅꯕ ꯃꯄꯨ ꯀꯣ, ꯁꯤꯗꯨꯅ ꯐꯨꯝꯗꯨꯅ ꯍꯤꯡꯒꯠꯄ, ꯉꯁꯤꯁꯨ ꯍꯤꯡꯗꯨꯅ ꯂꯩꯔꯤꯕ, ꯇꯥꯏꯕꯪ ꯄꯥꯟꯕꯒꯤ ꯑꯔꯣꯏꯕ ꯃꯇꯝꯗ ꯑꯃꯨꯛ ꯂꯦꯡꯂꯛꯀꯗꯧꯕꯁꯦ ꯏꯄꯥ ꯖꯤꯁꯨ ꯈ꯭ꯔꯤꯁꯇ ꯃꯍꯥꯛꯅꯤ꯫ ꯍꯥꯂꯦꯂꯨꯌꯥ꯫ ꯑꯗꯨꯒ ꯃꯊꯪ ꯑꯁꯤꯗꯤ ꯃꯥꯏꯕꯝ ꯗꯤꯕꯦꯁ, "ꯑꯣꯖꯥ, ꯑꯩꯒꯤꯗꯃꯛ ꯄ꯭ꯔꯦꯌꯔ ꯇꯧꯕꯤꯌꯨ, ꯑꯩ BP ꯋꯥꯡꯉꯤ, ꯑꯩꯒꯤ ꯃꯤꯠꯁꯦ ꯎꯕ ꯈꯔ ꯋꯥꯠꯂꯤ꯫ Praise the Lord, ꯑꯥꯃꯦꯟ꯫" ꯃꯥꯏꯕꯝ ꯗꯦꯕꯦꯁ, ꯊꯥꯒꯠꯆꯔꯤ ꯑꯣꯖꯥ, ꯑꯣꯖꯥꯒꯤ ꯄ꯭ꯔꯦꯌꯔ ꯁꯣꯏꯗꯅ ꯑꯩ ꯇꯧꯖꯒꯦ꯫ ꯑꯣꯖꯥꯅ ꯖꯤꯁꯨ ꯈ꯭ꯔꯤꯁꯇꯕꯨ ꯇꯁꯦꯡꯅ ꯊꯥꯖꯕꯤꯌꯨ, ꯃꯥꯒꯤ ꯃꯤꯡꯗ ꯁꯣꯏꯗꯅ ꯐꯒꯅꯤ ꯍꯥꯏꯕꯗꯨ ꯊꯥꯖꯕꯤꯌꯨ, ꯑꯗꯨꯒ ꯁꯣꯏꯗꯅ ꯑꯣꯏꯊꯣꯛꯀꯅꯤ ꯑꯣꯖꯥ꯫ ꯈꯨꯔꯨꯝꯕꯤꯌꯨ, ꯑꯗꯨꯒ ꯑꯣꯖꯥꯅ ꯄ꯭ꯔꯦꯌꯔ ꯇꯧꯕ ꯃꯇꯝꯗ ꯐꯍꯟꯕꯤꯌꯨ ꯍꯥꯏꯅ ꯍꯥꯏꯕꯗꯣ, ꯑꯗꯨꯒꯤ ꯃꯍꯨꯠꯇ ꯏꯄꯥꯅ ꯐꯍꯟꯕꯤꯕꯒꯤꯗꯃꯛ ꯊꯥꯒꯠꯆꯔꯤ ꯍꯥꯏꯗꯨꯅ ꯍꯥꯏꯕꯤꯌꯨ꯫ ꯏꯄꯥꯅ ꯑꯩꯒꯤ ꯑꯅꯥꯕ ꯐꯍꯟꯕꯤꯈ꯭ꯔꯦ, ꯃꯥꯒꯤ ꯍꯛꯆꯥꯡꯗ ꯇꯥꯈꯤꯕ ꯗꯥꯛꯐꯝꯅ ꯅꯈꯣꯏ ꯅꯥꯕ ꯐꯔꯦ ꯍꯥꯏꯗꯨꯅ ꯕꯥꯏꯕꯜꯅ ꯌꯥꯎꯔꯤꯕꯅꯤꯀꯣ, ꯍꯣꯂꯤ ꯕꯥꯏꯕꯜꯗ꯫ ꯃꯔꯝ ꯑꯗꯨꯅ ꯑꯗꯣꯝꯅ ꯄ꯭ꯔꯦꯌꯔ ꯇꯧꯕꯤꯕ ꯃꯇꯝꯗ, "ꯏꯄꯥ, ꯅꯍꯥꯛꯅ ꯑꯩꯒꯤ ꯑꯅꯥꯕ ꯂꯧꯊꯣꯛꯄꯤꯈ꯭ꯔꯦ, ꯏꯄꯥ, ꯅꯍꯥꯛꯅ ꯑꯩꯒꯤ ꯑꯋꯥꯕ ꯀꯣꯛꯍꯟꯕꯤꯔꯦ, ꯏꯄꯥ, ꯅꯍꯥꯛꯄꯨ ꯊꯥꯒꯠꯆꯔꯤ" ꯍꯥꯏꯗꯨꯅ ꯍꯥꯏꯕꯤꯌꯨ, ꯊꯥꯖꯕꯒ ꯂꯣꯏꯅꯅ, ꯑꯃꯁꯨꯡ ꯃꯗꯨ ꯁꯣꯏꯗꯅ ꯑꯣꯏꯊꯣꯛꯄꯅꯤ꯫ ꯑꯩꯅ ꯃꯃꯥꯡꯉꯩꯗ ꯃꯌꯥꯝ, ꯑꯩꯅ ꯄꯥꯁꯇꯔ ꯐꯨꯔꯨꯔꯒ ꯀꯣꯛ ꯉꯥꯎꯔꯒ ꯆꯠꯄ ꯉꯝꯗ꯭ꯔꯒ ꯑꯩꯅ ꯖꯤꯁꯨ ꯍꯥꯠꯇꯣꯛꯄꯤꯒꯅꯨ, ꯍꯥꯠꯇꯣꯛꯄꯤꯒꯅꯨ ꯍꯥꯏꯅ ꯂꯩꯔꯤꯉꯩ ꯃꯇꯝꯗ, ꯅꯥꯝꯔꯨꯞꯀꯤ ꯆꯔꯆ ꯑꯃꯗ ꯂꯩꯔꯤꯉꯩ ꯃꯇꯝꯗ, ꯈꯪꯅꯗꯕ ꯅꯨꯄꯥ ꯑꯃꯗ, ꯑꯟꯅꯣꯟ ꯄꯥꯔꯁꯟ ꯑꯃꯗ ꯖꯤꯁꯨ ꯈ꯭ꯔꯤꯁꯇꯅ ꯁꯤꯖꯤꯟꯅꯕꯤꯗꯨꯅ ꯑꯩꯉꯣꯟꯗ ꯍꯥꯏꯔꯛꯈꯤꯕꯁꯦ, "ꯅꯪ ꯀꯔꯤꯒꯤꯗꯃꯛꯇ ꯄꯥꯞ ꯀꯣꯛꯄꯤꯌꯨ ꯍꯥꯏꯔꯤꯕꯅꯣ? ꯅꯪꯅ ꯖꯤꯁꯨ ꯈ꯭ꯔꯤꯁꯇ ꯂꯧꯁꯤꯟꯖꯔꯒ ꯅꯪ ꯀꯔꯤꯒꯤꯗꯃꯛꯇ ꯅꯨꯡꯁꯤꯕꯤꯌꯨ ꯍꯥꯏꯔꯤꯕꯅꯣ? ꯖꯤꯁꯨ ꯈ꯭ꯔꯤꯁꯇꯅ ꯈꯥꯡꯈꯤꯕꯗꯣ ꯈꯥꯡꯈ꯭ꯔꯕꯅꯤ, ꯃꯍꯥꯛꯅ ꯅꯨꯡꯁꯤꯕ ꯎꯠꯈ꯭ꯔꯕꯅꯤ, ꯃꯍꯥꯛꯅ ꯕ꯭ꯂꯦꯁꯤꯡ ꯍꯩꯊꯈ꯭ꯔꯕꯅꯤ, ꯊꯋꯥꯏ ꯑꯁꯦꯡꯕꯁꯨ ꯊꯥꯕꯤꯔꯛꯈ꯭ꯔꯕꯅꯤ꯫ ꯑꯗꯨꯅ ꯊꯥꯒꯠꯆꯔꯤ" ꯍꯥꯏꯗꯨꯅ ꯍꯥꯏꯌꯨ꯫ ꯍꯥꯂꯦꯂꯨꯌꯥ ꯍꯥꯏꯔꯤꯕ ꯃꯤꯡꯂꯦꯟꯁꯦ ꯏꯉꯝ ꯉꯝꯕ ꯃꯄꯨꯕꯨ ꯊꯥꯒꯠꯆꯔꯤ ꯍꯥꯏꯔꯤꯕꯅꯤ꯫ ꯍꯥꯂꯦꯂꯨꯌꯥ ꯍꯥꯏꯔꯤꯕ ꯑꯥꯔꯊꯁꯦ, ꯃꯤꯡꯁꯤꯒꯤ ꯑꯥꯔꯊꯁꯦꯀꯣ꯫ ꯑꯗꯨꯅ ꯍꯥꯂꯦꯂꯨꯌꯥ ꯌꯥꯝ ꯇꯣꯏꯅ ꯍꯥꯏꯕꯤꯌꯨ꯫ "ꯏꯄꯥꯅ ꯐꯍꯟꯕꯤꯔꯦ, ꯏꯄꯥꯅ ꯀꯟꯕꯤꯔꯦ, ꯊꯥꯒꯠꯆꯔꯤ ꯏꯄꯥ" ꯍꯥꯏꯅ ꯍꯥꯏꯕꯤꯌꯨ꯫ ꯑꯃꯁꯨꯡ ꯑꯗꯣꯝꯗ ꯑꯣꯏꯊꯣꯛꯀꯅꯤ꯫ ꯑꯗꯨꯒ ꯁꯪꯒꯣꯜꯁꯦꯝ ꯑꯔꯨꯅꯥ ꯂꯩꯃ, "ꯑꯣꯖꯥ, ꯑꯩꯒꯤꯁꯨ ꯄ꯭ꯔꯦꯌꯔꯗ ꯍꯥꯞꯄꯤꯌꯨ꯫ ꯑꯩꯒꯤ ꯑꯁꯥꯎꯕ ꯂꯥꯛꯄ ꯃꯇꯝꯗ ꯃꯁꯥ ꯃꯇꯣꯝꯇ ꯗꯥꯟꯁ ꯇꯧꯕ ꯀꯟꯅ ꯏꯁꯣꯔꯒ ꯀꯞꯄ ꯑꯃꯨꯛ ꯅꯣꯛꯄꯁꯦ ꯁꯥꯎꯔꯛꯂꯀꯥꯟꯗ ꯍꯦꯛ ꯍꯦꯛ ꯇꯧꯏ ꯑꯣꯖꯥ꯫ ꯑꯗꯨꯒ ꯍꯛꯆꯥꯡ ꯊꯤꯟꯗꯣꯛꯄꯁꯨ ꯇꯧꯏ, ꯍꯛꯆꯥꯡ ꯊꯤꯟꯗꯣꯛꯄꯁꯨ ꯇꯧꯏ" ꯍꯥꯏꯅ ꯍꯥꯏꯕꯤ꯫ ꯑꯩꯈꯣꯏꯒꯤ ꯁꯒꯣꯜꯁꯦꯝ ꯑꯔꯨꯅꯥ ꯂꯩꯃ, ꯑꯍꯥꯟꯕꯗ ꯁꯤꯁꯇꯔꯕꯨ ꯄ꯭ꯔꯚꯨ ꯖꯤꯁꯨꯒꯤ ꯃꯤꯡꯗ ꯊꯥꯒꯠꯆꯔꯤ꯫ ꯑꯗꯣꯝꯅ ꯄ꯭ꯔꯚꯨ ꯖꯤꯁꯨ ꯈ꯭ꯔꯤꯁꯇꯗ ꯍꯥꯏꯖꯕ, ꯆꯪꯖꯕ ꯇꯥꯔꯒꯗꯤ ꯁꯣꯏꯗꯅ ꯑꯗꯣꯝꯒꯤ ꯑꯅꯥꯕ ꯑꯋꯥꯕ ꯐꯍꯟꯒꯅꯤ, ꯑꯗꯣꯝꯒꯤ ꯑꯁꯥꯎꯕꯗꯨꯁꯨ ꯂꯧꯊꯣꯛꯈꯤꯒꯅꯤ꯫ ꯑꯗꯣꯝ ꯊꯥꯖꯕꯤꯌꯨ꯫ ꯏꯄꯥꯗ ꯑꯗꯣꯝꯒꯤ ꯄꯨꯟꯁꯤ ꯁꯤꯟꯅꯕꯤꯌꯨ꯫ ꯖꯤꯁꯨ ꯈ꯭ꯔꯤꯁꯇ ꯀꯟꯕꯤꯔꯒꯦ ꯍꯥꯏꯗꯨꯅ ꯈꯨꯠ ꯑꯅꯤ ꯇꯤꯡꯊꯣꯛꯑꯒ ꯂꯩꯕꯁꯦ ꯏꯄꯥ ꯃꯍꯥꯛꯅꯤ꯫ ꯈꯨꯠ ꯑꯅꯤ ꯇꯤꯡꯊꯣꯛꯑꯒ ꯂꯩꯕꯁꯦꯀꯣ, ꯑꯗꯨꯛ ꯌꯥꯝ ꯅꯨꯡꯁꯤꯕ, ꯃꯤꯑꯣꯏꯕꯕꯨ ꯑꯁꯨꯛꯀꯤ ꯃꯇꯤꯛ ꯅꯨꯡꯁꯤꯕꯒꯤ ꯃꯔꯝꯅ ꯃꯥꯒꯤ ꯍꯛꯆꯥꯡ ꯑꯅꯥꯕ ꯑꯌꯦꯛꯄ ꯑꯃꯠꯇ ꯊꯤꯗꯕ ꯃꯈꯩ ꯑꯩꯈꯣꯏꯒꯤꯗꯃꯛꯇ ꯈꯥꯡꯈꯤꯕ ꯃꯄꯨꯅꯤ ꯃꯌꯥꯝ, ꯑꯃꯁꯨꯡ ꯃꯍꯥꯛ ꯍꯧꯖꯤꯛꯁꯨ ꯂꯩꯔꯤ, ꯑꯩꯒꯤ ꯅꯥꯛꯇ ꯂꯩ, ꯌꯦꯡꯕꯤꯔꯤꯕ, ꯇꯥꯕꯤꯔꯤꯕ, ꯊꯥꯖꯔꯤꯕ ꯑꯗꯣꯝꯒꯤ ꯃꯅꯥꯛꯇꯁꯨ ꯂꯩ ꯍꯥꯏꯗꯨꯅ ꯑꯩ ꯍꯥꯏꯖꯒꯦ꯫ ꯑꯗꯨꯒ ꯗ ꯑꯥꯏꯃꯣꯜ ꯒꯥꯏ, "ꯃꯅꯤꯄꯨꯔ ꯏꯔꯝꯗꯝꯁꯤꯗ ꯄꯤꯁ ꯂꯩꯅꯕ, ꯑꯗꯨꯒ ꯖꯤꯖꯁ ꯈ꯭ꯔꯥꯏꯁꯀꯤ ꯑꯆꯨꯝꯕ ꯒꯣꯁꯄꯦꯜ ꯍꯦꯟꯅ ꯆꯥꯎꯈꯠꯄ ꯉꯝꯅꯕ ꯄ꯭ꯔꯦꯌꯔꯗ ꯅꯤꯡꯁꯤꯡꯕꯤꯌꯨ ꯑꯣꯖꯥ꯫ ꯊꯥꯒꯠꯆꯔꯤ ꯑꯣꯖꯥ꯫ ꯗ ꯑꯥꯏꯃꯣꯜ ꯒꯥꯏ ꯍꯥꯏꯕ ꯑꯣꯖꯥ, ꯑꯣꯖꯥ ꯑꯆꯨꯝꯕꯅꯦ ꯑꯗꯣ, ꯑꯆꯨꯝꯕꯅꯦ꯫ ꯏꯔꯝꯗꯝ ꯃꯅꯤꯄꯨꯔꯗ ꯄꯤꯁꯅ ꯍꯧꯅꯅ ꯂꯥꯛꯅꯕ ꯑꯃꯁꯨꯡ ꯑꯣꯖꯥ ꯃꯅꯤꯄꯨꯔꯗ ꯍꯦꯛ ꯂꯥꯟ ꯍꯦꯛ ꯍꯧꯔꯦ ꯍꯥꯏꯅ ꯇꯥꯕꯗꯒꯤ ꯏꯁꯣꯔꯗ ꯍꯥꯏꯖꯕꯅꯤ, ꯏꯔꯝꯗꯝ ꯃꯅꯤꯄꯨꯔꯗ ꯏꯪꯊꯕ ꯂꯥꯛꯄ ꯑꯣꯏꯁꯅꯨ ꯑꯃꯁꯨꯡ ꯅꯣꯡꯃ ꯅꯣꯡꯃꯒꯤ ꯏꯪꯊꯕ ꯄꯨꯔꯛꯀꯅꯤ ꯍꯥꯏꯗꯨꯅ ꯈꯟꯖꯩ꯫ ꯑꯗꯨꯒ ꯌꯥꯝ ꯆꯨꯝꯕ ꯋꯥꯍꯩ ꯑꯃ ꯑꯣꯖꯥꯅ, ꯃꯅꯤꯄꯨꯔꯗ ꯑꯆꯨꯝꯕ ꯒꯣꯁꯄꯦꯜ ꯍꯦꯟꯅ ꯍꯦꯟꯅ ꯆꯥꯎꯈꯠꯄ ꯉꯝꯅꯕ, ꯆꯨꯝꯃꯤ, ꯑꯆꯨꯝꯕ ꯒꯣꯁꯄꯦꯜ, ꯅꯨꯡꯁꯤꯕ, ꯀꯟꯕꯤꯕ, ꯆꯥꯟꯕꯤꯕ, ꯂꯣꯏꯅꯕꯤꯕ, ꯃꯇꯦꯡ ꯄꯥꯡꯕꯤꯕ, ꯀꯅꯥꯒꯨꯝꯕ ꯑꯃꯒꯤ ꯃꯔꯥꯜ ꯊꯤꯗꯕ, ꯖꯤꯁꯨꯒꯤ ꯃꯤꯡꯗ ꯀꯣꯛꯄꯤꯕ ꯉꯝꯕꯒꯤ ꯍꯥꯏꯔꯤꯕ ꯑꯆꯨꯝꯕ ꯒꯣꯁꯄꯦꯜꯗꯣ ꯍꯦꯟꯅ ꯍꯦꯟꯅ ꯁꯟꯗꯣꯛꯆꯕ ꯉꯝꯕ ꯍꯥꯏꯕꯗꯨ ꯑꯣꯏꯁꯅꯨ ꯑꯣꯖꯥ꯫ ꯊꯥꯒꯠꯆꯔꯤ ꯑꯣꯖꯥꯒꯤ ꯃꯃꯜ ꯌꯥꯝꯂꯕ ꯀꯃꯦꯟꯒꯤꯗꯃꯛꯇ꯫ ꯃꯊꯪ ꯑꯁꯤꯗꯤ ꯔꯣꯕꯔꯠꯁꯣꯟ ꯋꯥꯏꯔꯣꯛꯄꯝ, ꯑꯣꯖꯥ, ꯑꯩꯁꯦ ꯍꯟꯗꯛꯁꯦ ꯋꯥꯈꯜ ꯏꯔꯥꯡ ꯂꯥꯡꯈꯠꯅꯩ, ꯐꯠꯇꯕꯅꯁꯨ ꯊꯦꯝꯕꯗꯧꯅꯁꯨ ꯇꯧꯏ, ꯑꯩꯒꯤꯗꯃꯛꯁꯨ ꯄ꯭ꯔꯦꯌꯔ ꯇꯧꯕꯤꯌꯨ꯫ ꯑꯣꯖꯥ, ꯑꯗꯣꯝ ꯖꯤꯁꯨ ꯈ꯭ꯔꯤꯁꯇꯗ ꯂꯩꯕꯤꯌꯨ, ꯖꯤꯁꯨ ꯈ꯭ꯔꯤꯁꯇꯕꯨ ꯊꯥꯖꯕꯤꯌꯨ꯫ ꯐꯠꯇꯕꯒꯤ ꯄꯥꯡꯒꯜ ꯑꯃꯠꯇꯅ ꯑꯗꯣꯝꯗ ꯆꯪꯕ ꯉꯝꯃꯣꯏ꯫ ꯑꯣꯖꯥ, ꯍꯣꯏ, ꯃꯥꯅ ꯀꯤꯍꯜꯂꯛꯄ ꯌꯥꯏ, ꯃꯥꯅ ꯋꯥꯍꯜꯂꯛꯈꯤꯕꯗꯤ ꯌꯥꯏ, ꯑꯗꯨꯕꯨ ꯐꯠꯇꯕꯒꯤ ꯄꯥꯡꯒꯜ ꯑꯃꯠꯇꯅ ꯑꯗꯣꯝꯗ ꯆꯪꯕ ꯉꯝꯃꯣꯏ꯫ ꯑꯣꯖꯥ, ꯃꯔꯝꯗꯤ ꯖꯤꯁꯨ ꯈ꯭ꯔꯤꯁꯇꯕꯨ ꯑꯗꯣꯝꯅ ꯊꯥꯖꯕ ꯇꯥꯔꯒꯗꯤ ꯑꯗꯣꯝꯒꯤ ꯅꯨꯡꯗ ꯊꯋꯥꯏ ꯑꯁꯦꯡꯕ ꯂꯩꯔꯤꯕꯅꯤ, ꯑꯃꯁꯨꯡ ꯑꯗꯣꯝꯁꯦ ꯃꯇꯝ ꯆꯨꯞꯄꯗ ꯉꯥꯛꯄꯤ ꯁꯦꯟꯕꯤꯔꯤꯕꯅꯤ꯫ ꯑꯗꯨꯒ ꯑꯩꯈꯣꯏꯒꯤ ꯏꯄꯥ ꯖꯤꯁꯨ ꯈ꯭ꯔꯤꯁꯇꯁꯦ, ꯃꯥꯅ ꯌꯥꯎ ꯄ꯭ꯔꯃꯥꯟ ꯑꯃ ꯇꯧꯏ, ꯌꯥꯎ 100 ꯂꯣꯏꯕ ꯃꯄꯨ ꯑꯃꯒꯤ ꯌꯥꯎ ꯑꯃ ꯃꯥꯡꯈꯤꯕ ꯃꯇꯝꯗ ꯌꯥꯎ 99 ꯑꯗꯨ ꯍꯨꯟꯗꯣꯛꯑꯝꯃꯒ ꯃꯥꯡꯈꯤꯕ ꯌꯥꯎ ꯑꯗꯨ ꯊꯤꯕ ꯆꯠꯄ ꯏꯄꯥꯅꯤ꯫ ꯀꯣ, ꯑꯃꯁꯨꯡ ꯐꯪꯉꯛꯄ ꯃꯇꯝꯗ ꯍꯔꯥꯎꯅ ꯃꯔꯦꯡ ꯃꯥꯅ ꯊꯣꯡꯉꯒ ꯏꯁꯩ ꯁꯛꯑꯒ ꯂꯥꯛꯏ ꯍꯥꯏ, ꯖꯤꯁꯨ ꯈ꯭ꯔꯤꯁꯇ ꯏꯄꯥꯒꯤ ꯄ꯭ꯔꯃꯥꯟꯗꯀꯣ꯫ ꯑꯗꯨꯅ ꯏꯄꯥꯅ ꯀꯩꯗꯧꯉꯩꯗꯁꯨ ꯊꯥꯗꯣꯛꯄꯤꯗꯦ, ꯊꯥꯗꯣꯛꯄꯤꯔꯣꯏ꯫ ꯑꯗꯣꯝꯒꯤ ꯊꯥꯖꯕ ꯍꯟꯊꯕꯤꯒꯅꯨ, ꯍꯦꯟꯅ ꯍꯦꯟꯅ ꯏꯁꯣꯔꯗ ꯅꯛꯁꯤꯟꯕꯤꯌꯨ ꯍꯥꯏꯗꯨꯅ ꯍꯥꯏꯖꯒꯦ꯫ ꯑꯗꯨꯒ ꯇꯥꯇꯣꯟ ꯁꯄꯝ, ꯑꯣꯖꯥ ꯉꯔꯥꯡ ꯑꯐꯕ ꯋꯥꯄꯥꯎ ꯇꯥꯕ ꯐꯪꯕ ꯑꯁꯤ, ꯑꯐꯕ ꯋꯥꯄꯥꯎ ꯇꯥꯕ ꯐꯪꯗꯕ ꯑꯁꯤ ꯅꯨꯡꯉꯥꯏꯖꯗꯦ ꯍꯥꯏꯗꯨꯅ ꯍꯥꯏꯕꯤꯔꯛꯏ꯫ ꯉꯥꯛꯄꯤꯒꯅꯤ ꯑꯣꯖꯥ ꯇꯥꯇꯣꯟ ꯁꯐꯝ, ꯑꯩ ꯉꯔꯥꯡꯁꯦ ꯂꯥꯏꯚ ꯂꯥꯛꯆꯒꯦ ꯇꯧꯖꯕꯗꯣ ꯑꯩꯈꯣꯏꯒꯤ ꯐꯦꯂꯣꯁꯤꯞꯁꯨ ꯇꯧꯕ, ꯑꯗꯨꯒ ꯅꯣꯡꯁꯨ ꯅꯨꯡꯁꯤꯠꯁꯨ ꯁꯤꯠꯀꯠꯂꯛꯄꯗꯒꯤ ꯌꯥꯝ ꯀꯟꯅ ꯑꯩ ꯗꯨꯀꯥꯟꯗ ꯂꯩꯖꯕꯅꯤ꯫ ꯗꯨꯀꯥꯟꯁꯦ ꯇꯤꯟꯅ ꯈꯟꯕꯅꯤꯅ ꯃꯈꯣꯟꯗꯨꯅꯁꯨ ꯋꯥ ꯉꯥꯡꯕ ꯌꯥꯗ꯭ꯔꯦ, ꯑꯗꯨꯒ ꯑꯩꯈꯣꯏꯒꯤ ꯅꯣꯡꯁꯨ ꯈꯥꯛꯄꯗꯣꯀꯣ, ꯑꯗꯨꯅ ꯃꯌꯥꯝ ꯅꯣꯡ ꯈꯥꯛꯄ ꯃꯇꯝꯗ ꯃꯣꯕꯥꯏꯜ ꯋꯥꯔꯤ ꯁꯥꯟꯅꯕꯁꯤ ꯇꯁꯦꯡꯅ ꯑꯩ ꯀꯤꯈ꯭ꯔꯦ꯫ ꯅꯣꯡꯃ ꯑꯩꯅ ꯑꯩꯒꯤ ꯗꯨꯀꯥꯟ ꯃꯅꯨꯡꯁꯤꯗ ꯅꯣꯡ ꯀꯟꯅ ꯈꯥꯛꯄ ꯃꯇꯝꯗ ꯑꯩꯅ ꯃꯣꯕꯥꯏꯜꯁꯦ ꯅꯦꯠꯋꯥꯛ ꯐꯪꯗꯦ ꯍꯥꯏꯅ ꯊꯥꯡꯒꯠꯂꯒ, ꯑꯗꯨꯗꯒꯤꯗꯤ ꯑꯩꯒꯤ ꯅꯨꯄꯤꯅ ꯒ꯭ꯌꯥꯁ ꯍꯧꯒꯠꯂꯒ ꯂꯩꯕ ꯃꯇꯝꯗ, ꯑꯩꯒꯤ ꯗꯨꯀꯥꯟꯗ ꯖꯤꯁꯨ ꯈ꯭ꯔꯤꯁꯇꯒꯤ ꯀ꯭ꯔꯣꯁ ꯑꯃ ꯂꯩ ꯃꯌꯥꯝ, ꯀ꯭ꯔꯣꯁꯁꯤꯒꯤ ꯃꯅꯥꯛꯇ ꯆꯪꯉꯒ ꯕ꯭ꯔꯖꯗꯣ ꯆꯪꯉꯒ ꯄꯣꯛꯈꯥꯏꯕꯅꯤ꯫ ꯑꯩꯒꯤ ꯅꯨꯄꯤꯅ ꯒ꯭ꯌꯥꯁ ꯍꯧꯒꯠꯂ ꯂꯩꯔꯤꯕ, ꯑꯩꯅ ꯃꯣꯕꯥꯏꯜꯗꯣ ꯌꯦꯡ ꯂꯩꯔꯤꯕ꯫ ꯑꯗꯨ ꯄ꯭ꯔꯚꯨ ꯖꯤꯁꯨ, ꯀꯩꯅꯣꯅ ꯑꯩꯈꯣꯏꯒꯤ ꯃꯥꯒꯤ ꯃꯣꯕꯥꯏꯜꯁꯤꯒꯤ ꯀꯩꯅꯣꯁꯤꯅ, ꯔꯦꯗꯤꯌꯁꯁꯤꯅ ꯆꯤꯡꯕ ꯌꯥꯅꯤ꯫ ꯑꯗꯨꯕꯨ ꯑꯩꯒꯤ ꯖꯤꯁꯨ ꯈ꯭ꯔꯤꯁꯇ ꯏꯄꯥꯒꯤ ꯀ꯭ꯔꯣꯁꯇꯨꯒꯤ ꯍꯦꯛ ꯃꯈꯥꯗ ꯄꯣꯛꯈꯥꯏꯕꯅꯤ ꯕ꯭ꯔꯖꯗꯣ ꯃꯌꯥꯝ꯫ ꯁꯤꯕ ꯌꯥꯕ ꯑꯩꯈꯣꯏ ꯏꯆꯥ ꯏꯁꯤꯡ ꯂꯣꯏ, ꯏꯆꯥ, ꯑꯩꯒꯤ ꯅꯨꯄꯤ ꯂꯣꯏ ꯇꯨꯝꯅ ꯃꯥꯡꯉꯝꯒꯗꯧꯕꯗꯣ ꯏꯄꯥꯅ ꯀꯟꯕꯤꯈꯤꯕꯅꯤ꯫ ꯊꯥꯒꯠꯆꯔꯤ꯫ ꯃꯔꯝ ꯑꯗꯨꯅ ꯑꯩꯅꯁꯨ ꯈꯔ ꯅꯣꯡ ꯅꯨꯡꯁꯤꯠ ꯌꯥꯝ ꯇꯧꯔꯒꯗꯤ ꯃꯣꯕꯥꯏꯜꯗ ꯋꯥꯔꯤ ꯁꯥꯟꯅꯕ, ꯅꯦꯠ ꯑꯣꯟ ꯇꯧꯕꯁꯦ ꯑꯩ ꯇꯧꯖꯗꯦ꯫ ꯋꯥꯔꯧꯕꯤꯒꯅꯨ ꯑꯣꯖꯥ, ꯑꯩ ꯑꯗꯨꯝ ꯂꯥꯛꯆꯒꯦ꯫ KH baby, hallelujah. Hallelujah. Praise the Lord, ꯊꯥꯒꯠꯆꯔꯤ sister, praise the Lord, hallelujah, ꯄ꯭ꯔꯚꯨ ꯖꯤꯁꯨ ꯃꯁꯤꯒꯤ ꯖꯩ ꯍꯥꯏꯕꯁꯦ ꯍꯥꯏꯖꯒꯦ꯫ ꯑꯗꯨꯒ ꯔꯣꯃꯦꯁ ꯃꯩꯁꯅꯥꯝ, ꯇꯥꯃꯣ, ꯑꯩꯅ ꯅꯨꯃꯤꯗꯥꯡ ꯈꯨꯗꯤꯡꯒꯤ ꯇꯥꯃꯣꯒꯤ ꯏꯁꯣꯔꯒꯤ ꯋꯥꯍꯩ ꯇꯥꯔꯒ, ꯇꯥꯃꯣꯒꯤ ꯏꯁꯣꯔꯒꯤ ꯋꯥꯍꯩ ꯇꯥꯔꯒ ꯄꯤꯅꯤꯡ ꯊꯋꯥꯏ ꯄꯣꯊꯥꯕ ꯄꯤꯕꯤꯔꯤ꯫ ꯌꯥꯝꯅ ꯊꯥꯒꯠꯂꯤ ꯏꯁꯣꯔꯁꯨ, ꯇꯥꯃꯣꯁꯨ꯫ ꯑꯗꯨꯒ ꯇꯥꯃꯣ, ꯑꯩꯁꯨ ꯌꯥꯝꯅ ꯀꯨꯏꯅ ꯏꯁꯣꯔꯒꯤ ꯁꯦꯕꯥ ꯇꯧꯕ ꯉꯝꯖꯒꯦ, ꯉꯝꯍꯟꯕꯤꯌꯨ ꯍꯥꯏꯕ ꯃꯥꯜꯂꯤ꯫ ꯑꯣꯖꯥ, ꯌꯥꯝ ꯊꯥꯒꯠꯆꯔꯤ꯫ ꯔꯣꯃꯦꯁ ꯃꯩꯁꯅꯥꯝ, ꯑꯣꯖꯥ, ꯃꯇꯝ ꯆꯨꯞꯄꯗ ꯖꯤꯁꯨ ꯈ꯭ꯔꯤꯁꯇꯕꯨ, ꯖꯤꯁꯨ ꯈ꯭ꯔꯤꯁꯇꯒꯤ ꯅꯥꯛꯇ ꯂꯩꯕꯤꯌꯨꯀꯣ ꯑꯣꯖꯥ꯫ ꯑꯗꯣꯝꯒꯤ ꯄꯟꯊꯨꯡꯁꯦ ꯂꯣꯝꯕ ꯅꯥꯏꯗꯕ ꯍꯦꯚꯟꯅꯤ ꯑꯣꯖꯥ, ꯑꯩꯈꯣꯏꯒꯤ ꯄꯟꯊꯨꯡꯁꯦ꯫ ꯑꯗꯨꯅꯅꯤ ꯑꯣꯖꯥ, ꯇꯥꯏꯕꯪ ꯄꯥꯟꯕꯗ ꯖꯤꯁꯨ ꯈ꯭ꯔꯤꯁꯇꯅ ꯍꯥꯏꯕꯗꯣ, ꯇꯥꯏꯕꯪ ꯄꯥꯟꯕꯗ ꯅꯈꯣꯏ ꯋꯥꯎ ꯍꯥꯏꯕꯗꯣ ꯑꯣꯖꯥ ꯀꯣ꯫ ꯑꯗꯨꯅ ꯑꯣꯖꯥ, ꯖꯤꯁꯨ ꯈ꯭ꯔꯤꯁꯇ ꯋꯥꯔꯁꯨ ꯅꯨꯡꯉꯥꯏꯔꯁꯨ ꯏꯄꯥꯒꯤ ꯅꯨꯡꯁꯤꯕꯗ ꯑꯗꯨꯝ ꯊꯥꯗꯣꯛꯄꯤꯒꯅꯨ꯫ ꯃꯇꯝ ꯆꯨꯞꯄꯗ ꯏꯄꯥꯅ ꯑꯗꯣꯝꯕꯨ ꯅꯨꯡꯁꯤꯕꯤ ꯃꯌꯥꯝ, ꯃꯇꯝ ꯆꯨꯞꯄꯗ ꯅꯨꯡꯁꯤꯕꯤ꯫ ꯑꯗꯣꯝꯅ, ꯑꯩꯈꯣꯏꯅ ꯐꯠꯇ꯭ꯔꯒꯅꯦ ꯏꯟꯊꯣꯛꯄꯤꯕ ꯏꯄꯥ ꯅꯠꯇꯦꯕ ꯖꯤꯁꯨ ꯈ꯭ꯔꯤꯁꯇꯁꯦ꯫ ꯅꯪ ꯐꯠꯇ꯭ꯔꯦ, ꯅꯪ ꯅꯨꯡꯁꯤꯗ꯭ꯔꯦ, ꯆꯠꯂꯣ ꯍꯥꯏꯅ ꯇꯥꯟꯊꯣꯛꯑꯣꯏ꯫ ꯑꯩꯈꯣꯏꯕꯨ ꯉꯁꯤ ꯍꯤꯡꯍꯟꯕꯤꯔꯤꯕꯁꯦ ꯑꯩꯈꯣꯏ ꯏꯄꯥꯒꯤ ꯅꯨꯡꯁꯤꯕꯗ ꯍꯦꯟꯅ ꯍꯦꯟꯅ ꯂꯥꯛꯅꯕꯒꯤꯅꯤ ꯃꯌꯥꯝ꯫ ꯌꯥꯝ ꯅꯨꯡꯁꯤꯕ ꯏꯄꯥꯅꯤ꯫ ꯑꯩ ꯈꯪꯖꯔꯝꯗꯦ, ꯃꯤꯒꯤꯅꯤ ꯍꯥꯏꯗꯨꯅ ꯑꯩꯅ ꯑꯣꯖꯥ ꯄꯥꯁꯇꯔ ꯑꯃꯗ ꯑꯍꯤꯡꯗ ꯆꯪꯗꯨꯅ ꯂꯥꯜꯂꯨꯔꯦ, ꯐꯨꯔꯨꯔꯦ ꯃꯌꯥꯝ꯫ ꯈ꯭ꯋꯥꯏꯗꯒꯤ ꯃꯇꯤꯛ ꯆꯥꯗꯕ ꯑꯩꯁꯦ ꯏꯄꯥꯅ ꯍꯥꯠꯇꯣꯛꯄꯤꯕ꯭ꯔꯥ? ꯑꯩ ꯀꯣꯛ ꯉꯥꯎꯔꯛꯈꯤꯕ ꯃꯇꯝꯗ, ꯃꯤꯍꯨꯟ ꯌꯥꯝ ꯀꯟꯅ ꯆꯣꯡꯉꯛꯄ ꯃꯇꯝꯗ, ꯆꯠꯄ ꯉꯝꯃꯛꯇꯕ ꯃꯇꯝꯗꯗꯤ, ꯑꯣ, "ꯖꯤꯁꯨ, ꯑꯩ ꯁꯤꯔꯅꯤ ꯍꯥꯏꯗꯨꯅ ꯑꯩꯕꯨ ꯍꯥꯠꯇꯣꯛꯄꯤꯒꯅꯨ" ꯍꯥꯏꯈꯤ꯫ ꯏꯃꯥꯒꯤ ꯃꯈꯣꯡ ꯄꯥꯏꯅ ꯈꯨꯔꯨꯝꯈꯤ꯫ ꯑꯗꯨꯕꯨ ꯏꯄꯥꯅ ꯍꯥꯠꯇꯣꯛꯄꯤꯗꯦ꯫ ꯑꯗꯨꯕꯨ ꯏꯄꯥꯒꯤ ꯊꯧꯒꯜ ꯇꯧꯍꯟꯕꯤꯔꯤꯕꯁꯤꯅꯤ ꯃꯌꯥꯝ꯫ ꯑꯩꯅ ꯍꯥꯏꯖꯔꯤꯕꯁꯦ, ꯑꯩ ꯏꯄꯥ ꯖꯤꯁꯨꯒꯤ ꯅꯨꯡꯁꯤꯕ ꯈꯪꯈ꯭ꯔꯦ꯫ ꯏꯄꯥ ꯖꯤꯁꯨ ꯀꯅꯥꯅꯣ ꯎꯈ꯭ꯔꯦ ꯃꯌꯥꯝ꯫ ꯏꯄꯥꯅ ꯍꯥꯏ, "ꯑꯩꯕꯨ ꯎꯕ ꯃꯍꯥꯛꯅ ꯑꯩꯕꯨ ꯊꯥꯔꯛꯄ ꯏꯄꯥ ꯑꯗꯨꯕꯨꯁꯨ ꯎꯔꯦ꯫ ꯑꯩꯒ ꯏꯄꯥꯒ ꯑꯃꯠꯇꯅꯤ" ꯍꯥꯏꯕꯗꯣ ꯏꯄꯥꯒꯤ ꯅꯨꯡꯁꯤꯕ ꯈꯪꯖꯕꯒꯤ ꯃꯔꯝꯅ ꯑꯩꯅ ꯐꯣꯡꯗꯣꯛꯆꯕꯅꯤ꯫ ꯑꯩ ꯐꯝ ꯄꯥꯏꯖꯗꯦ, ꯇꯥꯏꯕꯪ ꯄꯥꯟꯕꯒꯤ ꯑꯣꯏꯕꯗ ꯐꯝ ꯄꯥꯏꯖꯗꯦ꯫ ꯑꯗꯨꯕꯨ ꯏꯄꯥꯅ ꯑꯩꯒꯤ ꯊꯋꯥꯏꯗ ꯐꯣꯡꯗꯣꯛꯄꯤꯔꯛꯄ ꯃꯇꯝꯗ, "ꯏꯆꯥꯅꯨꯄꯥ, ꯂꯥꯏꯚ ꯊꯥꯎ" ꯍꯥꯏꯔꯛꯄ ꯃꯇꯝꯗ ꯑꯩ ꯊꯥꯖꯒꯅꯤ꯫ "ꯏꯆꯥꯅꯨꯄꯥ, ꯋꯥꯄꯥꯎ ꯁꯦꯝꯃꯨ", ꯑꯩ ꯁꯦꯝꯖꯒꯅꯤ꯫ "ꯊꯥꯖꯈ꯭ꯔꯕꯁꯤꯡ ꯋꯥꯈꯜ ꯍꯟꯊꯈ꯭ꯔꯦ, ꯊꯥꯖꯕꯁꯤꯡꯗ ꯊꯃꯣꯏ ꯊꯧꯒꯠꯂꯨ" ꯍꯥꯏꯕ ꯃꯇꯝꯗ ꯑꯩ ꯊꯧꯒꯠꯂꯛꯀꯅꯤ ꯃꯌꯥꯝ꯫ ꯑꯩ ꯂꯩꯕꯁꯨ ꯉꯝꯗꯦ꯫ ꯑꯩ ꯂꯩꯕ ꯉꯝꯗꯦ ꯃꯌꯥꯝ꯫ ꯏꯁꯣꯔꯅ ꯊꯃꯣꯏꯗ ꯐꯣꯡꯗꯣꯔꯛꯄ ꯃꯇꯝꯗꯅꯦ, ꯑꯩ ꯂꯩꯕ ꯉꯝꯗꯦ꯫ ꯊꯥꯒꯠꯆꯔꯤ, ꯏꯁꯣꯔꯒꯤ ꯊꯧꯖꯥꯜꯅꯤ꯫ ꯑꯗꯨꯒ ꯃꯊꯪꯗ KH baby, "ꯑꯩꯈꯣꯏꯒꯤ ꯏꯁꯣꯔꯁꯦ ꯑꯗꯨꯛꯀꯤ ꯃꯇꯤꯛ ꯅꯨꯡꯁꯤꯌꯦ, ꯍꯥꯂꯦꯂꯨꯌꯥ꯫" ꯑꯆꯨꯝꯕꯅꯤ ꯁꯤꯁꯇꯔ꯫ ꯑꯩꯈꯣꯏꯗ ꯗꯤꯃꯥꯟ ꯇꯧꯕ꯭ꯔꯥ? ꯇꯧꯗꯕꯅꯤꯀꯣ꯫ "ꯄꯩꯁꯥ ꯄꯤꯌꯨ, ꯄꯩꯁꯥ ꯄꯤꯌꯨ" ꯍꯥꯏꯕ꯭ꯔꯥ? ꯍꯥꯏꯗꯕꯅꯤ꯫ ꯑꯩꯈꯣꯏꯅ ꯋꯥꯔꯛꯄ ꯃꯇꯝꯗ ꯑꯩꯈꯣꯏꯅ ꯏꯄꯥ ꯍꯥꯏꯅ ꯀꯧꯕꯗ ꯁꯔꯒꯗꯒꯤ ꯖꯤꯁꯨ ꯈ꯭ꯔꯤꯁꯇ ꯊꯥꯖꯕꯒꯤ ꯃꯔꯝꯅ ꯇꯥꯏꯕꯪ ꯃꯥꯂꯦꯝ ꯂꯩꯁꯦꯝꯕꯤꯕ ꯃꯄꯨ ꯑꯃꯈꯛꯇꯪ ꯑꯣꯏꯔꯤꯕ, ꯑꯃꯦꯔꯤꯀꯥꯒꯤꯁꯨ ꯑꯣꯏꯕ, ꯏꯪꯂꯦꯟꯒꯤꯁꯨ ꯑꯣꯏꯕ, ꯄꯥꯀꯤꯁꯇꯥꯟꯒꯤꯁꯨ ꯑꯣꯏꯕ, ꯅꯨꯃꯤꯠ ꯊꯥ ꯊꯋꯥꯟꯃꯤꯆꯥꯛꯄꯨ ꯁꯦꯝꯕꯤꯔꯤꯕ ꯄꯨꯝꯅꯃꯛꯀꯤ ꯍꯧꯔꯛꯐꯝ ꯑꯣꯏꯔꯤꯕ ꯃꯄꯨ ꯏꯁꯣꯔꯗꯣ, ꯂꯩꯁꯦꯝꯕꯤꯕ ꯃꯄꯨ ꯒꯣꯗꯇꯨꯒ ꯑꯩꯈꯣꯏꯅ ꯏꯄꯥ ꯍꯥꯏꯅ ꯀꯧꯖꯕ ꯐꯪꯉꯦ ꯍꯥꯏ꯫ ꯌꯦꯡꯉꯨ, if you believe, ꯖꯣꯍꯥꯟꯗ ꯍꯥꯏꯕꯅꯤ, "If you believe in Jesus, Jesus will give you power to become a child of God." ꯌꯦꯡꯕꯤꯌꯨ, ꯑꯩꯈꯣꯏ ꯏꯄꯥꯒꯤ ꯃꯆꯥ ꯐꯥꯎꯕꯗ ꯐꯖꯅ ꯑꯣꯏꯕ ꯉꯝꯗ꯭ꯔꯤꯕ, ꯑꯗꯨꯕꯨ ꯂꯩꯁꯦꯝꯕꯤ ꯃꯄꯨꯒꯤ ꯃꯆꯥ ꯑꯣꯏꯍꯟꯕꯤꯕꯅꯤ꯫ ꯃꯇꯧ ꯀꯔꯝꯅ? ꯑꯩꯈꯣꯏꯅ ꯐꯕꯗꯒꯤꯗꯤ ꯅꯠꯇꯦ, ꯑꯩꯈꯣꯏ ꯃꯇꯤꯛ ꯆꯥꯗꯕꯒꯤ ꯃꯔꯝꯅ, ꯑꯩꯈꯣꯏ ꯄꯥꯄꯤ ꯑꯣꯏꯕꯒꯤ ꯃꯔꯝꯅ, ꯏꯁꯣꯔꯅ ꯇꯥꯏꯕꯪ ꯄꯥꯟꯕꯕꯨ ꯑꯁꯨꯛꯀꯤ ꯃꯇꯤꯛ ꯅꯨꯡꯁꯤꯕꯒꯤ ꯃꯔꯝꯅ ꯏꯕꯨꯡꯉꯣ ꯃꯍꯥꯛꯀꯤ ꯑꯃꯠꯇ ꯉꯥꯏꯔꯕ ꯃꯆꯥꯅꯨꯄꯥ ꯑꯗꯨ ꯄꯤꯅꯕꯤꯕꯅꯤ꯫ ꯃꯗꯨ ꯃꯍꯥꯛꯄꯨ ꯊꯥꯖꯕ ꯃꯤ ꯈꯨꯗꯤꯡꯅ ꯃꯥꯡꯗꯗꯨꯅ ꯂꯣꯝꯕ ꯅꯥꯏꯗꯕ ꯍꯤꯡꯕ ꯄꯨꯟꯁꯤ ꯐꯪꯅꯕꯅꯤ ꯍꯥꯏ꯫ ꯊꯥꯖꯕ ꯃꯤ ꯈꯨꯗꯤꯡꯅ꯫ ꯑꯗꯨꯒ ꯕꯥꯏꯕꯜꯒꯤ ꯋꯥꯍꯩꯗꯣ, "ꯑꯩꯅ ꯁꯔꯒꯗ ꯀꯥꯔꯤꯕꯁꯤ ꯅꯈꯣꯏꯒꯤꯗꯃꯛ ꯃꯐꯝ ꯊꯧꯔꯥꯡ ꯇꯧꯕ ꯆꯠꯄꯅꯤ꯫ ꯁꯔꯒꯗ ꯅꯈꯣꯏꯒꯤꯗꯃꯛꯇ ꯂꯝ ꯌꯥꯝꯅ ꯂꯩ, ꯃꯐꯝ ꯌꯥꯝꯅ ꯂꯩ" ꯍꯥꯏ꯫ ꯑꯗꯨꯅ ꯂꯥꯡꯇꯛꯅꯕꯤꯒꯅꯨ ꯃꯌꯥꯝ꯫ ꯌꯤꯁꯨ ꯈ꯭ꯔꯤꯁꯇꯕꯨ ꯊꯥꯖꯕꯤꯌꯨ꯫ ꯆꯥꯡꯌꯦꯡ ꯀꯌꯥ ꯑꯃ ꯂꯥꯛꯏꯕꯅꯤ꯫ ꯊꯧꯅꯥ ꯐꯅ ꯑꯆꯨꯝꯕꯗ ꯂꯩꯃꯤꯟꯅꯁꯤ꯫ ꯑꯆꯨꯝꯕꯗ ꯏꯄꯥꯕꯨ ꯊꯥꯒꯠꯄꯗ, ꯃꯇꯦꯡ ꯄꯥꯡꯕꯤꯕꯗ, ꯃꯤꯒꯤ ꯃꯔꯥꯜ ꯀꯣꯛꯄꯤꯕꯗ ꯑꯩꯈꯣꯏ ꯂꯩꯃꯤꯟꯅꯁꯤ꯫ ꯑꯗꯨꯒ ꯀꯃꯦꯟꯠꯁꯦ, ꯇꯥꯎꯁꯥꯡ ꯑꯌꯨꯡꯁꯤ, can you please speak in English? I wanna understand your words. Brother, I mean to say, Lord Jesus Christ loves you too much. ꯏꯁꯣꯔꯅ ꯑꯗꯣꯝꯕꯨ ꯌꯥꯝ ꯅꯨꯡꯁꯤ ꯍꯥꯏꯖꯕꯅꯤ꯫ ꯑꯗꯨꯒ ꯃꯊꯪ ꯑꯁꯤꯗꯤ ꯄꯥꯛꯄꯤꯆꯥ ꯊꯥꯡꯖꯤꯝ꯫ ꯑꯣꯖꯥ, ꯅꯈꯣꯡ ꯌꯦꯠ, ꯑꯣꯖꯥ, ꯅꯈꯣꯡ ꯌꯦꯠ ꯊꯥꯡꯕꯁꯦ ꯈꯔ ꯅꯨꯡꯉꯥꯏꯇꯦ꯫ ꯑꯣꯖꯥꯅꯁꯨ ꯄ꯭ꯔꯦꯌꯔ ꯇꯧꯕꯤꯌꯨ꯫ ꯀꯟꯕꯤꯕ ꯃꯄꯨꯗꯁꯨ ꯑꯩꯅ ꯍꯥꯏꯖꯔꯤ ꯍꯥꯏꯕꯅꯤ꯫ ꯍꯣꯏ, ꯁꯤꯁꯇꯔ ꯄꯥꯛꯄꯤꯆꯥ ꯊꯥꯡꯖꯝ, ꯁꯣꯏꯗꯅ ꯑꯩ ꯍꯥꯏꯖꯒꯦ, ꯑꯗꯣꯝꯒꯤ ꯑꯅꯥꯕ ꯐꯍꯟꯕꯤꯕ ꯑꯣꯏꯁꯅꯨ꯫ ꯑꯩ ꯉꯁꯤ ꯂꯥꯏꯚ ꯑꯁꯤꯒꯤ ꯂꯣꯏꯔꯝꯗꯥꯏꯗ ꯑꯩ ꯃꯌꯥꯝꯒꯤꯗꯃꯛꯇ ꯑꯩ ꯄ꯭ꯔꯦꯌꯔ ꯇꯧꯖꯔꯛꯀꯦ꯫ ꯂꯥꯏꯚ ꯑꯁꯤ ꯊꯥꯕꯒꯤ ꯂꯣꯏꯔꯝꯗꯥꯏꯗ ꯃꯌꯥꯝ ꯑꯩ ꯏꯁꯣꯔꯗ ꯍꯥꯏꯖꯒꯦ, ꯄꯨꯝꯅꯃꯛꯀꯤꯗꯃꯛꯇ ꯁꯨꯞꯂꯒ ꯍꯥꯏꯖꯒꯦ꯫ ꯁꯣꯏꯗꯅ ꯐꯒꯅꯤ, ꯑꯗꯨꯝ ꯖꯤꯁꯨꯅ ꯌꯥꯝ ꯅꯨꯡꯁꯤ ꯍꯥꯏꯕ ꯋꯥꯍꯩꯁꯦ ꯍꯥꯏꯖꯒꯦ꯫ ꯑꯗꯨꯒ ꯔꯣꯅꯤꯜꯖꯤꯠ ꯈꯨꯃꯟ, ꯋꯥꯔꯦꯗ ꯍꯥꯏꯗꯨꯅ ꯍꯥꯏꯕꯤꯔꯛꯏ꯫ ꯕ꯭ꯔꯗꯔ, ꯑꯩꯁꯨ ꯌꯥꯝ ꯋꯥꯔꯝꯃꯤ ꯃꯇꯝ ꯑꯃꯗ꯫ ꯈ꯭ꯔꯤꯁꯇꯦꯟꯁꯦ ꯑꯩ ꯌꯥꯝ ꯁꯥꯎꯔꯝꯃꯤ, ꯍꯥꯎꯒꯤꯅꯤ ꯍꯥꯏꯕꯗꯤ ꯌꯥꯝꯅ ꯃꯇꯥꯏ ꯁꯨꯗꯥꯏ ꯇꯧꯕꯅꯦꯅ ꯈꯜꯂꯝꯃꯦ꯫ ꯑꯗꯨꯒ ꯃꯤꯅ ꯑꯩꯈꯣꯏꯗ ꯀꯩꯅꯣ ꯇꯧꯕꯅꯤ, ꯑꯃꯥꯡꯕ ꯂꯥꯏꯅꯤ ꯀꯥꯏꯅ ꯑꯩꯅ ꯈꯜꯂꯝꯃꯦꯕꯀꯣ, ꯍꯥꯎꯁꯦ, ꯑꯩꯈꯣꯏ ꯈ꯭ꯔꯤꯁꯇꯦꯟꯁꯦ꯫ ꯑꯗꯨꯕꯨ ꯑꯩꯅ ꯑꯗꯨꯒꯤ ꯃꯔꯝꯅꯁꯨ ꯄꯥꯁꯇꯔ ꯑꯃ ꯐꯨꯔꯝꯕꯅꯤ, ꯑꯍꯤꯡꯗ ꯆꯪꯉꯒ, ꯖꯨ ꯉꯥꯎꯔꯒ ꯑꯩꯈꯣꯏ ꯃꯤ ꯃꯉꯥ ꯇꯔꯨꯛꯅ ꯀꯥꯔ ꯊꯧꯅ ꯆꯠꯂꯒ꯫ ꯑꯗꯨꯕꯨ ꯏꯄꯥꯒꯤ ꯆꯩꯗ ꯃꯈꯣꯜ ꯊꯣꯛꯇꯦ ꯍꯥꯏꯕꯗꯣ ꯑꯩ ꯈꯪꯈ꯭ꯔꯦ, ꯕ꯭ꯔꯗꯔ꯫ ꯏꯁꯣꯔꯅ ꯑꯗꯣꯝꯅ ꯋꯥꯔꯦ ꯍꯥꯏꯔꯤꯕꯗꯣ ꯑꯗꯣꯝꯕꯨ ꯌꯥꯝ ꯅꯨꯡꯁꯤꯀꯣ꯫ ꯌꯤꯁꯨ ꯈ꯭ꯔꯤꯁꯇꯁꯦ ꯑꯗꯣꯝ ꯑꯃꯨꯛꯇꯪ ꯕꯥꯏꯕꯜ ꯄꯥꯗꯨꯅ ꯌꯦꯡꯕꯤꯌꯨ, ꯃꯥ ꯙꯔꯃ ꯁꯟꯗꯣꯛꯄ ꯂꯥꯛꯄ ꯅꯠꯇꯦ, ꯕ꯭ꯔꯗꯔ꯫ ꯕ꯭ꯔꯗꯔ ꯔꯦꯅꯤꯜꯖꯤꯠ ꯈꯨꯃꯟ, ꯑꯗꯣꯝꯕꯨ ꯌꯥꯝ ꯅꯨꯡꯁꯤꯖꯩ꯫ ꯑꯩꯈꯣꯏ ꯖꯥꯠ ꯍꯣꯡꯖꯗꯦ, ꯖꯥꯠ ꯍꯣꯡꯕꯒꯤ ꯅꯠꯇꯦ꯫ ꯌꯤꯁꯨ ꯈ꯭ꯔꯤꯁꯇ ꯃꯍꯥꯛ ꯄꯨꯝꯅꯃꯛꯀꯤꯅꯤ, ꯄꯨꯝꯅꯃꯛꯀꯤꯗꯃꯛꯇꯅꯤ꯫ ꯌꯤꯁꯨ ꯈ꯭ꯔꯤꯁꯇ ꯍꯥꯎꯒꯤ ꯅꯠꯇꯦ, ꯆꯤꯡꯃꯤꯒꯤ ꯅꯠꯇꯦ꯫ ꯋꯥꯔꯜꯗ ꯈ꯭ꯋꯥꯏꯗꯒꯤ ꯍꯦꯟꯅ ꯃꯁꯤꯡ ꯌꯥꯝꯃꯤꯁꯦ ꯈ꯭ꯔꯤꯁꯇꯤꯌꯥꯅꯤꯇꯤꯅꯤ꯫ ꯑꯃꯦꯔꯤꯀꯥ ꯍꯥꯏꯔꯤꯕ ꯂꯩꯕꯥꯛꯇꯣ ꯈ꯭ꯔꯤꯁꯇꯤꯌꯥꯟꯒꯤ ꯁ꯭ꯇꯦꯠꯅꯤ, ꯃꯈꯣꯏ ꯍꯥꯎ ꯅꯠꯇꯦ꯫ ꯌꯤꯁꯨ ꯈ꯭ꯔꯤꯁꯇꯒꯤ ꯅꯨꯡꯁꯤꯕ ꯌꯥꯝꯅ ꯂꯩ꯫ ꯑꯩꯈꯣꯏ ꯏꯟꯗꯤꯌꯥꯗ ꯂꯥꯏꯔꯤꯛ ꯂꯥꯏꯁꯨꯒꯤ ꯃꯉꯥꯜ ꯂꯥꯛꯈꯤꯕꯁꯦ ꯈ꯭ꯔꯤꯁꯇꯤꯌꯥꯅꯤꯇꯤꯅ ꯄꯨꯔꯛꯈꯤꯕꯅꯤ꯫ ꯑꯆꯧ ꯑꯆꯧꯕ ꯁ꯭ꯀꯨꯜꯁꯤꯡ ꯌꯦꯡꯕꯤꯌꯨ, ꯍꯣꯂꯤ ꯀ꯭ꯔꯣꯁ, ꯏꯃꯥꯅꯨꯑꯦꯜ, ꯌꯤꯁꯨ ꯈ꯭ꯔꯤꯁꯇꯒꯤ ꯕꯣꯔꯅꯤ꯫ ꯂꯥꯏꯔꯤꯛ ꯍꯩꯇ꯭ꯔꯒꯗꯤ ꯊꯕꯛ ꯆꯪꯗꯦ, ꯊꯕꯛ ꯆꯪꯗ꯭ꯔꯒꯗꯤ ꯂꯥꯏꯔꯩ, ꯂꯥꯏꯔꯔꯒꯗꯤ ꯈꯠꯅꯩ, ꯐꯨꯅꯩ, ꯃꯇꯩ ꯃꯅꯥꯎ ꯅꯨꯡꯁꯤꯅꯗꯦ, ꯃꯆꯥ ꯌꯣꯛꯄ ꯉꯝꯗꯦ, ꯃꯆꯥ ꯃꯤ ꯑꯣꯏꯍꯟꯕ ꯉꯝꯗꯦ꯫ ꯂꯥꯏꯔꯤꯛꯇꯣ ꯍꯩꯔꯛꯄ ꯃꯇꯝꯗꯗꯤ ꯑꯆꯧ ꯑꯆꯧꯕ ꯑꯣꯐꯤꯁꯥꯔ ꯑꯣꯏꯔꯒ ꯕꯦꯇꯣꯟ ꯆꯥꯔꯒ ꯃꯥꯒꯤ ꯃꯆꯥꯗ, ꯅꯨꯄꯤꯗ ꯋꯥꯠꯇꯅꯕ ꯇꯧꯕꯤꯕꯗꯣ, ꯂꯥꯏꯔꯤꯛꯁꯦ, ꯃꯍꯩꯁꯦ ꯏꯁꯣꯔꯒꯤ ꯕꯣꯔ ꯑꯃ ꯑꯣꯏꯅ ꯏꯟꯗꯤꯌꯥꯗ ꯂꯥꯛꯈꯤꯕꯅꯤ꯫ ꯃꯔꯨꯞ, ꯀꯔꯤꯁꯨ ꯍꯣꯡꯒꯗꯧꯕ ꯅꯠꯇꯦ ꯀꯣ꯫ ꯑꯩꯁꯨ ꯋꯥꯔꯝꯃꯤ, ꯑꯗꯨꯕꯨ ꯉꯁꯤꯗꯤ ꯏꯄꯥꯒꯤ ꯅꯨꯡꯁꯤꯕꯗꯣ ꯈꯪꯖꯔꯦ꯫ ꯃꯔꯨꯞꯇ ꯑꯩꯅ ꯍꯥꯏꯖꯒꯦꯀꯣ, ꯌꯥꯝ ꯅꯨꯡꯁꯤꯅ ꯍꯥꯏꯖꯕꯅꯤꯀꯣ ꯃꯔꯨꯞ꯫ ꯍꯧꯖꯤꯛꯀꯤ ꯃꯇꯝꯗ ꯂꯥꯟꯗ꯭ꯔ ꯐꯥꯎꯕꯗ ꯐꯨꯕꯤꯔꯕ, ꯍꯥꯠꯄꯤꯔꯕ ꯃꯇꯝ ꯅꯠꯇ꯭ꯔꯥ? ꯂꯥꯟꯗ꯭ꯔ ꯐꯥꯎꯕꯗ ꯄꯥꯁꯇꯔ ꯍꯥꯏꯕꯁꯦ, ꯈ꯭ꯔꯤꯁꯇꯤꯌꯥꯟ ꯍꯥꯏꯕꯁꯦ ꯋꯥꯔꯜꯗ ꯈ꯭ꯋꯥꯏꯗꯒꯤ ꯆꯥꯎꯕ ꯔꯤꯂꯤꯖꯟꯗ ꯌꯦꯡꯅꯔꯒꯁꯨ ꯈ꯭ꯋꯥꯏꯗꯒꯤ ꯆꯥꯎꯕ ꯑꯣꯏꯔꯒ, ꯄꯥꯁꯇꯔꯗ ꯑꯍꯤꯡꯗ ꯆꯪꯉꯒ ꯐꯨꯔꯒ ꯃꯥꯅ ꯑꯩꯒꯤꯗꯃꯛꯇ ꯃꯃꯤꯠꯇꯒꯤ ꯃꯄꯤ ꯇꯥꯔꯒ ꯀꯞꯆꯕꯁꯦ ꯀꯔꯤ ꯃꯔꯝꯒꯤꯅꯣ? ꯃꯍꯥꯛ ꯏꯁꯣꯔꯒꯤ ꯃꯆꯥ ꯑꯣꯏꯕꯒꯤꯅꯤ꯫ ꯄꯥꯁꯇꯔ ꯄꯨꯝꯅꯃꯛ ꯍꯥꯏꯖꯕ ꯅꯠꯇꯦ, ꯄꯥꯁꯇꯔꯁꯤꯡꯒꯤ ꯃꯔꯛꯇꯁꯨ ꯏꯁꯣꯔꯒꯤ ꯊꯧꯒꯜ ꯇꯧꯗꯕ, ꯍꯥꯏꯕꯗꯤ ꯇꯣꯉꯥꯟꯕ ꯃꯁꯥꯒꯤ ꯑꯣꯏꯖꯕ ꯊꯤꯕꯁꯨ ꯑꯗꯨꯝ ꯂꯩ꯫ ꯑꯗꯨꯕꯨ ꯍꯥꯏꯔꯤꯕ ꯄꯥꯁꯇꯔꯗꯨꯅ, ꯃꯃꯥꯏ ꯄꯣꯝꯃꯤꯕ ꯄꯥꯁꯇꯔꯗꯨꯅ ꯑꯩꯒꯤꯗꯃꯛꯇ ꯃꯃꯤꯠꯇꯒꯤ ꯃꯄꯤ ꯇꯥꯔꯒ ꯀꯞꯈꯤ꯫ "ꯖꯤꯁꯨ, ꯃꯍꯥꯛꯄꯨ ꯀꯟꯕꯤꯌꯨ, ꯃꯈꯣꯏ ꯈꯪꯖꯗꯕꯒꯤꯅꯤ" ꯍꯥꯏꯌꯦꯕ꯫ ꯀꯅꯥꯒꯨꯝꯕ ꯙꯔꯃ ꯑꯃꯗ, ꯇꯥꯏꯕꯪ ꯄꯥꯟꯕꯗ, ꯋꯥꯔꯜꯗ ꯙꯔꯃ ꯃꯌꯥꯝꯁꯨ ꯂꯩꯀꯣ, ꯕ꯭ꯔꯗꯔ꯫ ꯙꯔꯃ ꯑꯃꯒꯤ ꯂꯨꯆꯤꯡꯕ ꯄꯟꯗꯤꯠ ꯑꯃꯗ ꯑꯩꯅ ꯑꯍꯤꯡꯗ ꯆꯪꯉꯒ ꯐꯨꯔꯝꯕ ꯇꯥꯔꯒꯗꯤ ꯑꯩꯈꯣꯏꯅ ꯑꯩꯈꯣꯏꯕꯨ ꯅꯨꯡꯉꯥꯏꯅ ꯊꯝꯕꯤꯔꯝꯒꯗ꯭ꯔꯣ? ꯁꯪꯒꯊꯟ ꯗꯜ ꯃꯌꯥꯝ ꯂꯥꯛꯑꯒ ꯌꯨꯝ ꯃꯩ ꯊꯥꯗꯅ, ꯐꯨꯕꯤꯗꯅ, ꯀꯦꯁ ꯇꯧꯕꯤꯗꯅ ꯍꯥꯠꯇꯣꯛꯑꯝꯒꯗꯧꯕꯗꯣ, ꯖꯤꯁꯨꯗꯤ ꯍꯥꯠꯇꯣꯛꯄ ꯂꯥꯛꯄ ꯅꯠꯇꯦ, ꯃꯍꯥꯛ ꯙꯔꯃ ꯁꯟꯗꯣꯛꯄ ꯂꯥꯛꯄ ꯅꯠꯇꯦ, ꯃꯔꯨꯞ꯫ ꯑꯗꯨꯒ ꯃꯍꯥꯛ ꯑꯃꯨꯛ ꯋꯥꯌꯦꯟꯕꯒꯤꯗꯃꯛꯇ ꯂꯥꯛꯀꯗꯧꯔꯦ꯫ ꯃꯨꯁꯂꯤꯝꯒꯤ ꯂꯥꯏꯔꯤꯛꯇ, ꯃꯨꯁꯂꯤꯝꯒꯤ ꯀꯨꯔꯥꯟ ꯁꯔꯤꯐ ꯍꯥꯏꯔꯤꯕ ꯂꯥꯏꯔꯤꯛꯇꯣ, ꯑꯗꯨꯒ ꯌꯥꯎꯕꯅꯤ, ꯑꯗꯨꯒꯁꯨ ꯌꯥꯎꯕꯅꯤ꯫ ꯃꯁꯤ ꯕꯥꯏꯕꯜ ꯈꯛꯇꯗ ꯅꯠꯇꯦ꯫ ꯃꯈꯣꯏꯒꯤ ꯃꯨꯁꯂꯤꯝꯒꯤ ꯂꯥꯏꯔꯤꯛꯇꯗꯤ ꯀꯩꯅꯣ ꯍꯥꯏ, ꯃꯈꯣꯏ ꯀꯩꯅꯣ, ꯇꯥꯏꯕꯪ ꯄꯥꯟꯕꯒꯤ ꯑꯔꯣꯏꯕ ꯃꯇꯝꯁꯦ ꯀꯌꯥꯃꯠ ꯍꯥꯏꯅ ꯍꯥꯏꯕ꯫ ꯀꯌꯥꯃꯠꯀꯤ ꯃꯇꯝꯗ ꯏꯁꯥ ꯑꯂꯩꯍꯤ ꯁꯂꯥꯝꯅ ꯇꯥꯏꯕꯪ ꯄꯥꯟꯕꯗ ꯑꯃꯨꯛ ꯋꯥꯌꯦꯟꯅꯕꯒꯤ ꯂꯥꯛꯀꯅꯤ ꯍꯥꯏꯗꯨꯅ ꯃꯨꯁꯂꯤꯝꯗꯁꯨ ꯌꯥꯎꯕꯅꯤ꯫ ꯕ꯭ꯔꯗꯔ, ꯑꯗꯨꯝ ꯈꯟꯊꯕꯤꯌꯨ꯫ ꯑꯩꯒꯤ ꯄꯨꯟꯁꯤꯅ, ꯑꯩꯒꯤ ꯄꯨꯟꯁꯤꯁꯦ, ꯑꯩ ꯑꯥꯏꯟꯅ ꯌꯥꯗꯕ ꯊꯕꯛꯁꯦ ꯑꯩ ꯍꯥꯟꯅꯗꯤ ꯏꯁꯣꯔ ꯈꯪꯗ꯭ꯔꯤꯉꯩꯗ ꯃꯤ ꯁꯥꯎꯅꯕ, ꯈꯠꯅꯕ, ꯐꯨꯅꯕ, ꯃꯆꯤꯟ ꯊꯤꯕ ꯌꯥꯝ ꯇꯧꯔꯝꯃꯤ꯫ ꯑꯗꯨꯕꯨ ꯉꯁꯤꯗꯤ ꯍꯥꯏꯔꯤꯕ ꯊꯕꯛ ꯄꯨꯝꯅꯃꯛꯇꯒꯤ ꯏꯁꯣꯔꯅ ꯑꯩꯉꯣꯟꯗ ꯇꯧꯍꯟꯅꯤꯡꯗꯦ꯫ ꯃꯊꯟꯇ ꯇꯣꯛꯈꯤꯕꯅꯤ꯫ ꯃꯊꯟꯇ ꯐꯠꯇꯕꯒꯤ ꯊꯕꯛ ꯇꯧꯔꯝꯕꯗꯣ ꯇꯧꯅꯤꯡꯗ꯭ꯔꯦ꯫ ꯅꯨꯄꯤ ꯑꯃ ꯁꯣꯔꯣꯛꯇ ꯎꯕꯗ, ꯌꯦꯡꯕꯗ ꯑꯩꯅ ꯐꯠꯇꯕ ꯃꯤꯠꯌꯦꯡ ꯌꯦꯡꯉꯝꯕꯗꯣ ꯍꯧꯖꯤꯛ ꯅꯨꯄꯤ ꯑꯃ ꯎꯕ ꯃꯇꯝꯗ ꯏꯆꯟꯅꯤ, ꯏꯆꯦꯅꯤ ꯍꯥꯏꯅ ꯈꯜꯂꯦ꯫ ꯑꯩꯅ ꯐꯝꯖꯔꯤꯕ ꯗꯨꯀꯥꯟꯁꯤꯗ ꯑꯥꯏꯟꯅ ꯌꯥꯗꯕ ꯊꯕꯛ ꯇꯧꯗꯦ꯫ ꯍꯧꯖꯤꯛꯀꯤ ꯃꯇꯝꯗ ꯗꯨꯀꯥꯟꯗ ꯕꯨꯁꯤꯃꯥꯜꯒꯤ ꯆꯦꯡ ꯍꯋꯥꯏ ꯌꯣꯟꯕ ꯃꯐꯝꯗꯁꯨ ꯖꯨ ꯌꯣꯜꯂꯦ, ꯕ꯭ꯂꯦꯛꯇ꯫ ꯑꯩꯅ ꯐꯥꯁ ꯐꯨꯗꯀꯤ ꯇꯧꯔꯒ ꯑꯩꯅ ꯕ꯭ꯂꯦꯛꯀꯤ ꯑꯗꯨꯒꯨꯝꯕ ꯊꯕꯛꯇꯣ ꯇꯧꯗꯦ꯫ ꯃꯔꯝꯗꯤ ꯏꯁꯣꯔꯅ ꯌꯥꯗꯦ꯫ ꯏꯁꯣꯔꯅ ꯑꯩꯈꯣꯏꯁꯦ ꯑꯁꯦꯡꯕ ꯑꯣꯏꯍꯟꯕꯅꯤ꯫ ꯑꯩꯈꯣꯏ ꯂꯧꯕ ꯂꯥꯛꯀꯅꯤ꯫ ꯂꯣꯝꯕ ꯅꯥꯏꯔꯤꯕ ꯁꯔꯒ, ꯁꯔꯒ ꯍꯥꯏꯅ ꯍꯥꯏꯕꯤꯔꯤꯕꯁꯦ, ꯕ꯭ꯔꯗꯔ, ꯙꯔꯃ ꯄꯨꯝꯅꯃꯛꯅ ꯍꯥꯏꯕꯅꯤ꯫ ꯁꯔꯒ, ꯍꯦꯚꯟ, ꯖꯟꯅꯠ, ꯁꯔꯒ ꯂꯩꯕꯥꯛ, ꯑꯃꯨꯛꯁꯨ ꯍꯥꯏ, ꯈꯝꯅꯨꯡ, ꯈꯝꯅꯨꯡ ꯂꯩꯕꯥꯛ, ꯍꯦꯜ, ꯖꯦꯍꯟꯅꯨꯝ, ꯅꯔꯛ꯫ ꯙꯔꯃ ꯄꯨꯝꯅꯃꯛꯅ ꯍꯥꯏꯕ ꯇꯥꯔꯒꯗꯤ, ꯑꯩꯅ ꯄꯥꯞ ꯇꯧꯔꯒ, ꯑꯩꯅ ꯐꯠꯇꯕ ꯇꯧꯔꯒ, ꯃꯆꯤꯟ ꯊꯤꯔꯒ, ꯃꯤ ꯍꯥꯠꯂꯒ ꯑꯩꯒꯤ ꯊꯋꯥꯏꯒꯤ ꯄꯟꯊꯨꯡ ꯀꯗꯥꯏꯗ ꯑꯣꯏꯒꯅꯤ? ꯁꯤꯕ ꯂꯣꯏꯔꯒ ꯍꯦꯛꯇ ꯁꯔꯒꯗ ꯀꯥꯕ꯭ꯔꯥ? ꯑꯗꯨꯕꯨ ꯙꯔꯃ ꯄꯨꯝꯅꯃꯛꯅ ꯍꯥꯏꯕꯁꯤꯗꯤ ꯅꯪ ꯍꯤꯡꯉꯤꯉꯩ ꯃꯇꯝꯗ ꯇꯧ ꯍꯥꯏꯕꯅꯤ꯫ ꯑꯩꯅ ꯐꯠꯇꯕ ꯇꯧꯔꯒ, ꯑꯩꯅ ꯐꯠꯇꯕ ꯇꯧꯔꯒ, ꯑꯩꯅ ꯐꯠꯇꯕ ꯇꯧꯔꯒ, ꯑꯩꯒꯤꯗꯨꯒꯤ ꯃꯍꯩꯗꯣ ꯑꯩꯅ ꯐꯪꯒꯗꯕꯅꯤ꯫ ꯒꯥꯔꯤ ꯊꯧꯕ ꯃꯇꯝꯗ ꯑꯩꯅ ꯇ꯭ꯔꯥꯐꯤꯛꯀꯤ ꯔꯨꯜ ꯊꯨꯒꯥꯏꯕ ꯇꯥꯔꯒꯗꯤ, ꯇ꯭ꯔꯥꯐꯤꯛꯅ ꯆꯂꯥꯟ ꯊꯥꯕ ꯃꯇꯝꯗ ꯆꯂꯥꯟ ꯄꯤꯗꯅ ꯑꯩ ꯊꯣꯛꯄ ꯉꯝꯃꯣꯏ꯫ ꯑꯃꯁꯨꯡ ꯖꯤꯁꯨ ꯈ꯭ꯔꯤꯁꯇꯅ ꯍꯥꯏ ꯃꯗꯨꯗꯤ ꯑꯩꯈꯣꯏꯅ ꯑꯃꯝꯕꯗ ꯇꯧꯕꯗꯣ, ꯃꯤ ꯎꯗꯦ ꯍꯥꯏꯅ ꯇꯧꯕꯗꯣ ꯑꯩꯈꯣꯏꯅ ꯃꯉꯥꯜꯗ ꯄꯨꯊꯣꯛꯀꯅꯤ ꯍꯥꯏ, ꯏꯁꯣꯔꯅ ꯃꯉꯥꯜꯗ ꯄꯨꯊꯣꯛꯀꯅꯤ꯫ ꯑꯩ ꯖꯤꯁꯨ ꯈ꯭ꯔꯤꯁꯇꯒꯤ ꯅꯨꯡꯁꯤꯕ ꯈꯪꯈ꯭ꯔꯕꯅꯤ꯫ ꯅꯨꯡꯁꯤꯕ ꯌꯥꯝꯅ ꯍꯟꯊꯅ ꯈꯜꯂꯝꯕ, ꯐꯠꯇꯦ ꯍꯥꯏꯅ ꯈꯜꯂꯝꯕ, ꯍꯥꯎꯒꯤꯅꯦ ꯍꯥꯏꯅ ꯈꯜꯂꯝꯕ, ꯄꯥꯁꯇꯔ ꯐꯨꯔꯝꯕ ꯑꯩꯅ ꯀꯔꯤꯒꯤꯗꯃꯛꯇ ꯏꯁꯣꯔꯒꯤ ꯊꯧꯒꯜ ꯇꯧꯔꯛꯄꯅꯣ? ꯕ꯭ꯔꯗꯔ, ꯆꯥꯟꯕꯤꯗꯨꯅ ꯑꯗꯣꯝ ꯑꯃꯨꯛꯇꯪ ꯍꯣꯂꯤ ꯕꯥꯏꯕꯜ ꯄꯥꯕꯤꯌꯨ꯫ ꯍꯣꯂꯤ ꯕꯥꯏꯕꯜ ꯄꯥꯕꯤꯌꯨ꯫ ꯑꯩꯈꯣꯏꯒꯤ ꯖꯤꯁꯨ ꯈ꯭ꯔꯤꯁꯇꯁꯦ ꯑꯗꯣꯝꯒꯤꯁꯨꯅꯤ꯫ ꯃꯍꯥꯛ ꯍꯧꯖꯤꯛ ꯂꯥꯛꯄꯒꯤ ꯃꯇꯝ ꯑꯣꯏꯕꯒꯤ ꯃꯔꯝꯅꯅꯦ, ꯌꯥꯝꯅ ꯃꯇꯤꯛ ꯆꯥꯎꯔꯕꯅꯤ ꯖꯤꯁꯨ ꯈ꯭ꯔꯤꯁꯇꯁꯦ꯫ ꯑꯩ ꯋꯥ ꯑꯃꯇꯪ ꯍꯥꯏꯖꯒꯦ꯫ ꯑꯩꯒꯤ ꯄꯨꯟꯁꯤꯗ ꯑꯩꯈꯣꯏꯒꯤ ꯃꯥꯃꯣ ꯑꯃ ꯂꯩ, ꯃꯥꯃꯣ ꯑꯃ꯫ ꯑꯩꯅ ꯑꯩꯒꯤ ꯏꯆꯥꯁꯤꯡ ꯅꯨꯄꯤ, ꯑꯩꯈꯣꯏꯒꯤ ꯊꯋꯥꯏꯁꯦ, ꯑꯩꯒꯤ ꯊꯋꯥꯏꯁꯦ ꯖꯤꯁꯨ ꯈ꯭ꯔꯤꯁꯇꯒꯤꯅꯤ꯫ ꯑꯩꯁꯦ ꯖꯤꯁꯨ ꯈ꯭ꯔꯤꯁꯇꯅ ꯃꯃꯜ ꯄꯤꯗꯨꯅ ꯂꯩꯈ꯭ꯔꯦ꯫ ꯃꯔꯨꯞ, ꯑꯩꯕꯨ ꯃꯍꯥꯛꯅ ꯀꯟꯕꯤꯕꯅꯤ꯫ ꯑꯩꯈꯣꯏꯅ ꯏꯁꯣꯔꯕꯨ ꯊꯥꯒꯠꯆꯕ ꯃꯇꯝꯗ ꯃꯥꯃꯣ ꯑꯃꯅ ꯑꯩꯒꯤ ꯏꯆꯥꯅꯨꯄꯥꯗ ꯐꯣꯟ ꯇꯧꯔꯒ, "ꯖꯤꯁꯨ, ꯅꯣꯏꯅ ꯀ꯭ꯔꯣꯁꯇ ꯍꯥꯠꯈꯤꯕ ꯖꯤꯁꯨꯗꯨꯕꯨ, ꯃꯤꯅ ꯄꯥꯡ ꯇꯤꯡꯈꯤꯕ ꯖꯤꯁꯨꯗꯨꯕꯨ, ꯍꯥꯎꯒꯤ ꯂꯥꯏꯗꯨꯕꯨ" ꯍꯥꯏꯅ ꯍꯥꯏ꯫ ꯑꯩꯒꯤ ꯏꯆꯥꯅꯨꯄꯥ ꯌꯥꯏꯃꯅ, "ꯃꯥꯃꯣ, ꯑꯗꯨꯃꯥꯏ ꯍꯥꯏꯅꯨꯅꯦ, ꯐꯠꯇꯦꯅꯦ, ꯄꯥꯞ ꯆꯦꯟꯕꯅꯤ, ꯃꯥꯃꯣ, ꯅꯪ ꯁꯤ ꯇꯥꯔꯦ, ꯁꯤ ꯇꯥꯔꯦꯅ" ꯍꯥꯏꯕꯅꯤ꯫ ꯍꯥꯏꯔꯤꯕ ꯃꯥꯃꯣ ꯑꯗꯣ ꯌꯥꯝ ꯑꯀꯟꯕ ꯃꯥꯃꯣꯅꯤ, ꯃꯁꯥ ꯃꯎ ꯐꯕ꯫ "ꯃꯥꯃꯣ, ꯅꯪ ꯁꯤ ꯇꯥꯔꯦ, ꯐꯠꯇꯦ, ꯇꯧꯍꯩꯗꯦꯅꯦ ꯃꯥꯃꯣ" ꯍꯥꯏꯅ ꯍꯥꯏ꯫ ꯑꯗꯨꯕꯨ ꯃꯥꯃꯣꯗꯨꯅ ꯌꯥꯗꯦ꯫ ꯅꯨꯃꯤꯠ ꯅꯤꯅꯤꯒꯤ ꯃꯇꯨꯡꯗ ꯃꯥꯃꯣꯗꯣ ꯁ꯭ꯇ꯭ꯔꯣꯛ ꯇꯧꯔꯒ, ꯏꯀꯟ ꯀꯟꯕ ꯃꯥꯃꯣꯗꯣ ꯃꯥꯔꯀꯦꯠꯇ ꯆꯠꯄꯗ ꯁ꯭ꯇ꯭ꯔꯣꯛ ꯇꯧꯔꯒ ꯂꯥꯌꯦꯡꯕ ꯉꯝꯗꯗꯅ ꯒꯧꯍꯥꯇꯤꯗ ꯄꯨꯏ, ꯒꯧꯍꯥꯇꯤꯗꯒꯤ ꯁꯤꯔꯅꯤ ꯍꯥꯏꯗꯨꯅ ꯄꯨ ꯂꯥꯛꯈꯤꯕꯅꯤ꯫ ꯏꯁꯣꯔꯒꯤ ꯖꯤꯁꯨ ꯈ꯭ꯔꯤꯁꯇ ꯊꯥꯖꯕ ꯃꯆꯥꯁꯤꯡꯗ ꯊꯋꯥꯏ ꯑꯁꯦꯡꯕꯅ ꯂꯣꯏꯅꯕꯤꯕ ꯈ꯭ꯔꯤꯁꯇꯤꯌꯥꯟ ꯌꯥꯎꯏ꯫ ꯂꯣꯏꯅꯗꯕꯁꯨ ꯌꯥꯎꯏ, ꯃꯤꯡ ꯈꯛꯇ ꯑꯣꯏꯕ꯫ ꯆꯔꯆꯇ ꯆꯪꯉꯒ ꯅꯣꯡꯃꯩ ꯄꯥꯏꯔꯒ "ꯍꯥꯂꯦꯂꯨꯌꯥ, ꯍꯥꯂꯦꯂꯨꯌꯥ" ꯍꯥꯏꯕꯗꯣ ꯖꯤꯁꯨ ꯈ꯭ꯔꯤꯁꯇꯅ ꯃꯉꯣꯟꯗ ꯂꯩꯔꯣꯏ꯫ ꯃꯁꯤꯒ ꯌꯥꯝ ꯅꯨꯡꯁꯤꯅ ꯊꯝꯖꯕꯅꯤ ꯕ꯭ꯔꯗꯔ ꯀꯣ꯫ ꯑꯗꯣ ꯑꯃꯨꯛꯇꯪ ꯆꯥꯟꯕꯤꯗꯨꯅ ꯕꯥꯏꯕꯜ ꯄꯥꯔꯒ ꯌꯦꯡꯕꯤꯌꯨ꯫ ꯙꯔꯃ ꯄꯨꯝꯅꯃꯛ ꯔꯦꯁꯄꯦꯛ ꯇꯧꯕꯤꯌꯨ꯫ ꯙꯔꯃ ꯄꯨꯝꯅꯃꯛ ꯑꯐꯕꯅꯤ꯫ ꯑꯗꯣꯝꯅ ꯇꯥꯅꯤꯡꯗꯕ ꯇꯥꯔꯒꯁꯨ ꯑꯗꯣꯝ ꯀꯩꯅꯣ ꯇꯧꯕꯤꯒꯅꯨꯀꯣ, ꯑꯗꯣꯝ ꯌꯦꯡꯕꯤꯒꯅꯨ, ꯇꯥꯕꯤꯒꯅꯨ꯫ ꯑꯗꯣꯝꯅ ꯇꯥꯕꯤꯕ ꯇꯥꯔꯒꯗꯤ ꯏꯁꯣꯔꯒꯤ ꯋꯥꯍꯩꯁꯦ ꯑꯗꯨꯝ ꯈꯪꯕꯤꯌꯨ꯫ ꯊꯥꯒꯠꯆꯔꯤ꯫ ꯃꯊꯪ ꯑꯁꯤꯗꯤ KS baby, ꯑꯩꯗꯤ ꯏꯁꯣꯔꯕꯨ ꯎꯖꯔꯦ, ꯑꯣꯖꯥ, ꯏꯁꯣꯔꯅ ꯑꯩꯕꯨ ꯌꯥꯝ ꯅꯨꯡꯁꯤꯕꯤ꯫ ꯍꯥꯂꯦꯂꯨꯌꯥ! ꯌꯥꯝ ꯅꯨꯡꯁꯤ ꯏꯁꯣꯔꯅ ꯑꯗꯣꯝꯕꯨ, ꯁꯤꯁꯇꯔ꯫ ꯅꯨꯡꯁꯤꯕꯒꯤ ꯃꯄꯨꯅꯤ ꯑꯩꯈꯣꯏꯒꯤ ꯖꯤꯁꯨ ꯈ꯭ꯔꯤꯁꯇꯁꯦ꯫ ꯑꯗꯨꯒ ꯔꯣꯕꯔꯠꯁꯟ ꯋꯥꯍꯦꯡꯕꯝ, ꯊꯥꯒꯠꯆꯔꯤ꯫ ꯍꯥꯂꯦꯂꯨꯌꯥ, ꯍꯥꯂꯦꯂꯨꯌꯥ꯫ ꯍꯧꯅ ꯍꯥꯏꯕꯤꯌꯨ, ꯍꯥꯂꯦꯂꯨꯌꯥ ꯃꯌꯥꯝ, ꯍꯧꯅ ꯍꯥꯏꯕꯤꯌꯨ꯫ ꯑꯩꯅ ꯉꯁꯥꯏ ꯑꯩꯒꯤ ꯗꯨꯀꯥꯟꯗ ꯑꯩꯅ ꯑꯩꯒꯤ ꯑꯥꯏꯟꯅ ꯌꯥꯗꯕ ꯊꯕꯛ ꯇꯧꯗꯦ ꯍꯥꯏꯖꯕꯗꯣ, ꯑꯩ ꯑꯥꯏꯟꯅ ꯌꯥꯗꯕ ꯊꯕꯛ ꯇꯧꯗꯦ, ꯑꯃꯁꯨꯡ ꯑꯩꯅ ꯇꯧꯔꯒꯗꯤꯅꯦ, ꯑꯩ ꯂꯣꯠꯂꯒꯁꯨ ꯇꯧꯗꯦ ꯃꯌꯥꯝ꯫ ꯑꯩꯁꯦ ꯀꯁꯥꯔꯒꯤ ꯑꯍꯥꯟꯕ ꯚꯤꯗꯤꯑꯣ ꯑꯦꯜꯕꯝꯒꯤ ꯍꯦꯔꯣꯅꯤ꯫ ꯑꯩꯁꯦ ꯑꯣꯜ ꯑꯁꯥꯝ ꯗꯥꯟꯁ ꯀꯝꯄꯤꯇꯤꯁꯟꯗ ꯐꯥꯔꯁ ꯄ꯭ꯔꯥꯏꯖ ꯇꯥꯔꯤꯕꯅꯤ ꯃꯌꯥꯝ꯫ ꯑꯩꯅ ꯇꯧꯕ ꯊꯕꯛꯁꯦ, ꯑꯩꯅ ꯐꯠꯇꯕ ꯊꯕꯛꯇꯤ ꯑꯩ ꯇꯧꯗꯦ, ꯑꯃꯁꯨꯡ ꯇꯧꯒꯦ ꯍꯥꯏꯅ ꯈꯜꯂꯒꯗꯤ ꯑꯩ ꯂꯣꯠꯁꯨ ꯂꯣꯠꯇꯦ ꯃꯌꯥꯝ ꯀꯣ꯫ ꯃꯔꯝꯗꯤ ꯉꯁꯤ ꯑꯩꯅ ꯖꯤꯁꯨ ꯈ꯭ꯔꯤꯁꯇꯕꯨ ꯊꯥꯖꯔꯤꯕꯁꯦ ꯃꯌꯥꯝ, ꯑꯁꯤ ꯑꯥꯏꯟꯅ ꯌꯥꯗꯕ ꯊꯕꯛꯂꯥ? ꯉꯁꯤ ꯑꯩꯅ ꯖꯤꯁꯨ ꯈ꯭ꯔꯤꯁꯇꯕꯨ ꯊꯥꯖꯔꯤꯕꯁꯤ, ꯑꯩꯅ ꯖꯤꯁꯨ ꯈ꯭ꯔꯤꯁꯇꯕꯨ ꯂꯧꯁꯤꯟꯖꯔꯤꯕꯁꯤ, "ꯏꯄꯥ, ꯅꯪꯅ ꯑꯩꯕꯨ ꯀꯟꯕꯤꯕꯅꯤꯀꯣ" ꯍꯥꯏꯅ ꯀꯟꯕꯤꯕꯒꯤ ꯃꯔꯝꯅ ꯂꯧꯁꯤꯜꯂꯤꯁꯦ, ꯄꯨꯂꯤꯁꯅ ꯐꯥꯕ ꯊꯕꯛ ꯅꯠꯇꯦꯕ꯫ ꯑꯩ ꯖꯨ ꯌꯣꯟꯕ ꯅꯠꯇꯦ, ꯗ꯭ꯔꯒꯁ ꯀꯔꯕꯥꯔ ꯇꯧꯕ ꯅꯠꯇꯦꯕ꯫ ꯑꯗꯨꯒ ꯖꯤꯁꯨ ꯈ꯭ꯔꯤꯁꯇ ꯍꯥꯏꯁꯦ ꯌꯥꯝ ꯑꯄꯤꯛꯄ ꯃꯤꯅ, ꯃꯤ 100, 200ꯅ ꯅꯤꯡꯅꯕ꯭ꯔꯥ? ꯋꯥꯔꯜꯗ ꯈ꯭ꯋꯥꯏꯗꯒꯤ ꯍꯦꯟꯅ ꯆꯥꯎꯏ꯫ ꯖꯤꯁꯨ ꯈ꯭ꯔꯤꯁꯇꯁꯦ ꯃꯍꯥꯛ ꯍꯤꯁꯇꯣꯔꯤꯀꯦꯜꯅꯤ, ꯃꯍꯥꯛꯅ ꯄꯣꯛꯈꯤꯕ ꯃꯇꯝꯗꯒꯤ ꯆꯍꯤ ꯃꯁꯤꯡ ꯊꯤꯔꯒ 2024 ꯍꯥꯏꯔꯤꯕꯅꯤ꯫ ꯏꯟꯗꯤꯌꯥꯒꯤ ꯁꯪꯕꯤꯙꯥꯟꯗ, ꯏꯟꯗꯤꯌꯥꯒꯤ ꯀꯣꯟꯁꯇꯤꯇ꯭ꯌꯨꯁꯟꯗꯁꯨ ꯑꯌꯥꯕ ꯄꯤꯔꯤꯕ꯫ ꯑꯩꯅ ꯊꯥꯖꯅꯤꯡꯕ, ꯑꯩꯅ ꯅꯤꯡꯖꯅꯤꯡꯕ ꯏꯁꯣꯔꯅꯤ ꯍꯥꯏꯅ ꯑꯩꯅ ꯅꯤꯡꯖꯕꯗ ꯑꯩꯅ ꯀꯅꯥꯗꯁꯨ ꯉꯥꯡꯕꯗꯤ ꯌꯥꯗꯦ, ꯀꯅꯥꯗꯁꯨ ꯊꯤꯡꯕ ꯌꯥꯗꯦ, ꯖꯕꯔꯗꯁꯇꯤ ꯇꯧꯕ ꯌꯥꯗꯦ, ꯅꯝꯕ ꯍꯥꯕ ꯌꯥꯗꯦ ꯃꯌꯥꯝ꯫ ꯉꯁꯤ ꯑꯩꯅ ꯍꯥꯏꯖꯔꯤꯕꯁꯤꯗꯤ ꯆꯣꯛꯊꯔꯕ ꯑꯃꯁꯨꯡ ꯄꯣꯠꯂꯨꯝ ꯄꯨꯕꯁꯤꯡꯗ ꯍꯥꯏꯖꯕꯅꯤ꯫ ꯆꯣꯛꯊꯗꯕ, ꯄꯥꯞ ꯆꯦꯟꯗꯦ ꯍꯥꯏꯅ ꯈꯟꯕꯤꯕꯁꯤꯡꯗ ꯅꯠꯇꯦ꯫ ꯌꯤꯁꯨ ꯈ꯭ꯔꯤꯁꯇꯅ ꯍꯥꯏ, "ꯅꯥꯗꯕꯁꯤꯡꯅ ꯗꯥꯛꯇꯔ ꯃꯊꯧ ꯇꯥꯗꯦ, ꯑꯅꯥꯕꯅ ꯃꯊꯧ ꯇꯥꯏ꯫ ꯑꯩꯗꯤ ꯙꯔꯃ ꯆꯦꯟꯕꯁꯤꯡꯕꯨ ꯀꯧꯕ ꯂꯥꯛꯄ ꯅꯠꯇꯦ, ꯑꯗꯨꯕꯨ ꯄꯥꯞ ꯆꯦꯟꯕꯁꯤꯡꯅ ꯄꯨꯛꯅꯤꯡ ꯍꯣꯡꯂꯛꯇꯨꯅ ꯁꯔꯒ ꯂꯩꯕꯥꯛꯇ ꯆꯪꯕ ꯌꯥꯅꯕꯒꯤꯗꯃꯛꯇ ꯂꯥꯛꯄꯅꯤ"꯫ ꯍꯥꯂꯦꯂꯨꯌꯥ! ꯄ꯭ꯔꯚꯨ ꯖꯤꯁꯨ ꯑꯩꯒ ꯍꯧꯖꯤꯛ ꯑꯩꯒꯤ ꯅꯥꯛꯇ ꯂꯩ ꯃꯌꯥꯝ, ꯑꯩꯒꯤ ꯊꯃꯣꯏꯗ ꯂꯩ, ꯖꯤꯁꯨ ꯈ꯭ꯔꯤꯁꯇꯅ ꯐꯣꯡꯗꯣꯛꯍꯟꯕꯤꯕꯅꯤ꯫ ꯃꯤꯑꯣꯏꯕ ꯍꯥꯏꯕꯁꯤ ꯇꯥꯏꯕꯪ ꯄꯥꯟꯕꯗ ꯄꯣꯛꯑꯗꯤ ꯅꯣꯡꯃ ꯁꯤꯒꯅꯤ, ꯑꯗꯨꯕꯨ ꯖꯤꯁꯨ ꯊꯥꯖꯔꯤꯕ ꯅꯪ ꯊꯋꯥꯏꯒ ꯍꯛꯆꯥꯡꯒ ꯀꯥꯏꯅꯈꯤꯕ ꯌꯥꯏ, ꯑꯗꯨꯝ ꯁꯤꯔꯔꯣꯏ꯫ ꯁꯤ ꯖꯤꯁꯨ ꯈ꯭ꯔꯤꯁꯇꯅ ꯋꯥꯁꯛꯄꯤꯕꯅꯤ꯫ ꯑꯩꯕꯨ ꯊꯥꯖꯕꯁꯤꯡꯅ ꯃꯥꯡꯗꯗꯨꯅ ꯂꯣꯝꯕ ꯅꯥꯏꯗꯕ ꯍꯤꯡꯕ ꯄꯨꯟꯁꯤ ꯐꯪꯒꯅꯤ ꯍꯥꯏꯕ꯫ ꯑꯩꯕꯨ ꯊꯥꯖꯕꯁꯤꯡꯅ ꯃꯥꯡꯗꯗꯨꯅ ꯂꯣꯝꯕ ꯅꯥꯏꯗꯕ ꯍꯤꯡꯕ ꯄꯨꯟꯁꯤ ꯐꯪꯂꯦ꯫ ꯃꯈꯣꯏ ꯋꯥꯌꯦꯟꯕꯗ ꯌꯥꯎꯔꯔꯣꯏ꯫ ꯃꯈꯣꯏ ꯑꯁꯤꯕꯗꯒꯤ ꯑꯍꯤꯡꯕꯗ ꯂꯥꯟꯊꯣꯛꯂꯦ꯫ ꯍꯥꯂꯦꯂꯨꯌꯥ꯫ ꯍꯤꯁꯇꯣꯔꯤꯀꯦꯜ ꯑꯣꯏꯕ ꯖꯤꯁꯨ, ꯏꯟꯗꯤꯌꯥꯗ ꯈ꯭ꯔꯤꯁꯇꯤꯌꯥꯅꯤꯇꯤ ꯂꯥꯛꯈꯤꯕꯁꯦ ꯑꯪꯒ꯭ꯔꯦꯖꯅ ꯅꯠꯇꯦ꯫ ꯃꯥꯒ ꯂꯣꯏꯅꯔꯝꯕ ꯁꯦꯕꯣꯛ ꯊꯣꯃꯥꯁ ꯍꯥꯏꯔꯤꯕꯗꯣ, ꯃꯗꯣ ꯁꯥꯎꯠ ꯏꯟꯗꯤꯌꯥꯗ, ꯁꯥꯎꯠ ꯀꯦꯔꯦꯂꯥꯗ ꯂꯥꯛꯈꯤ꯫ ꯃꯗꯨꯒꯤ ꯃꯇꯨꯡꯗꯒꯤ ꯈ꯭ꯔꯤꯁꯇꯤꯌꯥꯅꯤꯇꯤ, ꯖꯤꯁꯨꯒꯤ ꯅꯨꯡꯁꯤꯕꯗꯣ ꯏꯟꯗꯤꯌꯥꯗ ꯍꯧꯗꯣꯛꯈꯤꯕꯅꯤ꯫ ꯍꯥꯎꯒꯤ ꯙꯔꯃ ꯅꯠꯇꯦ, ꯑꯪꯒ꯭ꯔꯦꯖꯅ ꯁꯟꯗꯣꯛꯑꯝꯕ ꯀꯩꯅꯣ ꯅꯠꯇꯦ, ꯙꯔꯃ ꯅꯠꯇꯦ꯫ ꯈ꯭ꯔꯤꯁꯇꯤꯌꯥꯟ ꯑꯣꯜꯂꯒ ꯖꯥꯠ ꯑꯣꯟꯒꯗꯕ ꯅꯠꯇꯦ꯫ ꯈ꯭ꯔꯤꯁꯇꯤꯌꯥꯟ ꯑꯣꯜꯂꯒ ꯑꯩꯒꯤ ꯀꯜꯆꯔ ꯃꯥꯡꯒꯗꯕ ꯅꯠꯇꯦ꯫ ꯖꯤꯁꯨ ꯈ꯭ꯔꯤꯁꯇꯒꯤ ꯇꯨꯡ ꯏꯟꯖꯕꯅꯤ꯫ ꯍꯥꯏꯕꯗꯤ ꯈ꯭ꯔꯤꯁꯇꯤꯌꯥꯅꯤꯇꯤ ꯍꯥꯏꯕꯁꯤ ꯁꯝꯅ ꯍꯥꯏꯖꯔꯒꯗꯤ ꯄꯥꯞ ꯀꯣꯛꯄꯤꯕ ꯄꯨꯟꯁꯤꯅꯤ, ꯄꯥꯞ ꯀꯣꯛꯆꯗꯨꯅ ꯍꯤꯡꯖꯕ ꯄꯨꯟꯁꯤ, ꯃꯤꯒꯤ ꯃꯔꯥꯜ ꯀꯣꯛꯄꯤꯕ ꯄꯨꯟꯁꯤ, ꯃꯤꯉꯣꯟꯗ ꯁꯥꯎꯗꯕ ꯄꯨꯟꯁꯤ, ꯃꯤꯒꯤ ꯃꯇꯦꯡ ꯄꯥꯡꯕꯤꯕ ꯄꯨꯟꯁꯤ, ꯁꯔꯒꯗ ꯂꯟ ꯄꯩꯁꯜꯂꯨ, ꯇꯥꯏꯕꯪ ꯄꯥꯟꯕꯗ ꯄꯩꯁꯟꯒꯅꯨ, ꯇꯤꯟ ꯀꯥꯡꯅ ꯍꯨꯔꯥꯟꯕ ꯌꯥꯕ ꯏꯔꯝꯗꯝ, ꯅꯨꯡꯁꯤꯈ꯭ꯔꯕ ꯑꯩꯈꯣꯏꯒꯤ ꯏꯔꯝꯗꯝ ꯃꯅꯤꯄꯨꯔ, ꯍꯟꯗꯛ ꯂꯥꯟꯒꯤ ꯃꯇꯥꯡꯗ ꯌꯨꯝ ꯀꯌꯥ ꯑꯃ ꯃꯩ ꯆꯥꯛꯏ꯫ ꯆꯍꯤ ꯀꯌꯥ ꯀꯌꯥꯗꯒꯤ ꯋꯥꯅ ꯊꯝꯖꯔꯛꯄ, ꯋꯥꯅ ꯁꯦꯝꯒꯠꯆꯔꯛꯄ ꯌꯨꯝꯗꯣ ꯐꯠ ꯂꯥꯎꯅ ꯃꯩ ꯊꯥꯗꯣꯛꯄꯤꯈ꯭ꯔꯦ꯫ ꯑꯗꯨꯕꯨ ꯌꯤꯁꯨ ꯈ꯭ꯔꯤꯁꯇꯅ ꯍꯥꯏ, "ꯍꯨꯔꯥꯟꯕꯅ ꯍꯨꯕ ꯉꯝꯗꯕ, ꯃꯩꯅ ꯆꯥꯛꯄ ꯉꯝꯗꯕ, ꯇꯤꯟ ꯀꯥꯡꯅ ꯆꯥꯊꯣꯛꯄ ꯉꯝꯗꯕ ꯁꯔꯒꯗ ꯅꯈꯣꯏꯒꯤꯗꯃꯛꯇ ꯂꯟ ꯄꯩꯁꯤꯜꯂꯨ"꯫ ꯃꯇꯧ ꯀꯔꯝꯅ ꯁꯔꯒꯗ ꯂꯟ ꯄꯩꯁꯤꯟꯒꯗꯧꯕꯅꯣ? ꯑꯗꯣꯝꯅ ꯀꯅꯥꯒꯨꯝꯕ ꯋꯥꯔꯕ ꯑꯃꯒꯤ ꯃꯇꯦꯡ ꯄꯥꯡꯕꯤꯕ ꯁꯔꯒꯗ ꯂꯟ ꯄꯩꯁꯤꯟꯕꯅꯤ꯫ ꯑꯗꯣꯝꯅ ꯌꯦꯛꯅꯕꯕꯨ ꯀꯣꯛꯄꯤꯕ ꯉꯝꯃꯕ ꯑꯗꯣꯝ ꯁꯔꯒꯗ ꯂꯟ ꯄꯩꯁꯤꯟꯕꯅꯤ꯫ ꯑꯗꯣꯝꯅ ꯃꯤꯒꯤ ꯃꯔꯥꯜ ꯊꯤꯗ꯭ꯔꯕ ꯑꯗꯣꯝ ꯁꯔꯒꯗ ꯂꯟ ꯄꯩꯁꯤꯟꯕꯅꯤ꯫ ꯑꯗꯣꯝ ꯑꯐꯕ ꯋꯥꯄꯥꯎ, ꯌꯤꯁꯨ ꯈ꯭ꯔꯤꯁꯇꯒꯤ ꯑꯐꯕ ꯋꯥꯄꯥꯎ ꯐꯣꯡꯗꯣꯛꯆꯔꯕ ꯑꯗꯣꯝ ꯁꯔꯒꯗ ꯂꯟ ꯄꯩꯁꯤꯟꯕꯅꯤ꯫ ꯀꯅꯥꯒꯨꯝꯕꯅ ꯃꯤꯠꯇꯒꯤ ꯄꯤ ꯇꯥꯕ ꯃꯇꯝꯗꯅꯦ, ꯑꯗꯣꯝꯅ ꯇꯩꯊꯣꯛꯄꯤꯔꯕ, ꯑꯗꯣ ꯁꯔꯒꯗ ꯂꯟ ꯄꯩꯁꯤꯟꯕꯅꯤ ꯃꯌꯥꯝ꯫ ꯍꯥꯂꯦꯂꯨꯌꯥ꯫ ꯃꯊꯪꯗ ꯃꯌꯥꯝ ꯀꯦ ꯕꯦꯕꯤ, ꯃꯔꯝꯗꯤ ꯏꯄꯥ ꯖꯤꯁꯨꯕꯨ ꯅꯨꯡꯁꯤꯖꯕꯒꯤꯅꯤ꯫ ꯍꯥꯂꯦꯂꯨꯌꯥ, ꯍꯥꯂꯦꯂꯨꯌꯥ, ꯑꯃꯦꯟ꯫ ꯆꯨꯡꯁꯦꯜ ꯀꯣꯔꯣꯟ ꯑꯥꯔꯇꯤ, ꯍꯥꯂꯦꯂꯨꯌꯥ, ꯑꯃꯦꯟ ꯍꯥꯏꯅ ꯍꯥꯏꯕꯤꯔꯛꯏ꯫ ꯑꯗꯨꯒ ꯃꯊꯪꯗ BID, "Praise the Lord, bro, please pray for my mother-in-law. She has got gout and arthritis pain in her leg. Thank you." ꯊꯥꯒꯠꯆꯔꯤ꯫ ꯑꯩ ꯁꯣꯏꯗꯅ ꯏꯁꯣꯔꯗ ꯍꯥꯏꯖꯒꯦ꯫ ꯑꯔꯣꯏꯕ ꯂꯥꯏꯚ ꯑꯁꯤꯒꯤ ꯂꯣꯏꯔꯝꯗꯥꯏꯗ ꯍꯥꯏꯖꯒꯦ꯫ ꯌꯨꯇ꯭ꯌꯨꯕ ꯀꯩꯕ, ꯄ꯭ꯔꯤꯊꯤꯕꯤꯔꯥꯖ ꯀꯣꯟꯁꯝ, ꯌꯨꯇ꯭ꯌꯨꯕꯁꯦ ꯆꯔꯆ ꯅꯠꯇꯦ, ꯋꯥꯔꯦ ꯍꯥꯏꯕ꯫ ꯌꯨꯇ꯭ꯌꯨꯕ ꯍꯥꯏꯕ ꯂꯩꯇꯦ꯫ ꯑꯗꯨꯒ ꯑꯣꯖꯥꯕꯨ ꯊꯥꯒꯠꯆꯔꯤ, ꯑꯣꯖꯥ ꯍꯥꯏꯅ ꯀꯧꯖꯒꯦ꯫ ꯌꯨꯇ꯭ꯌꯨꯕ ꯍꯥꯏꯕ ꯂꯩꯇꯦ, ꯏꯁꯣꯔꯒꯤ ꯅꯨꯡꯁꯤꯕꯁꯤꯗꯤꯀꯣ꯫ ꯑꯗꯣꯝꯅ ꯌꯦꯡꯕꯤꯅꯤꯡꯗꯕ ꯇꯥꯔꯒꯗꯤ ꯑꯗꯣꯝ ꯁ꯭ꯀꯤꯞ ꯇꯧꯕꯤꯌꯨꯀꯣ꯫ ꯑꯗꯣꯝꯗ ꯐꯣꯔꯁ ꯇꯧꯖꯕꯒꯤ ꯅꯠꯇꯦ꯫ ꯑꯁꯤꯗꯤ ꯑꯩꯒꯤ ꯊꯥꯖꯕ, ꯑꯩꯒꯤ ꯌꯨꯇ꯭ꯌꯨꯕ ꯆꯦꯅꯦꯜꯁꯤꯗ ꯑꯩꯒꯤ ꯁꯕꯁꯀ꯭ꯔꯥꯏꯕꯔꯁꯤꯡꯗ ꯑꯃꯁꯨꯡ ꯋꯥꯔꯕ, ꯆꯣꯛꯊꯔꯕ, ꯄꯣꯠꯂꯨꯝ ꯄꯨꯔꯕ, ꯁꯤꯔꯒꯦ ꯍꯥꯏꯗꯨꯅ ꯈꯟꯕꯁꯤꯡ ꯀꯌꯥꯅ ꯑꯩꯉꯣꯟꯗ ꯄ꯭ꯔꯦꯌꯔ ꯇꯧꯕꯤꯌꯨ, ꯄ꯭ꯔꯦꯌꯔ ꯇꯧꯕꯤꯌꯨ ꯍꯥꯏꯅ ꯍꯥꯏꯖꯔꯛꯄꯗꯒꯤ ꯇꯧꯕꯤꯕꯅꯤ꯫ ꯊꯥꯒꯠꯆꯔꯤ꯫ ꯑꯗꯣꯝꯕꯨꯁꯨ ꯖꯤꯁꯨꯅ ꯌꯥꯝ ꯅꯨꯡꯁꯤ ꯍꯥꯏꯕ ꯋꯥꯍꯩꯁꯤ ꯊꯝꯖꯒꯦ꯫ ꯊꯥꯒꯠꯆꯔꯤ꯫ ꯀꯩꯕ? ꯍꯥꯏꯔꯗꯤ ꯇꯣꯛꯈ꯭ꯔꯣ, ꯋꯥꯗꯕ ꯑꯩꯈꯣꯏ ꯇꯥꯏ꯫ ꯌꯥꯝ ꯅꯨꯡꯁꯤꯕ ꯑꯩꯈꯣꯏꯒꯤ ꯁꯤꯁꯇꯔ ꯑꯃꯅ, ꯁꯥꯃꯨꯔꯩꯂꯥꯛꯄꯝ ꯇꯥꯅꯤꯌꯥ ꯁꯔꯃꯥꯅ ꯀꯃꯦꯟ ꯑꯃ ꯇꯧꯕꯤꯔꯛꯏ, "ꯋꯥꯔꯗꯤ ꯊꯣꯛꯈ꯭ꯔꯣ, ꯋꯥꯗꯕ ꯑꯩꯈꯣꯏ ꯇꯥꯒꯦ" ꯍꯥꯏꯅ ꯍꯥꯏꯕꯤꯔꯛꯏ꯫ ꯊꯥꯒꯠꯆꯔꯤ ꯁꯤꯁꯇꯔ꯫ ꯀꯣ, ꯁꯤꯒ ꯖꯕꯔꯖꯁꯇꯤ ꯂꯩꯇꯦ ꯍꯥꯏꯖꯔꯤꯕ꯫ ꯑꯩꯈꯣꯏꯁꯨ ꯁꯣꯁꯦꯜ ꯃꯦꯗꯤꯌꯥꯗ ꯙꯔꯃ ꯃꯌꯥꯝꯒꯤ ꯇꯥꯏꯀꯣ, ꯑꯗꯨꯕꯨ ꯇꯥꯅꯤꯡꯗꯕ ꯇꯥꯔꯒꯗꯤ ꯑꯗꯨꯝ ꯊꯣꯛꯈꯤ꯫ ꯑꯗꯨꯒ ꯑꯩꯈꯣꯏꯁꯨ ꯇꯥꯏ, ꯑꯗꯨꯒ ꯑꯐꯕꯗꯣ ꯂꯧꯁꯤꯜꯂꯤ꯫ ꯙꯔꯃ ꯄꯨꯝꯅꯃꯛ ꯐꯕꯅꯤꯀꯣ, ꯑꯗꯨꯕꯨ ꯑꯐꯕꯗꯣ ꯂꯧꯁꯤꯟꯕ ꯀꯣ, ꯂꯧꯁꯤꯟꯒꯗꯕꯅꯤ ꯑꯐꯕ ꯍꯥꯏꯕꯗꯨꯗꯤ꯫ ꯃꯌꯥꯝ ꯀꯃꯦꯟꯁꯤꯗ ꯍꯣꯏ ꯑꯗꯨꯝ ꯂꯥꯛꯏꯀꯣ꯫ ꯍꯥꯏꯗꯤ ꯀꯩꯅꯣ ꯇꯧꯕ ꯃꯤꯁꯦ ꯑꯗꯨꯝ ꯂꯥꯛꯏ ꯀꯃꯦꯟꯁꯤꯗ, ꯏꯁꯣꯔꯒꯤ ꯀꯩꯅꯣ ꯃꯔꯛꯇ ꯑꯗꯨꯝ ꯂꯥꯛꯄꯗꯣ, ꯑꯃꯃꯝ ꯑꯗꯨꯝ ꯑꯩꯈꯣꯏꯒꯤ ꯂꯥꯛꯑꯦ ꯃꯌꯥꯝ ꯌꯦꯠꯁꯜꯂꯒ ꯂꯥꯛꯄꯗꯣ꯫ ꯊꯥꯒꯠꯆꯔꯤ ꯃꯌꯥꯝ꯫ ꯑꯩ ꯉꯁꯤ ꯂꯥꯏꯚ ꯂꯥꯛꯆꯕꯁꯦꯀꯣ ꯃꯌꯥꯝ, ꯏꯁꯩ ꯑꯃꯇꯪꯁꯨ ꯁꯛꯆꯒꯦ ꯍꯥꯏꯅ ꯈꯟꯖꯕꯅꯦꯕ꯫ ꯏꯁꯩ ꯑꯃꯈꯛꯇꯪ ꯁꯛꯆꯔꯛꯀꯦ ꯃꯌꯥꯝ ꯀꯣ꯫ ꯑꯩ ꯀꯃꯦꯟꯁꯦ ꯄꯥꯕꯗꯒꯤ ꯃꯌꯥꯝ ꯏꯁꯣꯔꯒꯤ ꯀꯩꯅꯣꯁꯦ ꯉꯝꯖꯗ꯭ꯔꯦ꯫ ꯏꯁꯩ ꯑꯃꯈꯛꯇꯪ ꯁꯛꯆꯔꯛꯀꯦ꯫ ꯍꯥꯏꯔꯤꯕ ꯏꯁꯩꯁꯦ ꯊꯥꯖꯔꯕ ꯑꯗꯣꯝꯒꯤꯅꯤ꯫ ꯑꯗꯣꯝꯅꯁꯨ ꯁꯛꯄꯤꯔꯝꯒꯅꯤ, ꯇꯥꯕꯤꯔꯝꯒꯅꯤ꯫ ꯑꯩꯒ ꯂꯣꯏꯅꯅ ꯁꯛꯃꯤꯟꯅꯁꯤ ꯀꯣ ꯃꯌꯥꯝ꯫ ꯖꯤꯁꯨ ꯈ꯭ꯔꯤꯁꯇꯒ ꯂꯣꯏꯅꯅ ꯁꯛꯃꯤꯟꯅꯁꯤ꯫ ꯀꯟꯕꯤꯕ ꯃꯄꯨꯒ ꯂꯣꯏꯅꯅ ꯁꯛꯃꯤꯟꯅꯁꯤ꯫ ꯁꯤꯕꯗꯒꯤ ꯍꯤꯡꯒꯠꯈꯤꯕ ꯃꯄꯨꯒ ꯁꯛꯃꯤꯟꯅꯁꯤ ꯀꯣ ꯃꯌꯥꯝ꯫ ꯑꯩꯒꯤ ꯄꯨꯟꯁꯤ ꯑꯁꯤꯗꯗꯣ꯫ ꯑꯩꯒꯤ ꯄꯨꯟꯁꯤ ꯑꯁꯤꯗ ꯉꯁꯤꯁꯨ ꯑꯃꯨꯛ ꯎꯈꯤꯅꯤ꯫ ꯃꯥꯅ ꯑꯃꯨꯛ ꯂꯥꯛꯄꯗ ꯃꯥꯕꯨ ꯎꯅꯅꯤ ꯁꯣꯏꯗꯅ ꯑꯩꯒꯤ ꯄꯨꯟꯁꯤ ꯑꯁꯤꯅ꯫ ꯃꯁꯛ ꯌꯥꯝꯅ ꯐꯖꯅ ꯅꯨꯡꯁꯤ ꯃꯤ ꯅꯣꯛ ꯅꯣꯛꯇꯨꯅ, ꯃꯁꯛ ꯌꯥꯝꯅ ꯐꯖꯅ ꯅꯨꯡꯁꯤ ꯃꯤ ꯅꯣꯛ ꯅꯣꯛꯇꯨꯅ ꯑꯩꯕꯨ ꯂꯧꯕ ꯂꯥꯛꯀꯅꯤ ꯄꯥꯞꯀꯤ ꯁꯪꯁꯥꯔ ꯑꯁꯤꯗ꯫ ꯑꯩꯒꯤ ꯄꯨꯟꯁꯤ ꯑꯁꯤꯗ ꯖꯤꯁꯨ ꯑꯃꯨꯛ ꯎꯈꯤꯅꯤ꯫ ꯃꯥꯅ ꯑꯃꯨꯛ ꯂꯥꯛꯄꯗ ꯃꯥꯕꯨ ꯎꯅꯅꯤ ꯁꯣꯏꯗꯅ ꯑꯩꯒꯤ ꯄꯨꯟꯁꯤ ꯑꯁꯤꯅ꯫ ꯑꯩꯒꯤ ꯊꯋꯥꯏ ꯑꯁꯤꯅ ꯃꯥꯒꯤ ꯋꯥꯁꯤꯡ ꯇꯥꯔꯒ, ꯑꯩꯒꯤ ꯊꯋꯥꯏ ꯑꯁꯤꯅ ꯃꯥꯒꯤ ꯋꯥꯁꯤꯡ ꯇꯥꯔꯒ ꯊꯋꯥꯏ ꯑꯁꯤ ꯍꯔꯥꯎꯏ꯫ ꯃꯥꯅ ꯑꯩꯒꯤ ꯊꯋꯥꯏꯅꯤ꯫ ꯑꯩꯒꯤ ꯄꯨꯟꯁꯤ ꯑꯁꯤꯗ ꯖꯤꯁꯨ ꯑꯃꯨꯛ ꯎꯈꯤꯅꯤ꯫ ꯃꯥꯅ ꯑꯃꯨꯛ ꯂꯥꯛꯄꯗ ꯃꯥꯕꯨ ꯎꯅꯅꯤ ꯁꯣꯏꯗꯅ ꯑꯩꯒꯤ ꯄꯨꯟꯁꯤ ꯑꯁꯤꯅ꯫ ꯃꯥꯅ ꯂꯥꯛꯄ ꯃꯇꯝꯗ ꯑꯩꯅ ꯃꯥꯕꯨ ꯑꯣꯛꯀꯅꯤ꯫ ꯃꯥꯅ ꯂꯥꯛꯄ ꯃꯇꯝꯗ ꯑꯩꯅ ꯃꯥꯕꯨ ꯑꯣꯛꯀꯅꯤ꯫ ꯍꯔꯥꯎꯕꯒ ꯂꯣꯏꯅꯅ ꯀꯟꯕꯤ ꯍꯩꯕ ꯃꯄꯨꯕꯨ ꯑꯩꯒꯤ ꯄꯨꯟꯁꯤ ꯑꯁꯤꯗ ꯖꯤꯁꯨ ꯑꯃꯨꯛ ꯎꯈꯤꯅꯤ꯫ ꯃꯥꯅ ꯑꯃꯨꯛ ꯂꯥꯛꯄꯗ ꯃꯥꯕꯨ ꯎꯅꯅꯤ ꯁꯣꯏꯗꯅ ꯑꯩꯒꯤ ꯄꯨꯟꯁꯤ ꯑꯁꯤꯅ꯫ ꯄ꯭ꯔꯚꯨ ꯖꯤꯁꯨ ꯅꯨꯡꯁꯤꯌꯨ, ꯃꯥꯅ ꯍꯥꯏꯕꯁꯤꯡ ꯏꯜꯂꯨ꯫ ꯄ꯭ꯔꯚꯨ ꯖꯤꯁꯨ ꯅꯨꯡꯁꯤꯌꯨ, ꯃꯥꯅ ꯍꯥꯏꯕꯁꯤꯡ ꯏꯜꯂꯨ꯫ ꯃꯥꯅ ꯅꯪꯕꯨ ꯄꯨꯕꯤꯅꯤ ꯅꯤꯡꯊꯤꯔꯕ ꯁ꯭ꯋꯔꯒꯗ꯫ ꯑꯩꯒꯤ ꯄꯨꯟꯁꯤ ꯑꯁꯤꯗ ꯖꯤꯁꯨ ꯑꯃꯨꯛ ꯎꯈꯤꯅꯤ, ꯃꯥꯅ ꯑꯃꯨꯛ ꯂꯥꯛꯄꯗ ꯃꯥꯕꯨ ꯎꯅꯅꯤ ꯁꯣꯏꯗꯅ ꯑꯩꯒꯤ ꯄꯨꯟꯁꯤ ꯑꯁꯤꯅ꯫ ꯍꯥꯂꯦꯂꯨꯌꯥ꯫ ꯌꯦꯡꯕꯤꯔꯤꯕ, ꯌꯤꯁꯨ ꯈ꯭ꯔꯤꯁꯇꯕꯨ ꯊꯥꯖꯔꯤꯕ, ꯌꯦꯡꯕꯤꯔꯛꯀꯗꯧꯔꯤꯕ ꯑꯗꯣꯝꯕꯨ ꯄ꯭ꯔꯚꯨ ꯖꯤꯁꯨ ꯈ꯭ꯔꯤꯁꯇꯅ ꯂꯣꯝꯅꯥꯏꯗꯕ ꯁꯔꯒꯗ ꯊꯝꯕꯤꯕ ꯑꯣꯏꯁꯅꯨ꯫ ꯖꯦꯍꯣꯚꯥ ꯏꯄꯥꯅ ꯊꯝꯕꯤꯕ ꯑꯣꯏꯁꯅꯨ, ꯊꯋꯥꯏ ꯑꯁꯦꯡꯕ ꯏꯄꯥꯅ ꯊꯝꯕꯤꯕ ꯑꯣꯏꯁꯅꯨ, ꯑꯍꯨꯝꯃꯛ ꯑꯃꯠꯇ ꯑꯣꯏꯕ ꯃꯄꯥ, ꯃꯆꯥ, ꯅꯨꯄꯥ ꯑꯃꯁꯨꯡ ꯊꯋꯥꯏ ꯑꯁꯦꯡꯕ ꯑꯍꯨꯝꯃꯛ ꯑꯃꯠꯇ ꯑꯣꯏꯕ ꯖꯤꯁꯨꯅ ꯑꯗꯣꯝꯕꯨ ꯂꯣꯝꯅꯥꯏꯗꯕ ꯁꯔꯒꯗ ꯊꯝꯕꯤꯕ ꯑꯣꯏꯁꯅꯨ꯫ ꯑꯃꯦꯟ꯫ ꯍꯥꯂꯦꯂꯨꯌꯥ꯫ ꯊꯥꯒꯠꯆꯔꯤ ꯃꯌꯥꯝ꯫ ꯏꯁꯩꯁꯦ ꯅꯣꯡꯃ ꯑꯩꯒꯤ ꯃꯪꯗ, ꯑꯩꯅ ꯑꯩꯈꯣꯏꯒꯤ ꯐꯝꯕ ꯃꯇꯝꯗ ꯁꯔꯒꯗꯨꯠꯁꯤꯡ ꯂꯥꯛꯑꯒ ꯄꯥꯏꯔꯛꯑꯒ ꯑꯩꯈꯣꯏꯒꯤ ꯑꯇꯤꯌꯥꯁꯤꯗ ꯂꯩꯕ, ꯑꯗꯨꯗꯒꯤꯗꯤ ꯑꯩꯒꯤ ꯋꯥꯈꯜꯗꯁꯨ, "ꯑꯣ, ꯇꯥꯏꯕꯪ ꯄꯥꯟꯕꯒꯤ ꯑꯔꯣꯏꯕ ꯃꯇꯝ ꯂꯥꯛꯑꯦꯀꯣ" ꯍꯥꯏꯗꯨꯅ ꯈꯜꯂꯛꯄ ꯃꯇꯝꯗ ꯁꯛꯆꯈꯤꯕ ꯏꯁꯩꯁꯤꯡꯒꯤ ꯃꯅꯨꯡꯗ ꯑꯁꯤꯁꯨ ꯑꯃꯅꯤ꯫ ꯑꯗꯨꯒ "ꯄꯥꯞ ꯆꯦꯜꯂꯕ ꯑꯩꯍꯥꯛꯄꯨ" ꯍꯥꯏꯅ, "ꯄꯥꯞ ꯆꯦꯜꯂꯕ ꯑꯩꯍꯥꯛꯅꯤ" ꯍꯥꯏꯕ ꯏꯁꯩꯗꯨꯁꯨ ꯁꯛꯆꯈꯤꯕꯅꯤ ꯃꯌꯥꯝ꯫ ꯌꯥꯝ ꯅꯨꯡꯁꯤ ꯑꯩꯈꯣꯏꯒꯤ ꯏꯁꯣꯔꯁꯦ꯫ ꯑꯩꯅ ꯍꯥꯟꯅ ꯈꯪꯗ꯭ꯔꯤꯉꯩꯗꯗꯤ ꯌꯥꯝ ꯇꯥꯊꯤ ꯇꯥꯊꯤꯅ ꯈꯜꯂꯝꯕꯅꯤ, ꯑꯗꯨꯕꯨ ꯈꯪꯉꯛꯄ ꯃꯇꯝꯗꯗꯤ ꯏꯁꯣꯔꯒꯤ ꯅꯨꯡꯁꯤꯕꯗꯣ, ꯃꯤꯒꯤ ꯃꯇꯧ ꯅꯠꯇꯕ ꯃꯌꯥꯝ ꯀꯣ, ꯑꯩꯈꯣꯏꯒꯤ ꯏꯁꯣꯔꯗ ꯌꯦꯡꯕꯤꯌꯨ, ꯍꯣꯂꯤ ꯕꯥꯏꯕꯜꯁꯦ ꯌꯦꯡꯕꯤꯌꯨ ꯃꯌꯥꯝ꯫ ꯍꯣꯂꯤ ꯕꯥꯏꯕꯜ ꯌꯦꯡꯕꯤꯌꯨ꯫ ꯃꯔꯝꯗꯤ ꯍꯧꯖꯤꯛꯀꯤ ꯃꯇꯝꯗ ꯇꯧꯁꯤꯟꯅꯕ, ꯈ꯭ꯔꯤꯁꯇꯤꯌꯟꯒꯤ ꯌꯥꯎꯒꯤ ꯗ꯭ꯔꯦꯁ ꯁꯦꯠꯂꯒ ꯀꯩꯁꯥꯜꯒꯤ ꯃꯅꯨꯡꯗ ꯀꯩꯁꯥꯜ ꯇꯧꯕ ꯃꯌꯥꯝ ꯑꯃ ꯆꯪꯈ꯭ꯔꯦ ꯍꯥꯏ, ꯋꯥ ꯇꯥꯛꯊꯣꯛꯁꯤꯟꯅꯕ꯫ ꯑꯗꯨꯅ ꯅꯨꯡꯁꯤꯕ ꯍꯥꯏꯔꯕ ꯃꯥ ꯑꯐꯕ, ꯃꯇꯦꯡ ꯄꯥꯡꯕꯤꯌꯨ ꯍꯥꯏꯔꯛꯄ ꯃꯤꯗꯣ, ꯋꯥꯄꯥꯎ ꯁꯟꯗꯣꯛꯏꯕ ꯃꯤꯗꯣ ꯃꯥ ꯑꯆꯨꯝꯕꯅꯤ꯫ ꯃꯔꯥꯜ ꯀꯣꯛꯄꯤꯌꯨ ꯍꯥꯏꯔꯛꯄ ꯃꯤꯗꯣ ꯃꯥ ꯑꯆꯨꯝꯕꯅꯤ꯫ ꯉꯥꯛꯄꯤꯌꯨ ꯍꯥꯏꯕꯗꯣ ꯑꯆꯨꯝꯕꯅꯤ꯫ ꯖꯤꯁꯨꯅ ꯅꯪꯕꯨ ꯌꯥꯝ ꯅꯨꯡꯁꯤ ꯍꯥꯏꯔꯕ ꯃꯗꯨ ꯑꯆꯨꯝꯕꯅꯤ꯫ ꯅꯪꯒꯤ ꯄꯥꯞ ꯄꯨꯝꯅꯃꯛ ꯖꯤꯁꯨꯅ ꯂꯧꯈ꯭ꯔꯕꯅꯤ꯫ ꯊꯥꯖꯕ ꯃꯇꯝꯗ ꯅꯪꯁꯦ ꯄꯥꯞ ꯀꯣꯛꯆꯕ ꯄꯨꯟꯁꯤ ꯐꯪꯉꯤ ꯍꯥꯏꯅ ꯍꯥꯏꯔꯕ ꯃꯗꯨ ꯑꯆꯨꯝꯕꯅꯤ꯫ ꯃꯔꯝꯗꯤ ꯑꯩꯒꯤ ꯄꯨꯟꯁꯤꯗ ꯏꯄꯥꯅ ꯐꯣꯡꯗꯣꯛꯄꯤꯔꯛꯈꯤꯕ꯫ ꯍꯥꯂꯦꯂꯨꯌꯥ꯫ ꯃꯁꯤꯅꯤ ꯑꯐꯕ ꯋꯥꯄꯥꯎ ꯍꯥꯏꯔꯤꯕꯁꯦ ꯃꯌꯥꯝ꯫ ꯖꯤꯁꯨ ꯈ꯭ꯔꯤꯁꯇꯅ ꯍꯤꯡꯒꯠꯂꯒ ꯑꯐꯕ ꯋꯥꯄꯥꯎ ꯁꯟꯗꯣꯛꯎ, ꯁꯟꯗꯣꯛꯎ ꯍꯥꯏꯕꯁꯦ, ꯖꯤꯁꯨꯅ ꯄꯣꯛꯄ, ꯁꯤꯕ, ꯍꯤꯡꯒꯠꯄ ꯍꯥꯏꯔꯤꯕ ꯑꯍꯨꯝꯁꯦ ꯑꯁꯤꯅꯤ ꯒꯨꯗ ꯅ꯭ꯌꯨꯁ ꯍꯥꯏꯔꯤꯕ ꯑꯍꯨꯝꯁꯦ꯫ ꯊꯥꯖꯕꯤꯌꯨ, ꯑꯔꯥꯟ ꯈꯨꯕꯝ ꯑꯗꯣꯝꯒꯤꯅꯤ꯫ ꯊꯥꯒꯠꯆꯔꯤ ꯃꯌꯥꯝ꯫ ꯊꯥꯒꯠꯆꯔꯤ ꯃꯌꯥꯝ, ꯏꯆꯤꯜ ꯏꯅꯥꯎ, ꯏꯆꯦ ꯏꯆꯜꯁꯤꯡ꯫ ꯃꯇꯥꯡ ꯑꯁꯤꯗ ꯑꯩꯒꯤ ꯂꯥꯏꯚꯁꯦ ꯂꯣꯏꯁꯤꯟꯖꯔꯒꯦ꯫ ꯑꯩ ꯗꯨꯀꯥꯟ ꯃꯆꯥ ꯑꯃꯁꯨ ꯐꯝꯖꯕꯅꯤ ꯃꯌꯥꯝ꯫ ꯑꯩ ꯑꯗꯨꯅ ꯍꯤꯡꯅꯕꯒꯤꯗꯃꯛꯇ ꯃꯌꯥꯝ ꯀꯣ, ꯍꯨꯃꯥꯡ ꯃꯃꯜꯅ ꯄꯩꯁꯥ ꯇꯥꯟꯕꯁꯦ ꯌꯥꯝꯅ ꯃꯊꯧꯅꯤ꯫ ꯑꯗꯨꯒ ꯌꯦꯡꯕꯤꯔꯤꯕ ꯑꯃꯁꯨꯡ ꯊꯥꯖꯔꯕ ꯏꯆꯤꯜ ꯏꯅꯥꯎ ꯀꯌꯥꯅ ꯃꯇꯦꯡ ꯄꯥꯡꯕꯤꯔꯛꯄꯗꯒꯤꯗꯤ ꯏꯆꯦ ꯑꯅꯤꯗꯨꯗ ꯃꯇꯦꯡ ꯄꯥꯡꯕ ꯉꯝꯖꯈ꯭ꯔꯦ꯫ ꯑꯃꯁꯨꯡ ꯑꯩꯅ ꯆꯦꯡꯒꯤ ꯕꯣꯔꯥ, ꯑꯗꯨꯗꯒꯤꯗꯤ ꯃꯈꯣꯏꯗ ꯑꯩꯈꯣꯏꯒꯤ ꯆꯦꯡ, ꯍꯋꯥꯏ ꯑꯃ ꯑꯃꯁꯨ ꯄꯤꯒꯦ, ꯑꯗꯨꯒ ꯏꯁꯤꯡꯒꯤ ꯊꯝꯅꯕꯒꯤ ꯕ꯭ꯔꯥꯏꯠ ꯑꯃꯁꯨ ꯄꯤꯒꯦ ꯍꯥꯏꯗꯨꯅ ꯈꯟꯖꯩ꯫ ꯏꯆꯤꯜ ꯏꯅꯥꯎꯁꯤꯡ ꯑꯃꯁꯨꯡ ꯊꯥꯖꯔꯕꯁꯤꯡꯅꯁꯨ ꯑꯉꯝ ꯑꯉꯝꯕ ꯑꯗꯨꯝ ꯃꯇꯦꯡ ꯄꯥꯡꯕꯤꯔꯛꯏ꯫ ꯃꯁꯤꯒꯤꯗꯃꯛ ꯊꯥꯒꯠꯆꯔꯤ꯫ ꯄ꯭ꯔꯚꯨ ꯖꯤꯁꯨꯒꯤ ꯊꯧꯔꯥꯡꯅꯤ꯫ ꯑꯗꯣꯝꯗ ꯏꯁꯣꯔꯅ ꯌꯥꯝ ꯅꯨꯡꯁꯤ ꯍꯥꯏꯕꯁꯦ ꯑꯩ ꯐꯣꯡꯗꯣꯛꯆꯒꯦ꯫ ꯊꯥꯒꯠꯆꯔꯤ ꯃꯌꯥꯝ꯫ ꯑꯃꯨꯛꯇꯪ ꯏꯁꯣꯔꯗ ꯍꯥꯏꯖꯔꯛꯀꯦ꯫ ꯔꯤꯇꯤꯛ, ꯔꯤꯇꯤꯌꯥ, ꯁꯤꯒꯤ ꯄꯔꯗꯥꯁꯦ ꯑꯝꯇ ꯆꯤꯡꯁꯤꯜꯂꯨ ꯂꯥꯎꯕ꯫ ꯃꯌꯥꯝ ꯏꯁꯣꯔꯕꯨ ꯌꯥꯝ ꯊꯥꯒꯠꯄꯤꯌꯨꯀꯣ꯫ ꯌꯤꯁꯨ ꯈ꯭ꯔꯤꯁꯇ ꯂꯥꯛꯄꯒꯤ ꯃꯇꯝ ꯆꯤꯡꯁꯤꯜꯂꯨꯁꯦ꯫ ꯃꯇꯝ ꯌꯥꯝ ꯅꯛꯂꯕꯅꯤ ꯃꯌꯥꯝ꯫ ꯌꯤꯁꯨ ꯈ꯭ꯔꯤꯁꯇ ꯂꯥꯛꯄꯒꯤ ꯃꯇꯝ ꯌꯥꯝ ꯅꯛꯂꯕꯅꯤ꯫ ꯃꯍꯥꯛꯁꯦ ꯊꯣꯡꯖꯤꯟꯗ ꯂꯦꯞꯇꯨꯅ ꯂꯩꯔꯕꯅꯤ ꯃꯌꯥꯝ꯫ ꯂꯥꯛꯀꯗꯧꯔꯤꯕꯁꯦ ꯊꯥꯖꯕ ꯑꯗꯣꯝꯕꯨ ꯀꯟꯕꯤꯅꯕꯒꯤꯅꯦꯕ, ꯁꯔꯒꯗ ꯊꯝꯕꯤꯅꯕꯒꯤ꯫ ꯇꯥꯏꯕꯪ ꯄꯥꯟꯕꯁꯤꯗꯤ ꯃꯌꯥꯝ ꯁꯦꯠꯅ ꯈꯥꯏꯅꯕ ꯂꯩ꯫ ꯇꯥꯏꯕꯪ ꯄꯥꯟꯕꯁꯦ ꯑꯋꯥꯕꯅ ꯊꯜꯂꯤ, ꯃꯤꯀꯞ ꯃꯤꯔꯥꯎꯈꯣꯜꯅ ꯊꯜꯂꯤ꯫ ꯑꯗꯨꯕꯨ ꯍꯥꯏꯔꯤꯕ ꯃꯐꯝ ꯁꯔꯒ ꯍꯥꯏꯔꯤꯕ ꯌꯤꯁꯨ ꯈ꯭ꯔꯤꯁꯇꯅ ꯇꯥꯛꯄꯤꯔꯤꯕ ꯍꯦꯚꯟꯁꯦ ꯃꯤꯠꯇꯒꯤ ꯄꯤ ꯇꯥꯕ ꯂꯩꯔꯣꯏ ꯍꯥꯏ꯫ ꯋꯥꯕ, ꯆꯥꯛ ꯂꯥꯝꯕ, ꯁꯥꯎꯅꯕ, ꯐꯨꯅꯕ, ꯃꯆꯤꯟ ꯊꯤꯅꯕ, ꯑꯀꯥꯝꯄꯦꯠ ꯉꯥꯡꯅꯕ ꯑꯃꯠꯇ ꯂꯩꯔꯔꯣꯏ꯫ ꯅꯨꯃꯤꯠ ꯑꯃꯁꯨꯡ ꯊꯥꯒꯤꯁꯨ ꯀꯥꯟꯅꯕ ꯂꯩꯔꯔꯣꯏ꯫ ꯏꯁꯣꯔꯒꯤ ꯃꯉꯥꯜꯅ ꯑꯩꯈꯣꯏꯕꯨ ꯌꯣꯝꯁꯤꯜꯂꯒ ꯂꯩꯒꯅꯤ ꯃꯌꯥꯝ꯫ ꯑꯗꯨꯒ ꯈ꯭ꯋꯥꯏꯗꯒꯤ ꯑꯊꯣꯏꯕꯁꯦ, ꯑꯩꯈꯣꯏꯒꯤ ꯁꯦꯠꯅꯈ꯭ꯔꯕ ꯏꯆꯥ ꯑꯣꯏꯔꯣ, ꯏꯃꯥ ꯑꯣꯏꯔꯣ, ꯑꯩꯒꯤ ꯅꯨꯄꯤ ꯑꯣꯏꯔꯣ, ꯏꯄꯨꯔꯣꯏꯕ ꯑꯣꯏꯔꯣ, ꯁꯔꯒꯗ ꯑꯩꯈꯣꯏ ꯑꯃꯨꯛ ꯎꯅꯒꯅꯤꯀꯣ꯫ ꯃꯁꯤ ꯏꯄꯥꯒꯤ ꯋꯥꯍꯩꯅꯤ꯫ ꯍꯥꯏꯔꯤꯕ ꯕꯥꯏꯕꯜꯒꯤ ꯋꯥꯍꯩꯅꯤꯀꯣ ꯃꯌꯥꯝ꯫ ꯕꯥꯏꯕꯜꯁꯦ ꯕꯥꯏꯕꯜꯒꯤ ꯋꯥꯍꯩꯅꯤ꯫ ꯍꯥꯏꯔꯤꯕ ꯃꯐꯝꯗꯨꯒꯅꯦ, ꯉꯁꯤ ꯑꯩꯈꯣꯏꯒꯤ ꯍꯛꯆꯥꯡꯁꯦ, ꯑꯗꯣꯝꯒꯤ ꯍꯛꯆꯥꯡꯗꯣ, ꯑꯗꯣꯝꯒꯤ ꯃꯁꯛꯇꯣ ꯑꯗꯨꯝ ꯑꯣꯏꯅ ꯂꯩꯒꯅꯤ꯫ ꯑꯗꯣꯝꯒꯤ ꯍꯛꯆꯥꯡꯁꯦ ꯁꯔꯒꯒꯤ ꯍꯛꯆꯥꯡꯗ ꯔꯨꯄꯥꯟꯇꯔꯤꯠ ꯍꯥꯏꯅ ꯀꯧꯏ ꯍꯤꯟꯗꯤꯗ, ꯑꯣꯟꯊꯣꯛꯀꯅꯤ꯫ ꯑꯗꯣꯝꯒꯤ ꯍꯛꯆꯥꯡꯗ ꯄꯥꯞ ꯆꯦꯟꯕ, ꯑꯗꯣꯝꯒꯤ ꯍꯛꯆꯥꯡꯗ ꯑꯅꯥꯕ, ꯑꯗꯣꯝꯒꯤ ꯍꯛꯆꯥꯡꯗ ꯂꯩꯔꯝꯕ ꯄꯨꯝꯅꯃꯛꯁꯦ ꯂꯣꯏꯅ ꯂꯧꯊꯣꯛꯄꯤꯔꯒ ꯑꯁꯦꯡꯕ ꯍꯛꯆꯥꯡ ꯑꯣꯏꯍꯟꯕꯤꯒꯅꯤ ꯃꯌꯥꯝ꯫ ꯑꯗꯨꯒ ꯁꯔꯒꯗ ꯊꯝꯕꯤꯒꯅꯤ꯫ ꯍꯥꯂꯦꯂꯨꯌꯥ! ꯑꯩꯈꯣꯏꯗ ꯗꯤꯃꯥꯟ ꯇꯧꯗꯕꯅꯤꯀꯣ ꯌꯤꯁꯨ ꯈ꯭ꯔꯤꯁꯇꯒꯤ ꯅꯨꯡꯁꯤꯕꯗꯤ꯫ "ꯅꯪ ꯐꯧ, ꯅꯪ ꯐꯧ" ꯍꯥꯏꯅ ꯍꯥꯏꯔꯣꯏ꯫ ꯑꯦꯛꯖꯥꯝꯄꯜ ꯑꯃꯈꯛ ꯍꯥꯏꯖꯒꯦꯀꯣ ꯃꯌꯥꯝ꯫ ꯀꯅꯥꯒꯨꯝꯕ ꯑꯃꯅ ꯃꯤꯉꯣꯟꯗꯒꯤ ꯂꯨꯄꯥ ꯂꯥꯈ, ꯂꯨꯄꯥ ꯈꯔ ꯆꯥꯎꯅ ꯍꯥꯏꯖꯔꯒꯦ, ꯂꯨꯄꯥ ꯀꯔꯣꯔ 1 ꯄꯨꯔꯦꯕꯀꯣ꯫ ꯑꯩ ꯃꯇꯝ ꯆꯥꯅ ꯁꯤꯡꯖꯒꯦ ꯍꯥꯏꯗꯨꯅ ꯁꯤꯡꯕ ꯉꯝꯗ꯭ꯔꯦꯕ꯫ ꯁꯤꯡꯕ ꯉꯝꯗꯕ ꯃꯇꯝꯗ, ꯁꯤꯡꯕ ꯉꯝꯗꯕ ꯃꯤꯗꯨꯒ "ꯁꯤꯡꯉꯨ, ꯁꯤꯡꯉꯨ" ꯍꯥꯏꯅ ꯐꯨꯔꯁꯨ, "ꯁꯤꯡꯉꯨ" ꯍꯥꯏꯅ ꯐꯨꯔꯁꯨ, ꯖꯦꯜꯗ ꯊꯝꯃꯁꯨ, ꯃꯉꯣꯟꯗ ꯄꯩꯁꯥ ꯂꯩꯇ꯭ꯔꯗꯤ ꯃꯥ ꯀꯥꯏꯗꯩ ꯁꯤꯡꯒꯅꯤ? ꯐꯠꯇꯕ ꯇꯧꯅꯨ, ꯐꯠꯇꯕ ꯇꯧꯅꯨ ꯍꯥꯏꯁꯤ ꯙꯔꯃꯅ ꯇꯥꯛꯄꯤꯕꯅꯤ ꯃꯌꯥꯝ꯫ ꯙꯔꯃ ꯑꯃꯠꯇꯗ ꯃꯤ ꯍꯥꯠꯂꯨ ꯍꯥꯏꯕ ꯌꯥꯎꯗꯕꯅꯤ꯫ ꯙꯔꯃ ꯑꯃꯠꯇꯗ ꯃꯤ ꯍꯥꯠꯂꯨ ꯍꯥꯏꯅ ꯌꯥꯎꯗꯦ, ꯑꯗꯨꯕꯨ ꯉꯁꯤ ꯇꯥꯏꯕꯪꯄꯥꯟꯁꯤꯗ ꯎꯅꯔꯦꯅꯀꯣ ꯃꯌꯥꯝ꯫ ꯑꯗꯨꯒ ꯑꯐꯕ, ꯅꯪ, ꯙꯔꯃꯅ ꯑꯐꯕ ꯇꯧ, ꯑꯐꯕ ꯇꯧ ꯍꯥꯏꯅ ꯍꯥꯏꯔꯒ ꯃꯤꯑꯣꯏꯕꯅ ꯀꯩꯗꯧꯏ? ꯍꯥꯟꯅ ꯇꯧꯅꯔꯝꯗꯕ ꯃꯑꯣꯡ ꯃꯇꯧ꯫ ꯍꯟꯗꯛ ꯀꯩꯅꯣꯗꯒ ꯅꯨꯄꯤ ꯑꯃꯈꯛ ꯔꯦꯞ ꯇꯧꯈꯤꯕꯗꯣ, ꯗꯥꯛꯇꯔ ꯅꯨꯄꯤ ꯑꯃꯈꯛ, ꯃꯁꯥꯒꯤ ꯄꯥꯔꯠꯁꯤꯡꯗ ꯏ ꯇꯥꯗꯕ ꯄꯥꯔꯠ ꯌꯥꯎꯗꯦ꯫ ꯃꯉꯛꯁꯝꯁꯤꯒ ꯄꯥꯏꯔꯒ ꯐꯛꯂꯥꯡꯗꯒ ꯁꯨꯃꯥꯏꯅ ꯆꯤꯡꯕꯗ ꯃꯃꯥꯏꯒꯁꯦ ꯂꯣꯏꯅ ꯗꯥꯛ ꯇꯥꯕ, ꯑꯗꯨꯒ ꯃꯤ ꯀꯌꯥꯅ ꯔꯦꯞ ꯇꯧꯕꯤꯔꯒ ꯃꯤꯅꯨꯡꯁꯤ ꯈꯪꯗꯅ ꯍꯥꯠꯈꯤꯕ ꯃꯇꯝꯁꯦ ꯍꯧꯖꯤꯛ ꯌꯥꯝ ꯐꯅꯔꯛꯇ꯭ꯔꯕ ꯃꯇꯝꯅꯦꯕ꯫ ꯑꯗꯨꯅꯅꯤ ꯂꯥꯏꯅꯥ ꯃꯈꯜ ꯃꯈꯜꯒꯤ ꯂꯥꯛꯄꯗꯣ꯫ ꯃꯔꯝ ꯑꯗꯨꯅ ꯑꯩꯒꯤ ꯊꯋꯥꯏꯒꯤꯗꯃꯛꯇ ꯈꯟꯖꯕꯒꯤ ꯃꯇꯝ ꯌꯥꯝꯅ ꯑꯣꯏꯔꯦ ꯃꯌꯥꯝ ꯀꯣ꯫ ꯑꯗꯨꯅ ꯄꯩꯁꯥ ꯁꯤꯡꯕ ꯉꯝꯗꯕ ꯃꯤꯗꯨꯒ ꯐꯨꯔꯒ ꯀꯥꯟꯅꯔꯣꯏ꯫ ꯑꯗꯨꯕꯨ ꯑꯗꯨꯅꯤ ꯖꯤꯁꯨꯅ ꯍꯥꯏꯔꯤꯁꯦ, ꯄꯥꯞ ꯆꯦꯟꯕ ꯃꯤꯁꯛꯇꯣ ꯄꯥꯞꯇꯣ ꯃꯍꯥꯛꯅ ꯀꯣꯛꯊꯣꯛꯄ ꯉꯝꯗꯦ꯫ ꯑꯅꯥꯕꯅ ꯑꯅꯥꯕ ꯐꯍꯟꯕ ꯎꯔꯕ꯭ꯔꯥ ꯃꯌꯥꯝ? ꯅꯥꯗꯕ ꯗꯥꯛꯇꯔꯅ ꯑꯅꯥꯕ ꯌꯦꯡꯉꯤ ꯅꯠꯇ꯭ꯔꯥ? ꯃꯃꯤꯠ ꯇꯥꯡꯕꯅ ꯃꯃꯤꯠ ꯇꯥꯡꯕ ꯁꯝꯕ ꯎꯕ꯭ꯔꯥ? ꯎꯗꯦ꯫ ꯃꯃꯤꯠ ꯇꯥꯡꯕꯒꯤꯗꯃꯛꯇ ꯃꯃꯤꯠ ꯇꯥꯡꯗꯕ, ꯑꯅꯥꯕꯒꯤꯗꯃꯛꯇ ꯅꯥꯗꯕ꯫ ꯃꯤꯑꯣꯏꯕꯅ ꯑꯩꯈꯣꯏꯅ ꯄꯥꯞ ꯇꯧꯔꯒ, ꯐꯠꯇꯕ ꯇꯧꯔꯒ ꯅꯣꯔꯣꯛꯇ ꯇꯥ ꯇꯥꯔꯦ ꯍꯥꯏꯕꯒꯤ ꯃꯔꯝꯅ ꯂꯩꯁꯦꯝꯕꯤꯕ ꯃꯄꯨꯅ ꯃꯥꯒꯤ ꯑꯃꯠꯇ ꯉꯥꯏꯔꯕ ꯃꯆꯥꯅꯨꯄꯥ ꯊꯥꯕꯤꯔꯛꯄꯅꯤ꯫ ꯑꯁꯦꯡꯕꯤ ꯂꯩꯁꯥꯕꯤ, ꯂꯨꯍꯣꯡꯗ꯭ꯔꯤꯉꯩꯒꯤ ꯂꯩꯁꯥꯕꯤ, ꯂꯨꯍꯣꯡꯗ꯭ꯔꯤꯉꯩꯗ ꯈꯜꯂꯒ ꯊꯋꯥꯏ ꯑꯁꯦꯡꯕ ꯄꯕꯤꯇ꯭ꯔ ꯑꯥꯠꯃꯥ, ꯍꯣꯂꯤ ꯁ꯭ꯄꯤꯔꯤꯠꯅ ꯒꯔꯚꯗ ꯆꯪꯗꯨꯅ ꯃꯤꯔꯣꯟꯗꯨꯅ ꯄꯣꯛꯄ ꯖꯤꯁꯨꯅꯤ꯫ ꯄꯥꯞ ꯆꯦꯟꯗꯕ ꯃꯍꯥꯛꯅ ꯑꯩꯈꯣꯏꯒꯤꯗꯃꯛꯇ ꯃꯤꯑꯣꯏꯕꯒꯤ ꯏꯗ ꯂꯩꯕ ꯄꯥꯞꯁꯦ ꯀꯣꯛꯊꯣꯛꯄꯤꯈꯤꯕꯅꯤ꯫ ꯑꯗꯨ ꯑꯣꯏꯗꯤ ꯑꯩꯈꯣꯏꯗ ꯗꯤꯃꯥꯟ ꯇꯧꯔꯤꯕ꯭ꯔꯥ? ꯇꯧꯗꯦ꯫ ꯂꯦꯝꯅ ꯀꯟꯕꯤ, ꯂꯦꯝꯅ ꯍꯥꯏ ꯃꯌꯥꯝ, ꯊꯧꯖꯥꯜꯅ ꯊꯥꯖꯕꯒꯤ ꯃꯄꯥꯜꯅ ꯅꯈꯣꯏꯕꯨ ꯀꯟꯕꯤꯔꯦ, ꯃꯁꯤ ꯅꯈꯣꯏꯗꯒꯤ ꯅꯠꯇꯦ, ꯏꯁꯣꯔꯒꯤ ꯈꯨꯗꯣꯜꯅꯤ ꯍꯥꯏ꯫ ꯍꯥꯂꯦꯂꯨꯌꯥ! ꯌꯤꯁꯨ ꯈ꯭ꯔꯤꯁꯇꯒꯤ ꯀ꯭ꯔꯣꯁꯇ ꯄꯥꯡ ꯇꯤꯡꯕ ꯅꯨꯄꯥ ꯑꯅꯤꯈꯛꯇꯣ ꯃꯌꯥꯝ ꯌꯦꯡꯉꯨꯀꯣ, ꯃꯈꯣꯏ ꯈ꯭ꯔꯤꯁꯇꯤꯌꯥꯟ ꯅꯠꯇꯦ꯫ ꯄꯥꯡ ꯇꯤꯡꯈꯤꯕ ꯑꯅꯤꯗꯣ, ꯃꯈꯣꯏꯁꯦ ꯃꯄꯨꯟꯁꯤ ꯆꯨꯞꯄ ꯍꯨꯔꯥꯜꯂꯕ ꯐꯠꯇꯕ ꯃꯤꯅꯦꯕ, ꯍꯥꯠꯇꯣꯛꯄꯗ ꯃꯇꯤꯛ ꯆꯥꯔꯕ ꯃꯤꯗꯣ꯫ ꯑꯔꯣꯏꯕ ꯃꯇꯝꯗꯅꯦ, ꯁꯤꯔꯝꯗꯥꯏ ꯃꯇꯝꯗꯨꯒꯅꯦ, ꯑꯃꯅ ꯍꯥꯏꯔꯛꯑꯦꯕ, "ꯒꯨꯔꯨ, ꯅꯪꯅ ꯍꯌꯦꯡ ꯅꯪꯒꯤ ꯅꯤꯡꯊꯧ ꯂꯩꯕꯥꯛꯇ ꯆꯪꯕꯗ ꯑꯩꯕꯨꯁꯨ ꯅꯤꯡꯁꯤꯡꯕꯤꯌꯨꯀꯣ꯫" ꯌꯦꯡꯉꯨ, ꯃꯄꯨꯟꯁꯤ ꯆꯨꯞꯄ ꯐꯠꯇꯕꯇ ꯇꯧꯔꯛꯄꯗꯣ ꯃꯤꯀꯨꯞ ꯑꯃꯈꯛꯇ ꯍꯥꯏꯕ ꯃꯇꯝꯗ ꯖꯤꯁꯨꯅ ꯍꯥꯏ, "ꯅꯪ ꯉꯁꯤ, ꯑꯩꯅ ꯋꯥꯁꯛꯇꯨꯅ ꯍꯥꯏ, ꯅꯪ ꯉꯁꯤꯃꯛ ꯑꯩꯒ ꯂꯣꯏꯅꯅ ꯄꯦꯔꯥꯗꯥꯏꯁꯇ ꯆꯠꯀꯅꯤ꯫" ꯈ꯭ꯋꯥꯏꯗꯒꯤ ꯐꯠꯇꯕ ꯃꯤꯗꯣ ꯑꯍꯥꯟꯕ ꯄꯦꯔꯥꯗꯥꯏꯁꯇ ꯀꯥꯕ ꯃꯤ ꯑꯣꯏꯈꯤꯑꯕ꯫ ꯑꯗꯨꯅ ꯑꯗꯣꯝ ꯐꯠꯇꯦ ꯍꯥꯏꯗꯨꯅ ꯑꯗꯣꯝ ꯐꯠꯇꯕ ꯃꯤ, ꯑꯩ ꯄꯥꯞꯀꯤ ꯊꯕꯛ ꯑꯗꯨꯝ ꯇꯧꯔꯦ, ꯊꯥꯗꯣꯛꯄ ꯉꯝꯗꯦ, ꯖꯤꯁꯨꯗ ꯀꯧꯕꯤꯌꯨ꯫ ꯈꯨꯔꯨ ꯈꯨꯗ ꯀꯨꯟꯗꯨꯅ ꯍꯥꯏꯖꯕꯤꯌꯨ, ꯃꯌꯥꯝ ꯑꯆꯤꯛꯄ ꯀꯥꯗ ꯆꯪꯕꯤꯌꯨ, ꯃꯤꯒꯤ ꯎꯅꯕꯒꯤꯗꯃꯛꯇ ꯇꯧꯒꯅꯨ, ꯃꯤ ꯎꯅꯕꯒꯤꯗꯃꯛꯇ ꯇꯧꯒꯅꯨ꯫ ꯑꯆꯤꯛꯄ ꯀꯥꯗ ꯆꯪꯕꯤꯌꯨ, ꯊꯣꯡ ꯊꯤꯡꯖꯤꯜꯂꯒ ꯏꯄꯥꯗ ꯀꯞꯄꯒ ꯍꯥꯏꯖꯧ, "ꯏꯄꯥ, ꯏꯄꯥ, ꯑꯩ ꯏꯄꯥꯒꯤ ꯅꯨꯡꯁꯤꯕ, ꯏꯄꯥꯒꯤ ꯅꯨꯡꯁꯤꯕꯁꯦ ꯑꯩꯉꯣꯟꯗ ꯍꯩꯊꯕꯤꯌꯨ ꯏꯄꯥ, ꯑꯩꯕꯨ ꯏꯄꯥꯅ ꯑꯁꯨꯛꯀꯤ ꯃꯇꯤꯛ ꯅꯨꯡꯁꯤꯕꯤꯕꯅꯤ, ꯑꯩꯕꯨ ꯏꯄꯥꯅ ꯀꯟꯕꯤꯕꯅꯤ" ꯍꯥꯏꯗꯨꯅ ꯍꯥꯏꯕꯤꯌꯨ꯫ ꯑꯗꯣꯝꯒꯤ ꯃꯪꯂꯥꯟꯗ ꯊꯣꯛꯄꯤꯔꯛꯀꯅꯤ ꯖꯤꯁꯨꯅ, ꯇꯥꯏꯕꯪꯗ ꯊꯣꯛꯄꯤꯔꯛꯀꯅꯤ ꯖꯤꯁꯨꯅ꯫ ꯍꯤꯡꯒꯠꯄ ꯏꯃꯥꯅꯨꯑꯦꯜ, ꯍꯤꯡꯒꯠꯄ ꯃꯄꯨꯅꯤ꯫ ꯑꯗꯨꯒ ꯃꯌꯥꯝ, ꯉꯁꯤ ꯑꯩꯅ ꯌꯤꯁꯨ ꯈ꯭ꯔꯤꯁꯇꯒꯤ ꯊꯧꯒꯜ ꯑꯃꯁꯨꯡ ꯑꯩꯅ ꯃꯤꯉꯣꯟꯗ ꯃꯇꯦꯡ ꯄꯥꯡꯕꯒꯁꯦ ꯃꯌꯥꯝ ꯑꯩꯅ ꯎꯠꯊꯣꯛꯆꯔꯛꯄꯁꯦ, ꯑꯁꯤꯒꯤ ꯃꯔꯝ ꯑꯃ ꯂꯩ꯫ ꯍꯟꯗꯛ ꯃꯅꯤꯄꯨꯔꯗ ꯇꯧꯔꯤꯕ ꯃꯑꯣꯡ ꯀꯌꯥꯗꯒꯤ ꯑꯩꯒꯤ ꯏꯄꯥ, ꯑꯩꯒꯤ ꯏꯄꯥ, ꯑꯩꯕꯨ ꯀꯟꯕꯤꯔꯤꯕ, ꯑꯩꯉꯣꯟꯗ ꯏꯆꯥꯅꯨꯄꯥ ꯍꯥꯏꯅ ꯀꯧꯕꯤꯕ ꯏꯄꯥ ꯖꯤꯁꯨꯁꯦ ꯌꯥꯝꯅ ꯂꯥꯟꯅ, ꯊꯥꯖꯗꯕꯁꯤꯡꯗ ꯂꯥꯟꯅ ꯈꯜꯍꯟꯕ ꯌꯥꯕꯒꯤ ꯃꯑꯣꯡ ꯑꯃꯈꯛ, ꯃꯤꯅꯨꯡꯁꯤ ꯈꯔ, ꯃꯤꯅꯨꯡꯁꯤ ꯈꯪꯗꯕ ꯈ꯭ꯔꯤꯁꯇꯤꯌꯥꯟꯅꯤ ꯍꯥꯏꯕ ꯈꯔꯅ ꯎꯔꯛꯄ ꯃꯇꯝꯗ ꯑꯩꯉꯣꯟꯗ ꯏꯄꯥꯅ ꯐꯣꯡꯗꯣꯛꯄꯤ ꯃꯗꯨꯗꯤ ꯑꯩ ꯀꯅꯥꯅꯣ ꯍꯥꯏꯕꯗꯨ ꯇꯥꯛꯊꯣꯛꯎ ꯍꯥꯏ꯫ ꯏꯄꯥꯁꯦ ꯂꯥꯏꯔꯕꯁꯤꯡꯒꯤꯅꯤ, ꯄꯥꯞ ꯆꯦꯟꯕꯁꯤꯡꯒꯤꯅꯤ꯫ ꯑꯩꯃꯨꯛ ꯐꯠꯇꯕ ꯂꯩꯇꯦꯀꯣ, ꯑꯩꯁꯦ ꯁꯤꯕꯗ ꯃꯇꯤꯛ ꯆꯥꯔꯦ ꯍꯥꯏꯔꯕ ꯑꯗꯣꯝꯒꯤꯗꯃꯛꯇ ꯖꯤꯁꯨ ꯂꯩ꯫ ꯇꯥꯏꯕꯪꯄꯥꯟꯕꯒꯤ ꯃꯤꯅ ꯏꯟꯊꯣꯛꯄꯤꯔꯕ ꯑꯗꯣꯝꯒꯤꯗꯃꯛꯇ ꯖꯤꯁꯨ ꯂꯩ꯫ ꯃꯥꯒꯤ ꯃꯇꯦꯡ ꯄꯥꯡꯕ ꯃꯇꯝꯗ ꯑꯣꯏꯖꯕ ꯊꯤꯔꯣꯏ꯫ ꯍꯧꯖꯤꯛꯀꯤ ꯃꯇꯝꯗ ꯑꯣꯏꯖꯕ ꯊꯤꯕꯒꯤ ꯅꯨꯡꯁꯤꯕꯅ ꯑꯌꯥꯝꯕ ꯑꯣꯏꯀꯣ ꯃꯌꯥꯝ꯫ ꯏꯅꯥꯛ ꯈꯨꯟꯕ ꯏꯃꯨꯡꯗ ꯋꯥꯔꯒꯗꯤ ꯃꯇꯦꯡ ꯄꯥꯡꯒꯅꯤ, ꯂꯥꯏꯔꯕ ꯏꯃꯨꯡꯗꯗꯤ ꯃꯇꯦꯡ ꯄꯥꯡꯉꯣꯏ꯫ ꯏꯅꯥꯛ ꯈꯨꯟꯕ ꯏꯃꯨꯡꯒꯤ ꯂꯨꯍꯣꯡꯕꯗꯗꯤ ꯄꯩꯁꯥ ꯄꯤꯔꯨꯅꯤ, ꯂꯥꯏꯔꯕ ꯏꯃꯨꯡꯒꯤ ꯂꯨꯍꯣꯡꯕꯗꯗꯤ ꯄꯩꯁꯥ ꯄꯤꯔꯣꯏ꯫ ꯃꯔꯝꯗꯤ ꯀꯔꯤꯒꯤꯅꯣ? ꯃꯥꯅ ꯍꯜꯂꯛꯄꯗ ꯌꯥꯝꯅ ꯍꯜꯂꯛꯀꯅꯤ, ꯏꯅꯥꯛ ꯈꯨꯟꯕꯅꯤꯅ꯫ ꯂꯥꯏꯔꯕꯁꯤꯗꯤ ꯍꯜꯂꯛꯇꯣꯏꯔꯥ ꯍꯜꯂꯣꯏꯗꯣꯏꯔꯥ ꯈꯪꯗꯦ꯫ ꯑꯗꯨꯒꯤꯗꯤ ꯑꯣꯏꯖꯕ ꯊꯤꯕꯒꯤ ꯅꯨꯡꯁꯤꯕ ꯀꯧꯏ꯫ ꯖꯤꯁꯨꯒꯤ ꯅꯨꯡꯁꯤꯕꯗꯤ ꯑꯒꯥꯄꯦ, ꯍꯥꯏꯕꯗꯤ ꯃꯄꯥꯜ ꯅꯥꯏꯗꯕ ꯅꯨꯡꯁꯤꯕꯅꯤ꯫ ꯑꯣꯏꯖꯕ ꯊꯤꯗꯕꯒꯤ ꯅꯨꯡꯁꯤꯕ꯫ ꯑꯩꯅ ꯐꯠꯇꯕ ꯇꯧꯔꯒ, ꯑꯗꯣꯝꯅ ꯄꯥꯞꯀꯤ ꯊꯕꯛ ꯇꯧꯔꯒ, ꯃꯔꯥꯜ ꯑꯃꯠꯇ ꯂꯩꯇꯕ ꯖꯤꯁꯨꯗꯣ ꯀ꯭ꯔꯣꯁꯇ ꯑꯋꯥꯕ ꯈꯥꯡꯗꯨꯅ ꯍꯤꯡꯒꯠꯄꯒꯤ ꯃꯔꯝ ꯀꯔꯤꯒꯤꯅꯣ? ꯁꯤꯕꯒꯤ ꯃꯔꯝ ꯀꯔꯤꯒꯤꯅꯣ ꯏꯄꯥ ꯃꯍꯥꯛꯅ? ꯑꯩꯈꯣꯏꯕꯨ ꯅꯨꯡꯁꯤꯕꯒꯤꯗꯃꯛꯇ ꯅꯠꯇ꯭ꯔꯥ ꯃꯌꯥꯝ? ꯊꯥꯒꯠꯆꯔꯤ꯫ ꯏꯔꯝꯗꯝ ꯃꯅꯤꯄꯨꯔ ꯏꯪꯊ ꯆꯤꯛꯊꯕ ꯂꯝꯗꯝꯗꯨ ꯂꯥꯛꯄ ꯑꯣꯏꯁꯅꯨ ꯃꯌꯥꯝ꯫ ꯑꯩꯅ ꯍꯥꯏꯖꯔꯤꯕꯁꯤ ꯙꯔꯃ ꯍꯣꯡꯗꯣꯛ ꯍꯣꯡꯖꯤꯟ ꯇꯧꯅꯕꯒꯤ ꯅꯠꯆꯗꯦ꯫ ꯌꯤꯁꯨ ꯈ꯭ꯔꯤꯁꯇ ꯃꯍꯥꯛ ꯊꯥꯖꯕꯗꯤ ꯂꯩꯁꯦꯝꯕꯤ ꯃꯄꯨꯒ ꯑꯩꯈꯣꯏꯒ ꯃꯄꯥ ꯃꯆꯥꯒꯤ ꯃꯔꯤ ꯂꯥꯛꯏ, ꯑꯃꯁꯨꯡ ꯄꯥꯞ ꯀꯣꯛꯆꯕ ꯄꯨꯟꯁꯤ ꯐꯪꯉꯤ, ꯑꯃꯁꯨꯡ ꯑꯆꯨꯝꯕ ꯂꯝꯕꯤꯗ ꯂꯥꯛꯀꯅꯤ꯫ ꯍꯣꯠꯅꯔꯒ ꯐꯅꯕ ꯍꯣꯠꯅꯕ ꯑꯃ ꯂꯩ, ꯑꯗꯨꯕꯨ ꯃꯊꯟꯇ ꯐꯔꯛꯄ ꯑꯃ ꯂꯩ꯫ ꯍꯥꯏꯔꯤꯕ ꯃꯊꯟꯇ ꯐꯔꯛꯄꯗꯣ ꯖꯤꯁꯨꯗ ꯌꯥꯎꯏ꯫ ꯀꯔꯝꯅ ꯍꯥꯏ? ꯊꯋꯥꯏ ꯑꯁꯦꯡꯕꯅ ꯅꯈꯣꯏꯒꯤ ꯅꯊꯛꯇ ꯂꯥꯛꯂꯕ ꯃꯇꯝꯗ ꯅꯈꯣꯏꯅ ꯄꯥꯡꯒꯜ ꯐꯪꯖꯒꯅꯤ, ꯅꯈꯣꯏꯅ ꯄꯥꯡꯒꯜ ꯐꯪꯖꯒꯅꯤ ꯍꯥꯏꯕꯗꯤ ꯄꯥꯡꯒꯜ ꯄꯤꯔꯛꯀꯅꯤ ꯍꯥꯏꯕ꯫ ꯑꯗꯨꯒ ꯅꯈꯣꯏꯅ ꯌꯦꯔꯨꯖꯥꯂꯦꯝꯗ, ꯖꯨꯗꯤꯌꯥ ꯑꯄꯨꯟꯕꯗ, ꯁꯥꯃꯥꯔꯤꯌꯥ ꯑꯄꯨꯟꯕ ꯑꯃꯁꯨꯡ ꯃꯥꯂꯦꯝꯒꯤ ꯑꯔꯣꯏꯕ ꯉꯝꯈꯩ ꯐꯥꯎꯕꯗ ꯑꯩꯒꯤ ꯃꯔꯝꯗ ꯁꯥꯈꯤ ꯑꯣꯏꯒꯅꯤ꯫ ꯊꯋꯥꯏ ꯑꯁꯦꯡꯕꯒꯤ ꯄꯥꯡꯒꯜ, ꯍꯣꯂꯤ ꯁ꯭ꯄꯤꯔꯤꯠꯀꯤ ꯄꯥꯡꯒꯜ꯫ ꯊꯥꯒꯠꯆꯔꯤ ꯃꯌꯥꯝ꯫ ꯃꯇꯥꯡ ꯑꯁꯤꯗ ꯑꯩ ꯂꯣꯏꯁꯤꯟꯖꯔꯒꯦ꯫ ꯃꯌꯥꯝ, ꯑꯩ ꯄ꯭ꯔꯦꯌꯔ ꯇꯧꯖꯔꯛꯀꯦ꯫ ꯑꯩꯅ ꯐꯍꯟꯒꯗꯧꯕ ꯅꯠꯇꯦ, ꯖꯤꯁꯨꯅ ꯐꯍꯟꯒꯗꯧꯔꯤꯕꯅꯤ꯫ ꯖꯤꯁꯨ ꯈ꯭ꯔꯤꯁꯇꯅ ꯑꯗꯣꯝꯕꯨ ꯌꯦꯡꯗꯨꯅ ꯂꯩꯔꯤ꯫ ꯑꯗꯣꯝꯗ ꯑꯅꯥꯕ ꯂꯩꯔꯝꯕ ꯌꯥꯏ, ꯑꯗꯣꯝꯗ ꯂꯥꯡꯇꯛꯅꯕ ꯂꯩꯔꯝꯕ ꯌꯥꯏ꯫ ꯑꯗꯣꯝ ꯊꯥꯖꯕꯤꯌꯨ, ꯑꯗꯣꯝ ꯊꯥꯖꯕꯤꯌꯨ, ꯑꯩꯒꯤ ꯏꯄꯥꯅ ꯐꯍꯟꯒꯅꯤ꯫ ꯖꯤꯁꯨ ꯅꯥꯖꯔꯦꯠꯀꯤ ꯏꯄꯥꯅ ꯐꯍꯟꯒꯅꯤ꯫ ꯏꯃꯥꯅꯨꯑꯦꯜꯅ ꯐꯍꯟꯒꯅꯤ꯫ ꯑꯩ ꯊꯥꯖꯩ, ꯑꯩ ꯊꯥꯖꯩ, ꯑꯗꯣꯝꯒꯤ ꯑꯅꯥꯕ ꯁꯣꯏꯗꯅ ꯐꯒꯅꯤ, ꯃꯔꯝꯗꯤ ꯑꯩꯅ ꯉꯁꯤ ꯊꯥꯖꯔꯤꯕ ꯏꯄꯥꯁꯦ ꯑꯩ ꯈꯪꯉꯒ ꯊꯥꯖꯕꯅꯤ꯫ ꯑꯩ ꯈꯪꯉꯒ ꯑꯩꯒꯤ ꯃꯪꯂꯥꯟꯗ ꯊꯣꯛꯄꯤꯔꯛꯄꯗꯒꯤ, ꯑꯩꯉꯣꯟꯗ ꯏꯆꯥꯅꯨꯄꯥ ꯍꯥꯏꯅ ꯀꯧꯔꯛꯄꯗꯒꯤ, ꯑꯩꯉꯣꯟꯗ ꯍꯛꯆꯥꯡꯗ ꯀꯣꯛ ꯉꯥꯎꯗꯨꯅ ꯃꯤꯍꯨꯟ ꯍꯣꯟꯗꯨꯅ ꯆꯠꯄ ꯉꯝꯗꯕ, "ꯍꯥꯠꯇꯣꯛꯄꯤꯒꯅꯨ, ꯍꯥꯠꯇꯣꯛꯄꯤꯒꯅꯨ" ꯍꯥꯏꯔꯝꯕꯗꯒꯤ, "ꯏꯆꯥꯅꯨꯄꯥ, ꯅꯪꯕꯨ ꯑꯩꯅ ꯌꯥꯝ ꯅꯨꯡꯁꯤꯈ꯭ꯔꯦ" ꯍꯥꯏꯅ ꯍꯥꯏꯔꯛꯄꯗꯒꯤ, ꯉꯁꯤꯗꯒꯤꯗꯤ "ꯍꯥꯂꯦꯂꯨꯌꯥ" ꯍꯥꯏꯗꯨꯅ ꯊꯥꯒꯠꯂꯨ ꯍꯥꯏꯅ ꯍꯥꯏꯔꯛꯄꯗꯒꯤ ꯑꯩ ꯂꯩꯕ ꯉꯝꯖꯗꯗꯨꯅ ꯍꯥꯏꯖꯕꯅꯤ꯫ ꯂꯨꯄꯥ ꯑꯃꯈꯛ ꯐꯪꯗꯦ ꯑꯩꯅ ꯈ꯭ꯔꯤꯁꯇꯤꯌꯥꯟꯒꯤ ꯊꯧꯒꯜ ꯇꯧꯕꯗꯒꯤ ꯃꯌꯥꯝ꯫ ꯌꯨꯇ꯭ꯌꯨꯕꯁꯤꯁꯨ ꯄꯩꯁꯥ ꯐꯪꯅꯕ ꯅꯠꯇꯦ, ꯃꯣꯅꯤꯇꯥꯏꯖꯀ ꯂꯣꯏ ꯀꯛꯈ꯭ꯔꯦ ꯑꯩꯒꯤ ꯌꯨꯇ꯭ꯌꯨꯕꯁꯦ꯫ ꯑꯩ ꯄꯩꯁꯥ ꯐꯪꯅꯕꯒꯤ ꯅꯠꯇꯦ꯫ ꯏꯄꯥꯅ ꯑꯩ ꯉꯁꯤ ꯍꯤꯡꯅꯕꯒꯤꯗꯃꯛꯇ ꯍꯣꯠꯅꯖꯩ, ꯗꯨꯀꯥꯟ ꯃꯆꯥ ꯑꯃ ꯇꯧꯔꯒ꯫ ꯏꯄꯥꯅ ꯋꯥꯠꯍꯟꯕꯤꯗꯦ ꯃꯌꯥꯝ꯫ ꯑꯩꯒꯤ ꯏꯄꯥ ꯑꯆꯨꯝꯕꯅꯤ꯫ ꯑꯣꯏꯔꯝꯕ, ꯑꯣꯏꯔꯤꯕ, ꯂꯥꯛꯀꯗꯕ, ꯏꯉꯝ ꯉꯝꯕ ꯃꯄꯨ꯫ ꯑꯣꯏꯔꯝꯕ, ꯑꯣꯏꯔꯤꯕ, ꯂꯥꯛꯀꯗꯧꯕ, ꯄꯥꯁ, ꯄ꯭ꯔꯦꯖꯦꯟ ꯑꯃꯁꯨꯡ ꯐ꯭ꯌꯨꯆꯔ, ꯑꯜꯐꯥ ꯑꯃꯁꯨꯡ ꯑꯣꯃꯦꯒꯥ, ꯑꯍꯧꯕ ꯑꯃꯁꯨꯡ ꯑꯀꯣꯟꯕ, ꯑꯍꯥꯟꯕ ꯑꯃꯁꯨꯡ, ꯀꯩꯅꯣ, ꯑꯍꯧꯕ ꯑꯃꯁꯨꯡ ꯑꯔꯣꯏꯕ, ꯑꯍꯥꯟꯕ ꯑꯃꯁꯨꯡ ꯑꯀꯣꯟꯕ, ꯏꯃꯥꯅꯨꯑꯦꯜ ꯑꯩꯈꯣꯏꯒ ꯂꯣꯏꯅꯕ꯫ ꯍꯥꯏꯔꯤꯕ ꯏꯄꯥꯗꯣ ꯃꯥꯒꯤ ꯃꯤꯡꯗ ꯑꯣꯏꯊꯣꯛꯄ ꯉꯝꯃꯤ, ꯖꯤꯁꯨꯒꯤ ꯃꯤꯡꯗ ꯑꯣꯏꯊꯣꯛꯄ ꯉꯝꯃꯤ꯫ ꯑꯩ ꯍꯥꯏꯖꯔꯛꯀꯦ ꯃꯌꯥꯝ, ꯃꯤꯠ ꯎꯏꯁꯟꯕꯤꯌꯨꯀꯣ, ꯑꯗꯣꯝ ꯃꯤꯠ ꯎꯏꯁꯟꯕꯤꯌꯨ꯫ ꯑꯗꯨꯒ ꯀꯔꯤꯒꯨꯝꯕ ꯑꯩꯈꯣꯏꯒꯤ ꯃꯔꯛꯇ ꯌꯤꯁꯨ ꯈ꯭ꯔꯤꯁꯇ ꯊꯥꯖꯗꯕ ꯀꯔꯤꯒꯨꯝꯕ ꯌꯥꯎꯕꯤꯕ ꯇꯥꯔꯒꯗꯤ, ꯑꯗꯣꯝꯗꯁꯨ ꯑꯩꯅ ꯔꯤꯀ꯭ꯋꯦꯁ ꯇꯧꯖꯅꯤꯡꯉꯤꯀꯣ꯫ ꯌꯤꯁꯨ ꯈ꯭ꯔꯤꯁꯇ ꯙꯔꯃ ꯁꯟꯗꯣꯛꯄ ꯂꯥꯛꯄ ꯅꯠꯇꯦ꯫ ꯑꯗꯣꯝꯗꯁꯨ ꯑꯋꯥ ꯄꯣꯠꯂꯨꯝ ꯄꯨꯔꯕ, ꯑꯗꯣꯝꯗꯁꯨ ꯂꯥꯡꯇꯛꯅꯔꯕ, ꯃꯇꯩ ꯃꯅꯥꯎꯒꯤ ꯂꯥꯡꯇꯛꯅꯕ, ꯏꯆꯥꯒꯤ ꯂꯥꯡꯇꯛꯅꯕ, ꯑꯅꯥꯕꯒꯤ ꯂꯥꯡꯇꯛꯅꯕ, ꯄꯩꯁꯥ ꯂꯩꯇꯕꯒꯤ ꯂꯥꯡꯇꯛꯅꯕ ꯂꯩꯕꯤꯕ ꯇꯥꯔꯒꯗꯤ, ꯑꯗꯣꯝ ꯌꯤꯁꯨ ꯈ꯭ꯔꯤꯁꯇꯗ ꯍꯥꯏꯗꯣꯛꯇꯨꯅ ꯑꯃꯨꯛꯇꯪ ꯌꯦꯡꯕꯤꯌꯨ꯫ ꯑꯃꯨꯛꯇꯪ ꯌꯦꯡꯕꯤꯌꯨ, ꯌꯤꯁꯨ ꯈ꯭ꯔꯤꯁꯇꯗ ꯍꯥꯏꯗꯣꯛꯇꯨꯅ꯫ ꯃꯔꯝꯗꯤ ꯈꯨꯠ ꯑꯅꯤ ꯇꯤꯡꯊꯣꯛꯑꯒ "ꯀꯟꯕꯤꯔꯒꯦ, ꯀꯟꯕꯤꯔꯒꯦ" ꯍꯥꯏꯕꯁꯦ ꯃꯍꯥꯛꯅꯤ꯫ ꯆꯣꯛꯊꯔꯕ ꯑꯃꯁꯨꯡ ꯄꯣꯠꯂꯨꯝ ꯄꯨꯕ ꯁꯥ ꯑꯩꯉꯣꯟꯗ ꯂꯥꯛꯎ, ꯑꯩꯅ ꯅꯈꯣꯏꯕꯨ ꯄꯣꯊꯥꯍꯟꯒꯅꯤ꯫ ꯑꯩꯒꯤ ꯄꯣꯠꯄꯨ ꯅꯊꯛꯇ ꯊꯣꯡꯒꯠꯂꯨ ꯑꯃꯁꯨꯡ ꯑꯩꯉꯣꯟꯗꯒꯤ ꯇꯝꯖꯧ, ꯃꯔꯝꯗꯤ ꯑꯩꯗꯤ ꯄꯨꯛꯅꯤꯡ ꯇꯞꯄꯤ ꯑꯃꯁꯨꯡ ꯊꯃꯣꯏꯗ ꯅꯣꯜꯂꯨꯏ, ꯑꯗꯨꯒ ꯅꯈꯣꯏꯅ ꯅꯈꯣꯏꯒꯤ ꯊꯋꯥꯏꯒꯤꯗꯃꯛ ꯄꯣꯊꯥꯕ ꯐꯪꯒꯅꯤ꯫ ꯄꯣꯊꯥꯕꯁꯦ ꯍꯛꯆꯥꯡ ꯈꯛꯇ ꯅꯠꯇꯗꯨꯅ, ꯄꯩꯁꯥ ꯈꯛꯇ ꯅꯠꯇꯗꯨꯅ, ꯑꯅꯥꯕ ꯈꯛꯇꯗꯒꯤ ꯄꯣꯊꯥꯕ ꯅꯠꯇꯅ, ꯊꯋꯥꯏ ꯐꯥꯎꯕꯗ ꯅꯣꯔꯣꯛꯇ ꯇꯥꯔꯔꯣꯏ, ꯍꯦꯜꯗ ꯇꯥꯔꯔꯣꯏ, ꯁꯔꯒꯗ ꯄꯣꯊꯥꯍꯟꯕꯤꯒꯅꯤ, ꯖꯤꯁꯨꯅ ꯍꯥꯏꯕꯤꯕꯅꯤ꯫ ꯍꯥꯏꯖꯔꯒꯦ꯫ ꯊꯥꯒꯠꯆꯔꯤ ꯏꯄꯥ, ꯀꯟꯕꯤꯕ ꯃꯄꯨ, ꯂꯩꯁꯦꯝꯕꯤꯕ ꯃꯄꯨ, ꯏꯄꯥ ꯏꯁꯣꯔ ꯅꯍꯥꯛꯄꯨ ꯊꯥꯒꯠꯆꯔꯤ꯫ ꯃꯇꯤꯛ ꯆꯥꯗꯕ ꯅꯆꯥꯕꯨ ꯏꯄꯥꯅ ꯅꯨꯡꯁꯤꯕꯤꯕꯒꯤꯗꯃꯛ ꯊꯥꯒꯠꯆꯔꯤ꯫ ꯃꯃꯜ ꯂꯩꯈ꯭ꯔꯕ ꯏꯄꯥꯒꯤ ꯑꯊꯣꯏꯕ ꯋꯥꯍꯩ ꯑꯁꯤ ꯅꯆꯥꯒꯤ ꯆꯤꯟꯗꯒꯤ ꯐꯣꯡꯗꯣꯛꯄ ꯉꯝꯍꯟꯕꯤꯕꯒꯤꯗꯃꯛꯇꯁꯨ ꯊꯥꯒꯠꯆꯔꯤ ꯏꯄꯥ꯫ ꯊꯋꯥꯏ ꯑꯁꯦꯡꯕ ꯏꯄꯥ ꯅꯍꯥꯛꯄꯨ ꯊꯥꯒꯠꯆꯔꯤ꯫ ꯏꯄꯥ ꯖꯤꯁꯨ, ꯏꯄꯥ ꯏꯁꯣꯔ ꯂꯩꯁꯦꯝꯕꯤ ꯃꯄꯨ ꯅꯍꯥꯛꯄꯨ ꯊꯥꯒꯠꯆꯔꯤ꯫ ꯉꯁꯤꯒꯤ ꯂꯥꯏꯚ ꯑꯁꯤꯕꯨ ꯌꯦꯡꯕꯤꯔꯤꯕ ꯑꯃꯁꯨꯡ ꯏꯄꯥ ꯑꯅꯥ ꯑꯌꯦꯛꯅ ꯊꯜꯂꯕ, ꯑꯅꯥꯕ ꯂꯩꯔꯕ, ꯂꯥꯡꯇꯛꯅꯕ ꯂꯩꯔꯕ, ꯑꯋꯥꯕ ꯂꯩꯔꯕꯁꯤꯡꯒꯤꯗꯃꯛꯇ ꯍꯥꯏꯖꯔꯤ ꯏꯄꯥ ꯏꯁꯣꯔ꯫ ꯄ꯭ꯔꯚꯨ, ꯅꯍꯥꯛꯀꯤ ꯃꯤꯡꯗ ꯑꯣꯏꯊꯣꯛꯇꯕ ꯂꯩꯇꯦ ꯏꯄꯥ ꯏꯁꯣꯔ꯫ ꯏꯄꯥ ꯅꯆꯥꯅ ꯍꯥꯏꯖꯔꯤꯕꯁꯤ, ꯖꯦꯍꯣꯚꯥ ꯏꯄꯥ ꯏꯁꯣꯔ, ꯅꯆꯥꯒꯤ ꯀꯟꯕꯤꯌꯨ ꯃꯄꯨ꯫ ꯑꯩꯅ ꯍꯥꯏꯖꯔꯤꯕꯁꯤ, ꯄ꯭ꯔꯦꯌꯔ ꯇꯧꯖꯔꯤꯕꯁꯤ ꯏꯄꯥ, ꯑꯩꯒꯤ ꯊꯋꯥꯏꯒꯤꯁꯨ ꯊꯋꯥꯏ ꯏꯄꯥ ꯖꯤꯁꯨꯒꯤ ꯃꯤꯡꯗ ꯇꯧꯖꯔꯤꯕꯅꯤ꯫ ꯌꯦꯡꯕꯤꯔꯤꯕꯁꯤꯡ, ꯌꯦꯡꯉꯛꯀꯗꯧꯕꯁꯤꯡꯒꯤ ꯑꯅꯥꯕ ꯑꯌꯦꯛꯄ ꯂꯥꯡꯇꯛꯅꯕ ꯂꯩꯔꯝꯕ ꯇꯥꯔꯒꯗꯤ ꯏꯄꯥ ꯖꯤꯁꯨꯒꯤ ꯃꯤꯡꯗ ꯐꯕ ꯑꯣꯏꯁꯅꯨ꯫ ꯏꯄꯥꯒꯤ ꯕ꯭ꯂꯦꯁꯤꯡ ꯂꯥꯛꯄ ꯑꯣꯏꯁꯅꯨ, ꯃꯈꯣꯏꯒꯤ ꯃꯊꯛꯇ ꯑꯃꯝꯕꯒꯤ ꯄꯥꯡꯒꯜ ꯃꯥꯡꯈꯤꯕ ꯑꯣꯏꯁꯅꯨ꯫ ꯁꯩꯇꯥꯟꯒꯤ ꯚꯨꯠ ꯄ꯭ꯔꯦꯠꯀꯤ ꯊꯧꯔꯥꯡ ꯂꯩꯔꯝꯕ, ꯐꯠꯇꯕ ꯍꯩꯀꯥꯞ ꯌꯩꯀꯥꯞꯀꯤ ꯄꯥꯡꯒꯜ ꯂꯩꯔꯝꯕ ꯇꯥꯔꯒꯁꯨ ꯖꯤꯁꯨꯒꯤ ꯃꯤꯡꯗ, ꯅꯥꯖꯔꯦꯠꯀꯤ ꯏꯄꯥꯒꯤ ꯃꯤꯡꯗ ꯊꯣꯛꯈꯤꯕ ꯑꯣꯏꯁꯅꯨ꯫ ꯑꯅꯥꯕꯒꯤ ꯄꯨꯟꯁꯤ ꯃꯥꯡꯈꯤꯕ ꯑꯣꯏꯁꯅꯨ ꯖꯤꯁꯨꯒꯤ ꯃꯤꯡꯗ꯫ ꯑꯊꯦꯝꯕꯒꯤ ꯊꯋꯥꯏ ꯖꯤꯁꯨꯒꯤ ꯃꯤꯡꯗ ꯃꯥꯡꯈꯤꯕ ꯑꯣꯏꯁꯅꯨ꯫ ꯖꯤꯁꯨꯒꯤ ꯃꯤꯡꯗ ꯃꯇꯤꯛ ꯂꯩꯕ ꯑꯣꯏꯁꯅꯨ꯫ ꯊꯋꯥꯏ ꯑꯁꯦꯡꯕ ꯏꯄꯥ, ꯅꯪꯕꯨ ꯀꯧꯖꯔꯤ ꯏꯄꯥ, ꯊꯋꯥꯏ ꯑꯁꯦꯡꯕ ꯍꯣꯂꯤ ꯁ꯭ꯄꯤꯔꯤꯠ, ꯖꯤꯁꯨꯒꯤ ꯃꯤꯡꯗ ꯀꯧꯖꯔꯤ꯫ ꯌꯦꯡꯕꯤꯔꯤꯕ, ꯂꯥꯏꯚ ꯑꯁꯤꯗ ꯌꯦꯡꯕꯤꯔꯤꯕ, ꯌꯦꯡꯕꯤꯔꯛꯀꯗꯧꯔꯤꯕ ꯊꯥꯖꯕ ꯄꯨꯝꯅꯃꯛꯄꯨ ꯁꯣꯛꯄꯤꯌꯨ꯫ ꯄꯨꯝꯅꯃꯛꯀꯤ ꯍꯛꯆꯥꯡꯗ ꯑꯅꯥꯕ ꯂꯩꯍꯟꯕꯤꯒꯅꯨ ꯏꯄꯥ ꯏꯁꯣꯔ꯫ ꯍꯥꯂꯦꯂꯨꯌꯥ, ꯍꯥꯂꯦꯂꯨꯌꯥ ꯏꯄꯥ ꯏꯁꯣꯔ꯫ ꯊꯥꯒꯠꯆꯔꯤ ꯏꯄꯥ꯫ ꯏꯄꯥꯅ ꯄꯥꯡꯒꯜ ꯍꯩꯊꯕꯤꯔꯦ ꯏꯄꯥ ꯏꯁꯣꯔ꯫ ꯊꯥꯒꯠꯆꯔꯤ꯫ ꯌꯦꯡꯕꯤꯔꯤꯕ ꯏꯆꯤꯜ ꯏꯅꯥꯎ, ꯏꯆꯦ ꯏꯆꯜꯁꯤꯡ, ꯖꯤꯁꯨ ꯈ꯭ꯔꯤꯁꯇꯅ ꯑꯩꯕꯨ ꯁꯣꯛꯄꯤ꯫ ꯍꯧꯖꯤꯛ ꯑꯗꯣꯝꯒꯤ ꯑꯅꯥꯕ ꯐꯕ ꯑꯣꯏꯁꯅꯨ ꯖꯤꯁꯨꯒꯤ ꯃꯤꯡꯗ꯫ ꯑꯗꯣꯝꯒꯤ ꯑꯅꯥꯕ, ꯋꯥꯠꯑꯦꯚꯔ your, ꯅꯪꯒꯤ ꯑꯅꯥꯕ ꯃꯃꯤꯡ ꯄꯨꯝꯅꯃꯛ, ꯀꯦꯟꯁꯔ ꯑꯣꯏꯒꯦꯔꯥ, ꯅꯪꯒꯤ ꯑꯅꯥꯕ ꯑꯦꯗꯁ ꯑꯣꯏꯒꯦꯔꯥ, ꯐꯠꯇꯕ ꯄꯨꯝꯅꯃꯛ ꯖꯤꯁꯨꯒꯤ ꯃꯤꯡꯗ ꯐꯕ ꯑꯣꯏꯔꯁꯅꯨ꯫ ꯑꯥꯃꯦꯟ꯫ ꯍꯥꯂꯦꯂꯨꯌꯥ, ꯍꯥꯂꯦꯂꯨꯌꯥ, ꯍꯥꯂꯦꯂꯨꯌꯥ꯫ ꯊꯥꯒꯠꯆꯔꯤ ꯏꯄꯥ ꯏꯁꯣꯔ꯫ ꯏꯄꯥ, ꯏꯄꯥꯅ ꯐꯍꯟꯕꯤꯔꯦ꯫ ꯏꯄꯥꯅ ꯁꯣꯛꯄꯤꯔꯦ꯫ ꯏꯄꯥ ꯊꯋꯥꯏ ꯑꯁꯦꯡꯕ ꯏꯄꯥ ꯀꯨꯝꯊꯕꯤꯔꯦ ꯏꯄꯥ ꯏꯁꯣꯔ꯫ ꯏꯄꯥ ꯖꯤꯁꯨꯒꯤ ꯃꯤꯡꯗ ꯍꯥꯏꯖꯕꯅꯤ꯫ ꯌꯦꯡꯕꯤꯔꯤꯕ, ꯌꯦꯡꯕꯤꯔꯛꯀꯗꯧꯕ ꯄꯨꯝꯅꯃꯛꯄꯨ ꯏꯄꯥꯅ ꯀꯟꯕꯤꯌꯨ ꯏꯄꯥ꯫ ꯍꯥꯂꯦꯂꯨꯌꯥ꯫ ꯏꯄꯥ ꯏꯁꯣꯔ, ꯅꯆꯥ ꯑꯩꯈꯣꯏ ꯁꯣꯜꯂꯤ ꯏꯄꯥ, ꯃꯄꯨꯡ ꯐꯥꯗꯦ ꯏꯄꯥ꯫ ꯅꯆꯥ ꯑꯩꯈꯣꯏꯅ ꯏꯄꯥꯗ ꯊꯥꯖꯗꯕꯁꯤꯡꯅ ꯑꯣꯏꯔꯒꯁꯨ, ꯊꯤꯅ ꯉꯥꯡꯕ ꯑꯣꯏꯔꯒꯁꯨ ꯉꯥꯛꯄꯤꯌꯨ ꯏꯄꯥ ꯏꯁꯣꯔ꯫ ꯏꯄꯥ, ꯏꯄꯥꯅ ꯄꯨꯝꯅꯃꯛꯄꯨ ꯁꯣꯛꯄꯤꯌꯨꯀꯣ ꯏꯄꯥ꯫ ꯑꯩꯈꯣꯏ ꯏꯄꯥꯒꯤ ꯅꯆꯥ ꯉꯥꯛꯇꯅꯤ꯫ ꯏꯄꯥꯅ ꯄꯨꯝꯅꯃꯛꯄꯨ ꯅꯨꯡꯁꯤ꯫ ꯍꯥꯂꯦꯂꯨꯌꯥ, ꯍꯥꯂꯦꯂꯨꯌꯥ꯫ ꯏꯄꯥꯅ ꯄꯨꯝꯅꯃꯛꯄꯨ ꯅꯨꯡꯁꯤ꯫ ꯏꯄꯥ, ꯌꯦꯡꯕꯤꯕ ꯄꯨꯝꯅꯃꯛꯄꯨ ꯏꯄꯥꯅ ꯀꯟꯕꯤꯌꯨ꯫ ꯑꯩꯈꯣꯏ ꯂꯣꯝꯕ ꯅꯥꯏꯗꯕ ꯁꯔꯒꯗ ꯊꯝꯕꯤꯌꯨ ꯏꯄꯥ꯫ ꯅꯪꯕꯨ ꯊꯥꯒꯠꯆꯔꯤ, ꯊꯥꯒꯠꯆꯔꯤ꯫ ꯍꯥꯂꯦꯂꯨꯌꯥ꯫ ꯏꯄꯥ ꯖꯤꯁꯨꯒꯤ ꯃꯤꯡꯗ ꯑꯅꯥ ꯑꯌꯦꯛꯄ ꯐꯠꯇꯕꯒꯤ ꯄꯥꯡꯒꯜ ꯄꯨꯝꯅꯃꯛ ꯃꯥꯡꯕ ꯑꯣꯏꯔꯁꯅꯨ꯫ ꯑꯃꯦꯟ, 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 ꯑꯃꯦꯟ꯫ ꯊꯥꯒꯠꯆꯔꯤ ꯃꯌꯥꯝ꯫ ꯑꯩ ꯄ꯭ꯔꯦꯌꯔ ꯇꯧꯔꯤꯉꯩꯗ ꯏꯁꯥꯁꯦ ꯖꯪ ꯂꯥꯎꯅ ꯊꯃꯣꯏꯗ ꯅꯨꯡꯁꯤꯕ ꯏꯄꯥꯅ ꯍꯩꯊꯕꯤꯔꯦ꯫ ꯃꯌꯥꯝ, ꯑꯩ ꯍꯥꯏꯖꯤꯟꯅꯕ ꯅꯠꯇꯦ꯫ ꯖꯤꯁꯨꯅ ꯑꯗꯣꯝꯕꯨ ꯌꯥꯝ ꯅꯨꯡꯁꯤ꯫ ꯃꯍꯥꯛ ꯃꯤꯒꯤ ꯅꯠꯇꯦ꯫ ꯑꯩꯈꯣꯏ ꯊꯋꯥꯏꯒ ꯍꯛꯆꯥꯡꯒ ꯀꯗꯥꯏ ꯆꯠꯇꯣꯏꯅꯣ ꯍꯥꯏꯅ ꯈꯪꯗꯕꯗꯣ ꯖꯤꯁꯨ ꯈ꯭ꯔꯤꯁꯇꯗ ꯍꯪꯕꯤꯌꯨ꯫ ꯃꯥꯅ ꯄꯥꯎꯈꯨꯝ ꯄꯤꯔꯛꯀꯅꯤ꯫ ꯑꯩꯅ ꯀꯅꯥꯒꯨꯝꯕ ꯑꯃ ꯂꯩꯇꯕ ꯃꯇꯝꯗ ꯃꯥꯒꯤ ꯃꯆꯦꯗꯨꯅ ꯂꯥꯛꯑꯒ ꯑꯁꯤꯕꯒꯤ ꯍꯛꯆꯥꯡꯗꯣ ꯄꯥꯏꯔꯒ, "ꯏꯄꯥ, ꯏꯄꯥ, ꯅꯪꯕꯨ ꯀꯗꯥꯏ ꯆꯠꯂꯕꯒꯦꯅꯦ? ꯅꯪꯕꯨ ꯑꯃꯨꯛ ꯍꯟꯅ ꯎꯅꯔꯔꯣꯏꯗ꯭ꯔꯅꯦ?" ꯍꯥꯏꯅ ꯀꯞꯄꯤ꯫ ꯖꯤꯁꯨꯕꯨ ꯊꯥꯖꯕꯤꯌꯨ, ꯑꯩꯈꯣꯏ ꯁꯣꯏꯗꯅ ꯎꯅꯒꯅꯤ ꯁꯔꯒꯗ꯫ ꯏꯄꯥ ꯃꯥꯒꯤ ꯅꯨꯡꯁꯤꯕꯗ ꯂꯩꯕꯤꯌꯨ꯫ ꯃꯥꯅ ꯑꯗꯣꯝꯕꯨ ꯌꯥꯝ ꯅꯨꯡꯁꯤ꯫ ꯑꯩꯈꯣꯏꯗ ꯀꯔꯤꯁꯨ ꯄꯤꯌꯨ ꯍꯥꯏꯅ ꯍꯥꯏꯗꯦ꯫ ꯏꯄꯥ ꯂꯥꯛꯄꯒꯤ ꯃꯇꯝ ꯑꯣꯏꯔꯦ꯫ ꯑꯩꯈꯣꯏ ꯅꯨꯡꯁꯤꯕꯗ ꯂꯩꯃꯤꯟꯅꯁꯤ꯫ ꯊꯥꯒꯠꯆꯔꯤ ꯃꯌꯥꯝ꯫ ꯃꯇꯥꯡ ꯑꯁꯤꯗ ꯑꯩꯒꯤ ꯂꯥꯏꯚꯁꯦ ꯂꯣꯏꯁꯤꯟꯖꯔꯒꯦ꯫ ꯃꯌꯥꯝ ꯋꯥꯔꯧꯕꯤꯕ ꯌꯥꯗꯦ, ꯑꯩ ꯈꯔ ꯏꯃꯣꯁꯅꯦꯜ ꯑꯣꯏꯈ꯭ꯔꯦ꯫ ꯏꯁꯣꯔꯒꯤ ꯅꯨꯡꯁꯤꯕꯁꯦ ꯃꯌꯥꯝ ꯌꯥꯝ ꯅꯨꯡꯁꯤ꯫ ꯐꯠꯇꯕ ꯑꯩꯕꯨ ꯄꯥꯁꯇꯔ ꯐꯨꯔꯝꯕ, ꯀꯣꯛ ꯉꯥꯎꯔꯕ, ꯃꯤꯍꯨꯟ ꯆꯣꯡꯉꯕ, ꯁꯤꯔꯅꯤ, ꯁꯤꯔꯅꯤ ꯍꯥꯏꯅ ꯆꯠꯄ ꯐꯥꯎ ꯉꯝꯗꯕ ꯑꯩꯕꯨ ꯏꯄꯥꯅ ꯉꯁꯤ ꯀꯟꯕꯤꯗꯨꯅ ꯏꯄꯥꯒꯤ ꯊꯧꯒꯜ ꯇꯧꯍꯟꯕꯤꯕꯁꯦ ꯏꯄꯥ ꯃꯥꯒꯤ ꯊꯧꯖꯥꯜ꯫ ꯑꯩ ꯐꯕꯒꯤ ꯅꯠꯇꯦ, ꯑꯩ ꯈ꯭ꯋꯥꯏꯗꯒꯤ ꯐꯠꯇꯦ, ꯈ꯭ꯋꯥꯏꯗꯒꯤ ꯃꯇꯤꯛ ꯆꯥꯗꯦ, ꯑꯗꯨꯕꯨ ꯑꯩꯅ ꯊꯥꯖꯔꯤꯕ ꯏꯄꯥ ꯃꯍꯥꯛꯇꯤ ꯈ꯭ꯋꯥꯏꯗꯒꯤ ꯑꯊꯣꯏꯕꯅꯤ꯫ ꯊꯥꯒꯠꯆꯔꯤ꯫ ꯃꯇꯥꯡ ꯑꯁꯤꯗ ꯑꯩꯒꯤ ꯂꯥꯏꯚꯁꯦ ꯂꯣꯏꯁꯤꯟꯖꯔꯒꯦ꯫ ꯌꯦꯡꯕꯤꯔꯤꯕ ꯄꯨꯝꯅꯃꯛꯄꯨ ꯏꯁꯣꯔꯅ ꯁꯣꯛꯄꯤꯈ꯭ꯔꯕꯅꯤ, ꯑꯗꯣꯝꯒꯤ ꯑꯅꯥꯕꯁꯤꯡ ꯐꯍꯟꯕꯤꯈ꯭ꯔꯕꯅꯤ꯫ ꯑꯗꯣꯝ ꯆꯦꯛ ꯇꯧꯕꯤꯌꯨ꯫ ꯑꯗꯣꯝ ꯍꯧꯖꯤꯛ ꯈꯨꯗꯛ ꯈꯨꯗꯛꯇ ꯑꯣꯏꯕ ꯌꯥꯏ, ꯅꯠꯇ꯭ꯔꯒ ꯅꯣꯡꯃ ꯅꯤꯅꯤ ꯃꯇꯨꯡꯗꯁꯨ ꯑꯣꯏꯔꯛꯄ ꯌꯥꯏ꯫ ꯑꯗꯣꯝꯒꯤ ꯑꯅꯥꯕ ꯂꯧꯊꯣꯛꯄꯤꯈ꯭ꯔꯕꯅꯤ ꯖꯤꯁꯨ ꯈ꯭ꯔꯤꯁꯇꯅ꯫ ꯑꯥꯃꯦꯟ ꯍꯥꯏꯗꯨꯅ ꯑꯗꯣꯝ ꯍꯥꯏꯕꯤꯌꯨ, ꯑꯗꯨꯒ ꯑꯗꯣꯝꯒꯤ ꯀꯃꯦꯟ ꯐꯣꯡꯗꯣꯛꯄꯤꯔꯝꯃꯨ꯫ ꯊꯥꯒꯠꯆꯔꯤ꯫ ꯃꯇꯥꯡ ꯑꯁꯤꯗ ꯂꯣꯏꯁꯤꯟꯖꯔꯒꯦ꯫ ꯂꯦꯝꯍꯧꯔꯤꯕ ꯂꯥꯛꯀꯗꯧꯔꯤꯕ ꯃꯇꯝ ꯖꯤꯁꯨ ꯈ꯭ꯔꯤꯁꯇꯅ ꯑꯗꯣꯝꯕꯨ ꯃꯇꯝ ꯆꯨꯞꯄꯗ ꯀꯣꯟꯁꯤꯟꯕꯤꯕ ꯑꯣꯏꯁꯅꯨ꯫ ꯑꯥꯃꯦꯟ꯫ ꯍꯥ?